ꯃꯌꯥꯝ, ꯑꯩ ꯋꯥ ꯑꯝꯇ ꯍꯥꯏꯖꯒꯦ, ꯉꯁꯤ ꯍꯥꯏꯕ ꯅꯨꯃꯤꯠꯁꯦ꯫ ꯃꯌꯥꯝ, ꯑꯩ ꯋꯥ ꯑꯝꯇ ꯍꯥꯏꯖꯒꯦꯀꯣ꯫ ꯉꯁꯤꯁꯦ ꯀꯩ ꯀꯩꯅꯣ, ꯑꯩꯈꯣꯏꯒꯤ ꯃꯩꯇꯩ ꯃꯆꯥꯗ, ꯃꯩꯇꯩ ꯐꯨꯔꯨꯞꯇ ꯑꯩꯈꯣꯏꯒꯤ ꯃꯅꯤꯡ ꯍꯟꯕꯒꯤ ꯃꯃꯤ, ꯊꯣꯏꯕꯤ ꯆꯠꯂꯣ! ꯃꯃꯤ ꯎꯕ ꯑꯃ ꯍꯦꯛ ꯐꯪꯕꯁꯦ ꯍꯟꯕꯤꯒꯅꯣꯕꯀꯣ ꯃꯌꯥꯝ꯫ ꯅꯝꯕꯔ 1, ꯑꯩꯈꯣꯏꯅ ꯈꯪꯒꯗꯕꯁꯦ, ꯍꯣꯏ, ꯑꯩ ꯃꯤ ꯑꯃꯒꯤ ꯀ꯭ꯔꯤꯇꯤꯁꯥꯏꯖ ꯇꯧꯕꯒꯤ ꯋꯥꯐꯝ ꯂꯩꯇꯦ, ꯑꯩꯒꯤ ꯑꯣꯏꯕ ꯑꯣꯄꯤꯅꯤꯌꯟ ꯑꯃ ꯍꯥꯏꯒꯦ, ꯃꯌꯥꯝꯅ ꯌꯥꯅꯤꯡꯉꯣ ꯌꯥꯅꯤꯡꯗꯦ ꯍꯥꯏꯕꯤꯔꯣꯕ꯫ ꯃꯇꯝ ꯆꯨꯞꯄ ꯃꯇꯝꯗ ꯈ꯭ꯔꯤꯁꯇꯤꯌꯥꯟ ꯆꯠꯄ ꯃꯤꯁꯤꯡꯅ ꯆꯔꯆ ꯃꯩ ꯊꯥꯕ ꯁꯥꯎꯅꯤꯡꯉꯦꯕ꯫ ꯈ꯭ꯔꯤꯁꯇꯤꯌꯥꯟ ꯆꯠꯄ, ꯃꯩꯇꯩꯗ ꯈ꯭ꯔꯤꯁꯇꯤꯌꯥꯟ ꯆꯠꯄꯁꯨ ꯃꯌꯥꯝ ꯂꯩꯀꯣ, ꯀꯩꯁꯨ ꯀꯥꯏꯗꯦ, ꯆꯠꯂꯣ, ꯑꯗꯨꯝ ꯑꯄꯥꯝꯕꯅꯦ, ꯑꯩꯅ ꯑꯗꯨꯝ ꯌꯥꯏ꯫ ꯅꯣꯏꯅ ꯑꯄꯥꯝꯕ ꯃꯨꯁꯂꯤꯝ ꯑꯣꯏꯒꯦꯔꯥ, ꯈ꯭ꯔꯤꯁꯇꯤꯌꯥꯟ ꯑꯣꯏꯒꯦꯔꯥ, ꯃꯩꯇꯩ ꯂꯥꯏꯅꯤꯡ ꯆꯠꯀꯦꯔꯥ, ꯍꯤꯟꯗꯨ ꯑꯣꯏꯒꯦꯔꯥ, ꯁꯤꯈ ꯑꯣꯏꯒꯦꯔꯥ, ꯃꯨꯁꯜꯃꯥꯟ ꯑꯣꯏꯒꯦꯔꯥ, ꯑꯣꯏꯅꯤꯡꯕ ꯑꯣꯏꯌꯣꯕ, ꯀꯩꯁꯨ ꯀꯥꯏꯗꯦꯕꯀꯣ꯫ Thank you so much ꯃꯌꯥꯝ꯫ ꯑꯗꯣ ꯑꯩ ꯋꯥꯐꯝ ꯑꯝꯇꯪ ꯍꯥꯏꯖꯒꯦ꯫ ꯆꯦꯡꯒꯝ ꯆꯥꯔꯝꯕꯅꯦ꯫ ꯑꯩꯈꯣꯏꯒꯤꯗꯤ ꯂꯥꯏꯁꯪꯁꯦ ꯃꯄꯥꯟꯗ ꯂꯩꯇꯦꯕ꯫ ꯑꯩꯈꯣꯏꯒꯤ ꯂꯥꯏꯅꯤꯡꯊꯧ ꯁꯅꯥꯃꯍꯤꯁꯦ ꯌꯨꯝ ꯃꯅꯨꯡꯗ ꯂꯩꯌꯦꯕ꯫ ꯑꯗꯨꯅ ꯑꯩꯈꯣꯏꯒꯤꯗꯤ ꯌꯨꯝꯁꯦ ꯑꯩꯈꯣꯏꯒꯤꯗꯤ ꯂꯥꯏꯁꯪꯅꯦꯕ꯫ ꯋꯥꯖꯥꯎ ꯁꯥꯄꯝ, ꯌꯥꯅꯤꯡꯕ꯭ꯔꯥ? Thank you, ꯋꯥꯖꯥꯎ ꯁꯥꯄꯝ꯫ ꯑꯗꯨꯅ ꯑꯩꯈꯣꯏꯒꯤ ꯑꯔꯥꯝꯕꯥꯏ ꯇꯦꯡꯒꯣꯟ ꯑꯣꯏꯒꯦꯔꯥ, ꯗꯥ ꯀꯣꯔꯧ ꯗꯦ ꯑꯦꯅꯥꯏ ꯑꯣꯏꯒꯦꯔꯥ, ꯑꯃ ꯑꯣꯏꯅꯤꯡꯕ ꯑꯣꯏꯖꯁꯅꯣꯕꯀꯣ꯫ ꯄꯨꯌꯥꯗ ꯑꯗꯨꯝ ꯂꯩꯍꯧꯒꯗꯕꯅꯦ, ꯄꯨꯋꯥꯔꯤꯒꯤ ꯆꯤꯟꯗ ꯑꯗꯨꯝ ꯆꯦꯟꯊꯍꯧꯒꯅꯦꯕ꯫ ꯇꯧꯕꯇꯕꯨ, ꯅꯝꯕꯔ 1, ꯑꯩꯅ ꯍꯪꯖꯅꯤꯡꯉꯦꯕ, ꯃꯩꯇꯩ ꯈ꯭ꯔꯤꯁꯇꯤꯌꯥꯟ ꯆꯠꯄꯕꯨ ꯑꯣꯏꯔꯣ, ꯃꯩꯇꯩ ꯂꯥꯏꯅꯤꯡ ꯆꯠꯄꯕꯨ ꯑꯣꯏꯔꯣ, ꯍꯤꯟꯗꯨ ꯆꯠꯄꯕꯨ ꯑꯣꯏꯔꯣ, ꯃꯨꯁꯜꯃꯥꯟ ꯏꯆꯤꯟ ꯏꯅꯥꯎꯁꯤꯡ, ꯅꯥꯒꯥ ꯏꯆꯤꯟ ꯏꯅꯥꯎꯁꯤꯡ, ꯑꯩ ꯂꯣꯏꯅꯃꯛꯇ ꯍꯪꯖꯒꯦꯕ꯫ ꯏꯍꯥꯟ ꯍꯥꯟꯅ ꯌꯨꯝ ꯃꯩ ꯊꯥꯕ, ꯅꯣꯡꯃꯩ ꯀꯥꯞꯄ, ꯃꯤꯒꯤ ꯃꯌꯨꯝ ꯃꯩ ꯊꯥꯕ, ꯐꯨꯕ, ꯆꯩꯕ, ꯃꯀꯣꯛ ꯊꯨꯒꯥꯏꯕꯁꯦ ꯀꯅꯥꯅ ꯍꯥꯟꯅ ꯍꯧꯏ ꯅꯠꯇ꯭ꯔꯒ ꯍꯧꯗꯦꯁꯦ ꯑꯝꯇ ꯍꯥꯏꯕꯤꯔꯛꯑꯣꯕ꯫ ꯀꯅꯥꯅ ꯍꯥꯟꯅ ꯍꯧꯏ ꯍꯧꯗꯦꯗ ꯑꯝꯇ ꯍꯥꯏꯕꯤꯔꯛꯑꯣꯅꯦ꯫ ꯀꯅꯥꯅ ꯍꯧꯏ ꯍꯧꯗꯦ ꯍꯥꯏꯕꯤꯈ꯭ꯔꯣꯕ? ꯃꯩꯇꯩ ꯂꯥꯏꯁꯪ ꯃꯩ ꯊꯥꯕ ꯑꯃ ꯑꯃ ꯇꯧꯕꯁꯦ ꯀꯅꯥꯅ ꯍꯥꯟꯅ ꯍꯧꯒꯦꯕ? ꯑꯩꯈꯣꯏꯒꯤ ꯃꯩꯇꯩ ꯂꯥꯏꯅꯤꯡ ꯈ꯭ꯔꯤꯁꯇꯤꯌꯥꯟ ꯆꯠꯄꯤꯔꯤꯕ ꯅꯤꯉꯣꯜ ꯃꯆꯥ ꯃꯨꯁꯂꯤꯝ, ꯑꯗꯨꯗꯒꯤ ꯅꯥꯒꯥ, ꯇꯥꯡꯈꯨꯜ ꯃꯆꯥꯁꯤꯡꯀꯣ, ꯀꯕꯨꯏ ꯏꯆꯤꯟ ꯏꯅꯥꯎꯁꯤꯡ, ꯃꯩꯇꯩ ꯍꯤꯟꯗꯨ ꯆꯠꯄ ꯑꯃ ꯑꯃ ꯆꯠꯄ ꯂꯣꯏ ꯍꯥꯏꯕꯤꯔꯣꯕ, ꯀꯅꯥꯅ ꯍꯥꯟꯅ ꯍꯧꯒꯦꯕ? ꯑꯃꯇ ꯍꯥꯏꯕꯤꯔꯛꯑꯣꯅꯦ꯫ ꯍꯥꯏ ꯗꯥ ꯖꯦꯛꯁꯟ꯫ ꯆꯨꯝꯃꯤꯀꯣ? ꯀꯅꯥꯅ ꯍꯥꯟꯅ ꯍꯧꯏ? ꯑꯩ ꯀꯅꯥꯅꯣ ꯅꯤꯔꯨꯄꯃꯥꯒꯤ ꯚꯤꯗꯤꯑꯣ ꯌꯦꯡꯕ ꯌꯦꯡꯗꯕꯩ ꯀꯅꯥꯅꯣ ꯑꯩ ꯈꯪꯗꯦ꯫ ꯑꯩ ꯀꯩꯝ ꯅꯣꯏ ꯚꯤꯗꯤꯑꯣ ꯚꯥꯏꯔꯦꯜ ꯆꯠꯄ ꯑꯩꯗꯤ ꯎꯗ꯭ꯔꯤꯕꯀꯣ꯫ ꯑꯩ ꯋꯥꯐꯝ ꯑꯝꯇ ꯍꯥꯏꯖꯒꯦꯕ꯫ ꯀꯨꯀꯤ, ꯖꯣꯟꯁꯤꯡ ꯁꯨꯝꯕꯝ ꯌꯥꯔꯦꯀꯣ, ꯀꯨꯀꯤꯅ ꯍꯥꯟꯅ ꯍꯧꯋꯦꯕ꯫ ꯑꯗꯨꯕꯨ ꯑꯩ ꯋꯥ ꯑꯝꯇ ꯍꯥꯏꯒꯦꯕ, ꯅꯥꯀꯜ ꯑꯅꯤꯃꯛꯀꯤ ꯍꯥꯏꯒꯦꯕ꯫ ꯑꯩꯈꯣꯏꯒꯤ ꯃꯩꯇꯩꯅꯁꯨ ꯀꯨꯀꯤ ꯃꯌꯥꯝ ꯀꯟꯈꯤꯕ, ꯀꯨꯀꯤꯅꯁꯨ ꯑꯩꯈꯣꯏꯒꯤ ꯃꯩꯇꯩ ꯀꯜꯂꯛꯑꯦꯕ꯫ ꯃꯁꯤ ꯌꯥꯅꯤꯡꯉꯦꯕ꯫ ꯌꯥꯅꯤꯡꯉꯤ ꯌꯥꯅꯤꯡꯗꯦ? ꯑꯩꯒꯤ ꯑꯣꯏꯅ ꯌꯥꯅꯤꯡꯉꯦꯕ꯫ ꯊꯔꯠ ꯃꯦꯗ ꯑꯩꯈꯣꯏꯒꯤ ꯀꯨꯀꯤ ꯈꯔꯅ ꯑꯩꯈꯣꯏ ꯃꯩꯇꯩ ꯃꯌꯥꯝ ꯀꯜꯂꯛꯈꯤ, ꯑꯩꯈꯣꯏꯅꯁꯨ ꯀꯨꯀꯤ ꯃꯌꯥꯝ ꯀꯜꯂꯦꯕ꯫ ꯀꯜꯂꯤ ꯀꯟꯗꯦ? ꯉꯜꯂꯤꯉꯩ ꯃꯇꯝꯗ ꯀꯜꯂꯤ ꯀꯟꯗꯦ? ꯑꯝꯇ ꯍꯥꯏꯕꯤꯔꯛꯑꯣꯅꯦ ꯁꯤ ꯑꯃꯁꯨ꯫ ꯊꯔꯠ ꯃꯦꯁꯤꯗ ꯀꯨꯀꯤꯅ ꯃꯩꯇꯩ ꯀꯜꯂꯛꯈꯤ, ꯐꯣꯔ ꯃꯦꯗꯁꯨ ꯃꯩꯇꯩꯅ ꯀꯨꯀꯤ ꯀꯟꯈꯤꯕ꯫ ꯁꯤꯃ ꯆꯨꯝꯃꯦꯀꯣ, ꯃꯌꯥꯝ ꯌꯥꯅꯤꯡꯉꯦꯀꯣ? ꯑꯗꯨꯒ ꯁꯨꯒꯨꯅꯨꯒꯤ ꯑꯍꯥꯟꯕ ꯂꯥꯟꯗ ꯃꯩꯇꯩꯒ ꯀꯨꯀꯤꯒ ꯂꯩꯃꯤꯟꯅꯔꯝꯃꯤ꯫ ꯑꯗꯨꯗ ꯏꯟꯖꯜꯂꯤꯕꯁꯦ ꯀꯨꯀꯤ ꯅꯥꯔꯀꯣ ꯇꯦꯔꯣꯔꯤꯁ, ꯀꯨꯀꯤ ꯃꯤꯂꯤꯇꯦꯟ ꯅꯟ ꯁ꯭ꯇꯦꯠ ꯑꯦꯛꯇꯔꯅꯅꯦꯕ꯫ ꯁꯤꯃ ꯆꯨꯝꯃꯦꯀꯣ ꯃꯌꯥꯝ ꯌꯥꯅꯤꯡꯉꯤꯀꯣ? ꯑꯌꯥꯝꯕ ꯀꯨꯀꯤꯁꯤꯡꯗꯤ ꯃꯄꯥꯟꯂꯣꯝꯗ ꯂꯣꯏꯅ ꯆꯠꯅꯔꯕꯅꯦꯕ꯫ ꯍꯧꯖꯤꯛꯇꯤ ꯃ꯭ꯌꯥꯟꯃꯥꯔꯗꯒꯤ ꯂꯥꯛꯄ, ꯕꯪꯒ꯭ꯂꯥꯗꯦꯁꯇꯒꯤ ꯂꯥꯛꯄ PDF ꯀꯔꯤ ꯀꯔꯥ ꯍꯦꯛꯇ ꯅꯤꯁꯥ ꯐꯨꯜ ꯆꯥꯁꯟꯕ, ꯃꯣꯏ ꯑꯥꯒꯤ ꯀꯩ ꯍꯥꯏꯅꯤ, ꯑꯥꯒꯤ ꯀꯨꯀꯤ ꯃꯌꯥꯝꯗꯣ, ꯖꯧ ꯍꯥꯏꯕ꯭ꯔꯥ, ꯖꯧꯃꯤ ꯍꯥꯏꯕ꯭ꯔꯥ, ꯑꯗꯨꯅ ꯑꯌꯥꯝꯕ ꯏꯟꯐ꯭ꯂꯨꯌꯦꯟꯁ ꯇꯧꯔꯒ ꯏꯔꯥꯡꯁꯦ ꯇꯧꯔꯛꯄꯅꯦꯕ꯫ ꯀꯟꯈꯤꯀꯣ ꯃꯌꯥꯝ꯫ ꯁꯤ ꯑꯃ ꯆꯨꯝꯃꯦꯀꯣ ꯃꯌꯥꯝ? ꯑꯗꯨꯒꯤ ꯃꯇꯨꯡꯁꯤꯗ ꯑꯩꯅ ꯍꯥꯏꯁꯤꯅꯤ, ꯋꯥꯠꯑꯦꯚꯔ, ꯑꯩꯈꯣꯏꯒꯤ ꯑꯔꯥꯝꯕꯥꯏ ꯇꯦꯡꯒꯣꯜꯅ ꯅꯠꯇ꯭ꯔꯒ VVFꯅ ꯅꯠꯇ꯭ꯔꯒ ꯈꯨꯟ ꯉꯥꯛꯄꯅ ꯏꯆꯤꯟ ꯏꯅꯥꯎꯅ ꯇꯧꯔꯤꯁꯦ ꯀꯔꯤꯅꯣꯕ? ꯏꯟꯇꯤꯒ꯭ꯔꯤꯇꯤ ꯑꯃ ꯃꯅꯤꯄꯨꯔ ꯑꯃ ꯀꯜꯂꯤꯅꯦꯕ꯫ ꯀꯜꯂꯤꯁꯦ ꯅꯣꯠ ꯑꯣꯟꯂꯤ ꯃꯩꯇꯩ ꯀꯝꯃꯨꯅꯤꯇꯤ ꯅꯠꯇꯦꯕ꯫ ꯃꯨꯁꯂꯤꯝꯅ ꯇꯥꯕ ꯃꯐꯝꯗ ꯅꯣꯡꯃꯩ ꯇꯥꯔꯛꯄ ꯃꯇꯝꯗ ꯑꯩꯈꯣꯏꯗꯤ ꯃꯩꯇꯩ ꯆꯪꯁꯤꯟꯒꯅꯤꯕ꯫ ꯑꯦꯅꯤ ꯅꯥꯒꯥꯒꯤ ꯁꯔꯨꯛ ꯑꯃ, ꯇꯥꯡꯈꯨꯜꯒꯤ ꯁꯔꯨꯛ ꯑꯃ, ꯆꯤꯡ ꯑꯃ ꯑꯣꯏꯁꯅꯨ, ꯑꯇꯣꯞꯄ ꯐꯨꯔꯨꯞ ꯑꯃꯅ ꯀꯔꯤꯒꯨꯝꯕ ꯁꯤꯡꯅꯔꯛꯄ ꯇꯥꯔꯒꯗꯤ ꯃꯗꯨꯒꯤ ꯃꯐꯝꯗꯣ ꯑꯩꯈꯣꯏ ꯃꯩꯇꯩꯗꯤ ꯆꯣꯡꯁꯤꯜꯂꯒ ꯀꯟꯒꯅꯤꯕ꯫ ꯃꯇꯝ ꯆꯨꯞꯄ ꯃꯇꯝꯗ ꯑꯩꯈꯣꯏꯒꯤ ꯃꯩꯇꯩ ꯍꯥꯏꯕ ꯀꯝꯃꯨꯅꯤꯇꯤꯁꯤꯅ ꯃꯅꯤꯄꯨꯔꯁꯤꯗ ꯂꯩꯃꯤꯟꯅꯔꯤꯕ ꯐꯨꯔꯨꯞ ꯑꯁꯤ ꯀꯜꯂꯤ ꯑꯃꯗꯤ ꯏꯟꯇꯤꯒ꯭ꯔꯤꯇꯤ ꯀꯥꯏꯕ ꯌꯥꯔꯣꯏ, ꯃꯅꯤꯄꯨꯔ ꯉꯝꯈꯩ ꯀꯥꯏꯕ ꯌꯥꯔꯣꯏ ꯍꯥꯏꯅꯅꯦ ꯆꯣꯡꯊꯣꯛꯄꯅꯦꯕ꯫ ꯁꯤꯃ ꯃꯌꯥꯝ ꯆꯨꯝꯃꯤꯀꯣ? ꯌꯥꯅꯤꯡꯉꯤꯀꯣ? ꯏꯁꯥꯒꯤ ꯏꯔꯝꯗꯝ ꯉꯥꯛꯆꯅꯕ ꯍꯣꯠꯅꯕ ꯃꯇꯝꯗ ꯑꯩꯈꯣꯏꯒꯤ ꯐꯨꯔꯨꯞꯁꯤꯡ, ꯏꯟꯗꯤꯖꯤꯅꯁ ꯇ꯭ꯔꯥꯏꯕ ꯑꯃ ꯀꯟꯖꯅꯕꯒꯤꯗꯃꯛꯇ, ꯄ꯭ꯔꯣꯇꯦꯛ ꯇꯧꯅꯕꯒꯤꯗꯃꯛꯇ ꯏꯟꯇꯤꯒ꯭ꯔꯤꯇꯤ ꯑꯃ ꯀꯥꯏꯗꯅꯕ ꯍꯣꯠꯅꯔꯤꯕꯁꯦ, ꯏꯟꯗꯤꯌꯥꯁꯦ ꯀꯥꯏꯗꯅꯕ ꯍꯣꯠꯅꯔꯤꯅꯦꯕ꯫ ꯏꯟꯗꯤꯌꯥꯒꯤ ꯁ꯭ꯇꯦꯠ ꯅꯣꯔꯠ ꯏꯁꯇ ꯃꯅꯤꯄꯨꯔ ꯍꯥꯏꯔꯤꯕ ꯁ꯭ꯇꯦꯠꯁꯤ ꯏꯟꯗꯤꯌꯥꯅꯤ꯫ ꯏꯟꯗꯤꯌꯥ ꯑꯃꯒꯤ ꯀꯩꯗꯧꯕ, ꯏꯟꯇꯤꯒ꯭ꯔꯤꯇꯤ ꯁꯣꯛꯇꯅꯕꯒꯤꯗꯃꯛꯇ, ꯏꯟꯇꯤꯒ꯭ꯔꯤꯇꯤ ꯀꯥꯏꯗꯅꯕꯒꯤꯗꯃꯛꯇ ꯍꯣꯠꯅꯔꯤꯕ ꯑꯔꯥꯝꯕꯥꯏ ꯇꯦꯡꯒꯣꯜ ꯈꯨꯟ ꯉꯥꯛꯄ ꯏꯆꯤꯟ ꯏꯅꯥꯎ ꯉꯥꯛꯇꯅꯦꯕ꯫ ꯃꯌꯥꯝ ꯁꯤꯃ ꯀ꯭ꯂꯤꯌꯥꯔ ꯑꯣꯏꯕꯤꯔꯦꯀꯣ? ꯋꯥꯠ ꯑꯦꯚꯔ, NIAꯅ ꯂꯥꯛꯅꯤꯡꯕ ꯂꯥꯛꯁꯅꯨ, ꯂꯥꯛꯅꯤꯡꯗ꯭ꯔꯒ ꯇꯣꯛꯁꯅꯨ, ꯃꯋꯥ ꯑꯝꯇ ꯂꯧꯗꯦꯕ꯫ ꯃꯋꯥ ꯁꯨꯡꯂꯧ ꯂꯧꯗꯦꯕ ꯑꯩꯅ꯫ ꯃꯋꯥ ꯂꯧꯗꯦꯕ꯫ ꯉꯁꯤ ꯑꯩꯅ AK ꯄꯥꯏꯔꯝꯕ ꯌꯥꯏ, LMGꯒꯤ ꯃꯔꯨ ꯄꯤꯔꯝꯕ ꯌꯥꯏ, ꯕꯣꯝ 51 ꯃꯣꯇꯣ, 81 ꯃꯣꯇꯣ, ꯋꯥꯠ ꯑꯦꯚꯔ ꯑꯣꯏꯅꯤꯡꯕ ꯑꯩ ꯌꯨꯁ ꯇꯧꯔꯝꯕ ꯌꯥꯏ, ꯇꯧꯔꯝꯗꯕ ꯗꯔꯀꯥꯔ ꯑꯣꯏꯗꯦꯕ꯫ ꯑꯩꯅ ꯄꯥꯏꯔꯛꯏꯕ, ꯃꯤ ꯑꯃꯅ ꯄꯥꯏꯔꯛꯏꯕ, ꯃꯤ ꯑꯃꯅ ꯇꯧꯔꯤꯕꯗꯣ ꯀꯅꯥꯒꯤꯗꯃꯛꯇꯅꯣꯕ? ꯏꯔꯅꯥꯏꯒꯤꯗꯃꯛꯇꯔꯥ? ꯑꯥꯏꯐꯣꯟ ꯂꯩꯕꯤꯗꯕꯒꯤꯗꯃꯛꯇꯔꯥ? ꯅꯠꯇ꯭ꯔꯒ ꯑꯩꯒꯤ ꯗꯣꯂꯥꯟ ꯁꯥꯕꯤꯗꯕꯒꯤꯗꯃꯛꯇꯔꯥ? ꯅꯠꯇ꯭ꯔꯒ ꯁꯔꯀꯥꯔꯒꯤ ꯊꯕꯛ ꯄꯤꯕꯤꯗꯕꯒꯤꯔꯕ? ꯁꯤ ꯑꯝꯇ ꯍꯥꯟꯅ ꯍꯪꯒꯦꯕ꯫ ꯃꯈꯣꯏꯒꯤ ꯀꯨꯀꯤꯒꯤ ꯅꯣꯃꯦꯗꯤꯛ ꯇ꯭ꯔꯥꯏꯕ ꯃꯐꯝ ꯑꯃꯗ ꯑꯃꯨꯛ ꯂꯩꯔꯒ ꯃꯐꯝ ꯑꯃꯗꯨꯒꯤ ꯁꯤꯆꯨꯋꯦꯁꯟꯗꯣ ꯆꯥꯟꯅꯗ꯭ꯔꯒ ꯃꯐꯝ ꯑꯃꯗ ꯇꯧꯕ ꯃꯣꯏꯒꯤ ꯅꯣꯃꯦꯗꯤꯛ ꯇ꯭ꯔꯥꯏꯕꯇꯣ ꯍꯧꯖꯤꯛꯀꯤ ꯃꯣꯗꯔꯟ ꯑꯦꯗꯃꯤꯅꯤꯁꯇ꯭ꯔꯦꯁꯟꯅ ꯆꯥꯟꯅꯗꯦꯕ꯫ ꯃꯔꯝ ꯑꯗꯨꯅ ꯀꯩꯇꯧꯏ? ꯍꯥꯔ ꯂꯩꯕ, ꯖꯪꯒꯜ ꯐꯖꯅ ꯂꯩꯕ, ꯔꯤꯁꯣꯔꯁ ꯂꯩꯕ, ꯔꯤꯖꯥꯔꯚ ꯐꯣꯔꯦꯁ ꯑꯦꯔꯤꯌꯥꯗ ꯇꯥꯁꯜꯂꯛꯄ꯫ ꯆꯨꯝꯃꯤꯀꯣ? ꯅꯥꯔꯀꯣ ꯇꯦꯔꯣꯔꯤꯁꯀꯤ ꯑꯣꯏꯕꯁꯦ ꯑꯗꯨꯛꯀꯤ ꯃꯇꯤꯛ ꯃꯁꯤꯡ ꯍꯦꯟꯒꯠꯂꯛꯄ꯫ ꯏꯟꯇꯔꯅꯦꯁꯅꯦꯜ ꯕꯥꯎꯟꯗꯔꯤꯗ ꯑꯩꯈꯣꯏꯒꯤ state regional force, IRB, state force, special commando force ꯐꯖꯅ ꯂꯩꯇꯕ꯫ ꯇꯨꯔꯤꯖꯝ ꯗꯤꯄꯥꯔꯠꯃꯦꯟꯅ ꯇꯨꯔꯤꯖꯝ ꯐꯖꯅ ꯁꯦꯝꯒꯠꯇꯕꯒꯤꯗꯃꯛꯇ ꯑꯩꯈꯣꯏꯒꯤ ꯄ꯭ꯔꯣꯇꯦꯛꯁꯟ ꯑꯣꯏꯕ ꯐꯖꯅ ꯄꯤꯔꯛꯇꯕ꯫ ꯑꯩꯈꯣꯏꯒꯤ ꯔꯤꯁꯣꯔꯁ ꯃꯌꯥꯝ ꯑꯃ, ꯑꯩꯈꯣꯏꯒꯤ ꯕꯥꯎꯟꯗꯔꯤ ꯃꯌꯥꯝ ꯑꯃꯁꯦ ꯃꯇꯝ ꯃꯇꯝꯒꯤ ꯃꯇꯨꯡ ꯏꯟꯅ, ꯃꯇꯝ ꯃꯇꯝ ꯃꯇꯨꯡ ꯏꯟꯅ ꯃꯥꯒꯤ ꯐꯣꯡꯒꯗꯕꯁꯦ ꯁꯣꯚꯤꯌꯦꯠꯅ ꯀꯌꯥ ꯐꯣꯡꯉꯛꯇꯕ, ꯀꯤꯂꯣꯃꯤꯇꯔ ꯀꯌꯥꯅꯣ ꯀꯩꯅꯣ ꯍꯥꯏꯅ ꯁꯤꯁꯇꯦꯃꯦꯇꯤꯛ ꯅꯥꯏꯅ ꯂꯩꯔꯛꯇꯕ, ꯑꯁꯣꯏꯕ ꯀꯌꯥꯅ, ꯒꯚꯔꯟꯃꯦꯟꯠꯒꯤ ꯑꯁꯣꯏꯕ ꯂꯨꯞꯍꯣꯜ ꯀꯌꯥꯅ ꯉꯁꯤꯗꯤ ꯅꯣꯃꯦꯗꯤꯛ ꯇ꯭ꯔꯥꯏꯕ ꯑꯣꯏꯔꯤꯕ ꯀꯨꯀꯤ ꯇ꯭ꯔꯥꯏꯕꯁꯤꯡꯅ ꯀꯩꯗꯧꯕ, ꯅꯣꯡꯃ ꯅꯣꯡꯃꯒꯤ ꯈꯨꯃꯥꯡ ꯆꯥꯎꯁꯜꯂꯛꯄꯒꯤ ꯃꯈꯣꯏꯒꯤꯗꯤ ꯍꯣꯝꯂꯦꯟ ꯑꯃ ꯄꯥꯝꯃꯤ, ꯀꯨꯀꯤꯂꯦꯟ ꯑꯃ ꯄꯥꯝꯃꯦꯕ꯫ ꯁꯤ ꯄꯨꯌꯥꯗ ꯏꯇꯤꯍꯥꯁꯇ ꯍꯥꯏꯔꯕꯅꯦꯕ꯫ ꯑꯗꯨ ꯑꯣꯏꯇꯥꯔꯗꯤ ꯑꯔꯥꯝꯕꯥꯏ ꯇꯦꯡꯒꯣꯟꯗ VVFꯇ ꯑꯣꯏꯒꯦꯔꯥ, ꯑꯔꯥꯝꯕꯥꯏ ꯇꯦꯡꯒꯣꯟ ꯑꯣꯏꯒꯦꯔꯥ, ꯃꯩꯇꯩ ꯏꯆꯤꯟ ꯏꯅꯥꯎꯗ NIA case ꯄꯥꯅꯤꯡꯕ ꯄꯥꯟꯖꯁꯅꯣꯕ꯫ ꯑꯩ ꯑꯃꯕꯨ ꯃꯔꯗꯔ ꯇꯧꯒꯦ, ꯀꯤꯗꯅꯦꯞ ꯇꯧꯒꯦꯅ ꯆꯪꯉꯛꯄ ꯃꯇꯝꯗ, ꯀꯤꯗꯅꯦꯞ ꯇꯧꯈꯤꯕ ꯅꯨꯄꯥꯗꯣ ꯑꯩꯅ ꯍꯥꯟꯅ ꯍꯥꯠꯇꯣꯛꯄ ꯇꯥꯏꯌꯦꯕ꯫ ꯑꯩꯅ ꯍꯥꯟꯅ ꯍꯥꯠꯇꯣꯛꯄ ꯇꯥꯏꯌꯦꯕ꯫ ꯃꯤ ꯑꯃꯅ ꯑꯩꯕꯨ ꯀꯤꯗꯅꯦꯞ ꯇꯧꯒꯦ, ꯑꯦꯕꯗꯛ ꯇꯧꯒꯦ ꯂꯥꯛꯑꯒꯕꯨ ꯑꯩꯅ ꯌꯥꯍꯟꯒꯗ꯭ꯔꯣ? ꯍꯥꯠꯇꯣꯛꯀꯅꯤꯕ ꯑꯩꯗꯤ ꯑꯣꯏꯅ꯫ ꯍꯥꯠꯇꯣꯛꯀꯗꯕꯅꯦꯕ꯫ ꯑꯗꯨ ꯌꯥꯏꯌꯦꯕ, ꯂꯣꯅ ꯌꯥꯏꯌꯦꯕ꯫ ꯖꯣ ꯆꯦꯇꯟꯅ ꯏꯟꯇꯔꯅꯦꯁꯅꯦꯜ ꯑꯣꯏꯒꯦꯔꯥ, UN convention ꯑꯣꯏꯒꯦꯔꯥ, ꯑꯣꯏꯅꯤꯡ ꯑꯣꯏꯖꯁꯅꯣꯕ꯫ ꯀꯤꯕꯩ ꯃꯊꯧ ꯇꯥꯗꯦꯕ꯫ ꯂꯥꯟ ꯑꯃ ꯇꯧꯔꯒꯗꯤ ꯑꯩꯈꯣꯏꯒꯤꯁꯨ ꯁꯤꯒꯅꯤ, ꯃꯈꯣꯏꯒꯤꯁꯨ ꯁꯣꯛꯀꯅꯤꯕꯀꯣ꯫ ꯑꯗꯨꯕꯨ ꯑꯩꯅ ꯃꯦꯟ ꯈꯪꯅꯤꯡꯉꯤꯁꯦ, ꯑꯩꯈꯣꯏꯒꯤ ꯃꯩ ꯀꯅꯥꯅ ꯍꯥꯟꯅ ꯊꯥꯒꯦꯕ? ꯑꯩꯈꯣꯏꯒꯤꯗꯤ ꯌꯨꯝꯊꯣꯡ ꯈꯨꯗꯤꯡꯗ ꯂꯥꯏꯅꯤꯡꯊꯧ ꯁꯅꯥꯃꯍꯤ ꯂꯥꯠꯂꯤ, ꯑꯗꯨꯅ ꯌꯨꯝ ꯍꯥꯏꯕꯁꯦ ꯑꯩꯈꯣꯏꯒꯤꯗꯤ ꯇꯦꯝꯄꯜꯅꯦꯕ꯫ ꯌꯥꯅꯤꯡꯉꯤꯀꯣ? ꯈꯟꯅꯔꯛꯄ, ꯁꯥꯎꯅꯔꯛꯄ, ꯏꯃꯣꯁꯟ ꯑꯣꯏꯔꯛꯄ ꯍꯥꯏꯕ ꯃꯇꯝꯗ ꯑꯐ ꯐꯠꯇ ꯈꯟꯊꯗꯅ ꯊꯕꯛ ꯃꯌꯥꯝ ꯇꯧꯕꯅ ꯀꯣꯡꯒꯥꯏ ꯑꯃꯅꯤ꯫ ꯃꯗꯨꯒꯤ ꯏꯃꯣꯁꯟꯗꯨꯅ ꯑꯐ ꯐꯠꯇ ꯈꯪꯍꯧ, ꯏꯃꯣꯁꯟ ꯑꯃ ꯄꯣꯛꯂꯛꯏꯕ, ꯊꯃꯣꯏ ꯅꯨꯡꯉꯥꯏꯍꯜꯂꯛꯇ꯭ꯔꯤꯕ, ꯊꯃꯣꯏ ꯆꯥꯛꯂꯛꯏꯕ ꯃꯦꯟ ꯀꯣꯁꯇꯣ ꯊꯤꯒꯠꯄꯤꯌꯣꯕ꯫ ꯑꯩꯅ ꯏꯃꯣꯁꯟ ꯍꯦꯟꯅ ꯋꯥ ꯉꯥꯡꯉꯤ ꯍꯥꯏꯗꯨꯅ ꯁꯣꯁꯤꯌꯦꯜ ꯃꯦꯗꯤꯌꯥꯗ ꯂꯥꯟꯅ ꯄꯨꯍꯜꯂꯤ, ꯅꯪꯅ ꯏꯔꯥꯡ ꯇꯧꯅꯕ ꯁꯦꯝꯒꯠꯂꯤ, ꯅꯪꯅ ꯏꯔꯥꯡ ꯁꯥꯒꯠꯂꯤ ꯍꯥꯏꯕꯒꯤ ꯄꯣꯠꯇ ꯃꯤ ꯑꯃꯕꯨ ꯑꯦꯂꯤꯒꯦꯁꯟ, ꯗꯤꯐꯦꯃꯦꯁꯟ ꯇꯧꯔꯒ ꯐꯥꯕꯒꯤ ꯃꯍꯨꯠꯇ RK ꯏꯆꯟꯊꯣꯏꯕꯤꯒꯤ ꯊꯃꯣꯏꯗ ꯏꯃꯣꯁꯟ ꯁꯣꯛꯂꯛꯏꯕꯁꯦ ꯀꯩꯅꯣ? ꯈꯨꯟ ꯉꯥꯛꯄ ꯏꯆꯤꯟ ꯏꯅꯥꯎꯁꯤꯡꯗ ꯏꯃꯣꯁꯟ ꯇꯆ ꯂꯥꯛꯏꯁꯦ ꯀꯔꯤ ꯃꯔꯝꯅꯅꯣ ꯍꯥꯏꯕꯁꯦ ꯁꯤ ꯍꯥꯟꯅ ꯊꯤꯗꯣꯛꯄ ꯃꯊꯧ ꯇꯥꯏꯌꯦꯕ꯫ ꯃꯦꯟ ꯀꯣꯁꯇꯣ ꯑꯩꯈꯣꯏꯒꯤꯗꯤ ꯀꯟꯁꯤꯀ꯭ꯋꯦꯟꯁ ꯏꯐꯦꯛꯅꯦꯕ꯫ ꯑꯩꯒꯤ ꯀꯣꯁ ꯑꯣꯏꯍꯜꯂꯤꯁꯦ ꯀꯅꯥꯅ ꯑꯣꯏꯍꯜꯂꯛꯄꯅꯣꯕ? ꯀꯅꯥꯅ ꯃꯦꯟ ꯀꯣꯁ ꯄꯨꯔꯛꯀꯦ ꯍꯥꯏꯕꯅꯤꯗ꯫ ꯑꯗꯨ ꯇꯥꯔꯗꯤ ꯃꯦꯟ ꯀꯣꯁꯁꯤ ꯏꯂꯤꯒꯦꯜ ꯏꯃꯤꯒ꯭ꯔꯦꯟ ꯅꯠꯇ꯭ꯔꯒ ꯅꯥꯔꯀꯣ ꯇꯦꯔꯣꯔꯤꯁꯁꯦ ꯀꯟꯅꯕꯒꯤꯗꯃꯛꯇ, ꯗ꯭ꯔꯒꯁꯦ ꯃꯌꯥꯝ ꯀꯟꯅꯕꯒꯤꯗꯃꯛꯇ ꯑꯣꯜꯔꯦꯗꯤ ꯊꯣꯛꯈ꯭ꯔꯦꯕ꯫ ꯑꯗꯨ ꯍꯥꯏꯔꯛꯏꯕ, ꯊꯣꯛꯂꯛꯏꯕ ꯏꯂꯤꯒꯦꯜ ꯏꯃꯤꯒ꯭ꯔꯦꯟ ꯍꯜꯂꯛꯏꯕ ꯍꯦꯟꯒꯠꯂꯛꯄꯒꯤ ꯃꯥꯒꯤ ꯃꯦꯟ ꯀꯣꯁ ꯂꯩꯔꯝꯒꯅꯤꯕ꯫ ꯅꯥꯔꯀꯣ ꯇꯦꯔꯣꯔꯤꯁꯀꯤ ꯑꯣꯏꯕ ꯍꯦꯟꯒꯠꯂꯛꯏꯕꯁꯤ ꯃꯥꯒꯤ ꯃꯦꯟ ꯀꯣꯁꯇꯨ ꯂꯩꯔꯝꯒꯅꯤꯕ꯫ ꯍꯧꯖꯤꯛꯀꯤ ꯀꯣꯖꯦꯁ ꯃꯌꯥꯝꯗꯣ ꯊꯣꯛꯈ꯭ꯔꯦ, ꯑꯦꯐꯦꯛꯅꯦ, ꯂꯥꯛꯏꯅꯦꯕ꯫ ꯑꯦꯐꯦꯛ ꯑꯗꯨꯕꯨ ꯑꯣꯚꯔꯀꯝ ꯇꯧꯅꯕ ꯍꯣꯠꯅꯕꯗ ꯀꯟꯁꯤꯀ꯭ꯋꯦꯟꯁ ꯃꯌꯥꯝ ꯑꯃ ꯑꯩꯈꯣꯏ ꯐꯪꯉꯤꯕꯅꯦꯕ꯫ ꯇꯧꯕꯇꯕꯨ ꯑꯩꯅ ꯍꯥꯏꯅꯤꯡꯉꯤꯁꯦ, ꯀꯟꯁꯤꯀ꯭ꯋꯦꯟꯁꯀꯤ ꯒꯨꯗ, ꯍꯥꯏꯕꯗꯤ ꯍꯦꯟꯅ ꯐꯪꯕ ꯐꯪꯗꯕ ꯍꯥꯏꯕꯗꯣ ꯑꯩꯈꯣꯏ ꯃꯩꯇꯩꯗꯅ ꯁꯣꯛꯆꯜꯂꯛꯄꯒꯤ ꯀꯟꯁꯤꯀ꯭ꯋꯦꯟꯁꯁꯦ ꯍꯦꯟꯅ ꯐꯪꯉꯛꯄꯗꯒꯤ ꯀꯩꯗꯧꯕ, ꯑꯩꯈꯣꯏ ꯃꯁꯦꯟꯗ ꯎꯪꯈꯠꯅꯔꯛꯄ ꯆꯤꯈꯥꯏꯅꯔꯤ ꯄꯣꯠꯁꯦ ꯃꯁꯤ ꯑꯣꯏꯔꯛꯄꯅꯦꯕ꯫ ꯑꯗꯨꯅ ꯀꯩꯇꯧꯏ ꯍꯧꯖꯤꯛꯇꯤ ꯑꯩꯅ ꯍꯥꯏꯅꯤꯡꯉꯤꯅ, ꯀꯨꯀꯤꯒꯤ ꯅꯥꯔꯀꯣ ꯇꯦꯔꯣꯔꯤꯁ, ꯀꯨꯀꯤꯒꯤ ꯄꯤꯄꯜꯗꯗꯤ ꯑꯩꯈꯣꯏꯒꯨꯝꯕ ꯌꯥꯎꯗ꯭ꯔꯦꯕ꯫ ꯃꯈꯣꯏꯗꯗꯤ ꯃꯈꯣꯏ ꯑꯐꯕ ꯃꯤ ꯌꯥꯎꯔꯝꯕ ꯌꯥꯏ, ꯌꯥꯎꯔꯝꯗꯕ ꯌꯥꯏ, ꯃꯈꯣꯏ ꯂꯥꯏꯔꯤꯛ ꯍꯩꯕ, ꯏꯟꯇꯦꯂꯦꯛꯆꯨꯋꯦꯜ ꯑꯣꯏꯕ ꯌꯥꯎꯔꯝꯕ ꯌꯥꯏ, ꯌꯥꯎꯔꯝꯗꯕ ꯌꯥꯏ꯫ ꯃꯗꯨ ꯑꯩꯈꯣꯏꯅ ꯎꯐꯝ ꯊꯣꯛꯇꯦꯕ꯫ ꯃꯤꯒꯤ ꯑꯐꯕ, ꯀꯝꯃꯨꯅꯤꯇꯤꯒꯤ ꯑꯐꯕ ꯐꯠꯇꯕꯗꯣ ꯅꯩꯅꯐꯝ ꯊꯣꯛꯇꯦꯕ꯫ ꯃꯈꯣꯏꯒꯤꯗꯤ ꯑꯐꯕꯁꯨ ꯐꯠꯇꯕꯁꯨ, ꯃꯈꯣꯏꯒꯤꯗꯤ ꯇꯦꯔꯣꯔꯤꯁꯅ ꯑꯣꯚꯔꯀꯝ ꯇꯧꯔꯒ ꯑꯦꯕ꯭ꯔꯤ ꯃꯈꯣꯏꯒꯤ MLA ꯃꯟꯇ꯭ꯔꯤꯁꯨ, ꯏꯟꯇꯦꯂꯦꯛꯆꯨꯋꯦꯜꯁꯨ, ꯄ꯭ꯔꯣꯐꯦꯁꯔꯁꯨ, ꯗꯣꯛꯇꯔꯁꯨ, ꯁꯤꯚꯤꯂꯤꯌꯟ ꯈꯨꯗꯤꯡꯃꯛꯁꯨ ꯀꯩꯗꯧꯕ, ꯇꯦꯔꯣꯔꯤꯁꯀꯤ ꯃꯈꯥꯗ ꯂꯩꯈ꯭ꯔꯕ ꯐꯨꯔꯨꯞ ꯑꯃꯅꯦꯕ꯫ ꯑꯗꯨꯒꯨꯝꯂꯕ ꯏꯂꯤꯒꯦꯜ ꯑꯦꯛꯇꯤꯚꯤꯇꯤꯁ, ꯅꯥꯔꯀꯣ ꯇꯦꯔꯣꯔꯤꯁꯀꯤ ꯃꯈꯥꯗ ꯂꯩꯈ꯭ꯔꯕ ꯄ꯭ꯔꯖꯥ ꯑꯃꯠꯇꯅ ꯉꯁꯤ ꯐꯥꯎꯕ ꯑꯆꯨꯝꯕ ꯋꯥ ꯉꯥꯡꯉꯛꯀꯗꯕ ꯂꯩꯇꯦ ꯍꯥꯏꯕꯅꯤꯗ꯫ ꯁꯤ ꯑꯃꯇꯪ ꯑꯩꯈꯣꯏꯒꯤ ꯃꯩꯇꯩ ꯐꯨꯔꯨꯞꯇ ꯂꯩꯃꯤꯟꯅꯔꯤꯕ, ꯅꯥꯒꯥ ꯐꯨꯔꯨꯞꯇ ꯂꯩꯔꯤꯕ, ꯅꯤꯉꯣꯜ ꯃꯆꯥ, ꯃꯨꯁꯂꯤꯝꯗ ꯂꯩꯔꯤꯕ ꯐꯨꯔꯨꯞ ꯈꯨꯗꯤꯡꯃꯛꯅ ꯈꯪꯕꯤꯌꯣꯕ꯫ ꯑꯗꯨꯕꯨ ꯑꯩꯈꯣꯏꯒꯤ ꯃꯩꯇꯩꯒꯤ ꯐꯨꯔꯨꯞꯇꯗꯤ ꯀꯔꯤꯒꯨꯝꯕ CSO ꯑꯃꯒꯤ ꯂꯤꯗꯔ ꯑꯃꯅ ꯁꯣꯏꯔꯛꯄ ꯃꯇꯝꯗ ꯑꯩꯈꯣꯏꯗꯤ ꯉꯥꯡꯅꯕ ꯊꯣꯛꯏꯕ꯫ ꯀꯔꯤꯒꯨꯝꯕ ꯈꯨꯟ ꯉꯥꯛꯄ ꯑꯃꯅ ꯁꯣꯏꯔꯛꯄ ꯃꯇꯝꯗ, ꯑꯩꯈꯣꯏꯒꯤ ꯃꯩꯇꯩꯒꯤ ꯌꯥꯎꯔꯤ ꯏꯆꯤꯟ ꯏꯅꯥꯎ ꯑꯃꯅ ꯁꯣꯏꯔꯛꯄ ꯃꯇꯝꯗ ꯑꯩꯈꯣꯏꯒꯤꯗꯤ ꯉꯥꯡꯕꯤꯅꯕ, ꯂꯥꯎꯕꯤꯅꯕ ꯃꯌꯥꯝ ꯑꯃ ꯂꯩꯌꯦꯕ꯫ What about the Kuki community? ꯃꯈꯣꯏꯗꯗꯤ ꯑꯗꯨ ꯑꯝꯇ ꯂꯩꯇ꯭ꯔꯦꯕꯀꯣ꯫ ꯁꯣ, ꯑꯗꯨꯅ ꯑꯩꯅ ꯍꯥꯏꯅꯤꯡꯉꯤꯕꯗꯤ ꯃꯈꯣꯏꯒꯤꯗꯤ ꯃꯦꯟ ꯇꯥꯔꯒꯦꯠ ꯂꯩꯌꯦꯕ꯫ ꯀꯩ ꯇꯥꯔꯒꯦꯠꯅꯣ ꯍꯥꯏꯔꯀꯥꯟꯗ, ꯅꯣꯏ ꯋꯥꯁꯨ ꯋꯥꯅ ꯈꯥꯡꯉꯨ, ꯑꯆꯨꯝꯕ ꯑꯔꯥꯟꯕ ꯑꯩꯈꯣꯏ ꯊꯤꯕ ꯌꯥꯗꯦ꯫ ꯑꯩꯈꯣꯏꯒꯤꯗꯤ ꯃꯅꯤꯄꯨꯔ ꯍꯥꯏꯔꯤꯕ ꯃꯅꯤꯄꯨꯔꯁꯤꯗ ꯑꯩꯈꯣꯏꯒꯤ ꯀꯨꯀꯤꯂꯦꯟ ꯐꯪꯕ ꯅꯠꯇꯅ ꯑꯇꯣꯞꯄ ꯏꯟꯗꯤꯌꯥꯒꯤ ꯃꯐꯝ ꯈꯨꯗꯤꯡꯗ, ꯋꯥꯔꯜꯒꯤ ꯃꯐꯝ ꯈꯨꯗꯤꯡꯃꯛꯇ ꯑꯩꯈꯣꯏꯒꯤ ꯇꯣꯉꯥꯟꯕ ꯀꯨꯀꯤꯂꯦꯟ ꯐꯪꯒꯗꯕ ꯚꯤꯖꯟ ꯂꯩꯇꯦꯕ ꯃꯈꯣꯏꯗ꯫ ꯁꯣ, ꯃꯔꯝ ꯑꯗꯨꯅ ꯂꯨꯞꯍꯣꯜ ꯀꯌꯥꯅ ꯊꯜꯂꯕ ꯒꯚꯔꯟꯃꯦꯟꯠ ꯁꯦꯛꯇꯔꯗꯒꯤꯁꯨ, ꯗꯤꯄꯥꯔꯠꯃꯦꯟꯠ ꯈꯨꯗꯤꯡꯃꯛꯇꯒꯤꯁꯨ ꯂꯨꯞꯍꯣꯜ ꯊꯜꯂꯕ ꯄ꯭ꯔꯖꯥ ꯑꯩꯈꯣꯏꯁꯨ, ꯌꯦꯡꯁꯤꯜꯍꯧꯗꯕꯅ ꯑꯃꯗꯤ ꯆꯦꯛꯁꯤꯜꯍꯧꯗꯕꯅ ꯃꯔꯝ ꯑꯣꯏꯔꯒ ꯂꯨꯞꯍꯣꯜ ꯀꯌꯥꯒꯤ ꯈꯨꯗꯣꯡꯆꯥꯕ ꯂꯧꯔꯒ ꯉꯁꯤꯗꯤ ꯁꯤꯔꯁꯨ ꯁꯤꯅ ꯗꯨ ꯑꯣꯔ ꯗꯥꯏꯗ ꯀꯨꯀꯤꯂꯦꯟ ꯐꯪꯕꯒꯤ ꯇꯥꯔꯒꯦꯠꯇ ꯏꯟꯇꯤꯒ꯭ꯔꯤꯇꯤ ꯃꯈꯣꯏꯗ ꯃꯋꯥ ꯂꯧꯗꯦ꯫ ꯃꯈꯣꯏꯗ ꯏꯟꯗꯤꯖꯤꯅꯁ ꯇ꯭ꯔꯥꯏꯕꯀꯤ ꯑꯣꯏꯕ ꯕꯣꯟꯗꯤꯡ ꯂꯩꯇꯦ꯫ ꯃꯈꯣꯏꯗ ꯏꯟꯗꯤꯖꯤꯅꯁ ꯇ꯭ꯔꯥꯏꯕ ꯑꯃꯒꯤ ꯑꯣꯏꯕ ꯑꯩꯈꯣꯏꯒꯤ ꯐꯦꯁꯇꯤꯚ ꯑꯃꯒꯤ ꯑꯣꯏꯕ ꯄꯣꯠ ꯂꯥꯟꯊꯣꯛ ꯂꯥꯟꯁꯤꯟꯒꯤ ꯃꯣꯏꯗ ꯋꯥꯐꯝ ꯁꯨꯡꯂꯩ ꯂꯩꯇꯦꯕ꯫ ꯋꯥꯠꯂꯦꯕ ꯃꯈꯣꯏ ꯇꯨꯛꯀꯦꯔꯥ ꯀꯥꯛꯀꯦꯔꯥ ꯈꯣꯠꯀꯦꯔꯥ ꯃꯈꯣꯏꯗꯤ ꯀꯨꯀꯤꯂꯦꯟ ꯐꯪꯕ꯫ ꯃꯔꯝꯗꯤ ꯀꯩꯒꯤꯅꯣ ꯍꯥꯏꯔꯀꯥꯟꯗ, ꯀꯃꯥꯏꯅ ꯑꯣꯏꯔꯛꯀꯦ ꯍꯥꯏꯔꯀꯥꯟꯗ, ꯀꯃꯥꯏꯅ ꯑꯣꯏꯔꯛꯀꯦ ꯍꯥꯏ, ꯃꯈꯣꯏꯗ ꯃꯦꯟ ꯔꯣꯗꯇ ꯗ꯭ꯔꯒ ꯑꯃ ꯆꯥꯕ, ꯗ꯭ꯔꯒ ꯑꯃ ꯃꯪꯕ, ꯃꯦꯟ ꯔꯣꯗ ꯑꯃ ꯁꯥꯏꯠ ꯔꯣꯗꯇ ꯃꯣꯏꯒꯤ ꯁꯦꯛꯁ ꯋꯥꯔꯀꯔꯕꯨ ꯑꯣꯏꯒꯦꯔꯥ, then any violent ꯑꯣꯏꯒꯦꯔꯥ, ꯃꯈꯣꯏꯗ ꯃꯗꯨꯒꯤ ꯆꯨꯝꯊꯣꯛꯅꯕ ꯑꯃꯗꯤ ꯃꯗꯨ ꯂꯥꯜꯂꯦꯅ ꯐꯥꯕꯤꯅꯕ ꯃꯈꯣꯏꯒꯤ ꯐꯨꯔꯨꯞꯇ ꯃꯤ ꯑꯝꯇ ꯂꯩꯇꯦꯕ꯫ ꯀꯔꯤꯒꯨꯝꯕ ꯃꯗꯨꯕꯨ ꯆꯨꯝꯊꯣꯛꯅꯕ ꯔꯥꯏꯠꯐꯨꯜ ꯑꯣꯏꯕ ꯑꯦꯛꯇꯤꯚꯤꯇꯤꯁ ꯇꯧꯔꯕ ꯃꯇꯝꯗꯣ, ꯀꯨꯀꯤꯒꯤ ꯇꯦꯔꯣꯔꯤꯁ, ꯅꯥꯔꯀꯣ ꯇꯦꯔꯣꯔꯤꯁꯅ ꯀꯩꯗꯧꯕ ꯀꯧꯈꯠꯂꯒ ꯃꯈꯣꯏꯕꯨ ꯍꯥꯠꯄ ꯅꯠꯇ꯭ꯔꯒ ꯐꯨꯕ ꯍꯥꯏꯕꯁꯦ ꯊꯥꯎꯖꯟꯁ ꯑꯣꯐꯅꯦꯕ꯫ ꯍꯧꯖꯤꯛ ꯀꯨꯀꯤ ꯑꯌꯥꯝꯕ ꯁꯤꯁꯤꯄꯨꯒꯤ ꯀꯨꯀꯤ, then ꯀꯥꯡꯄꯣꯛꯄꯤꯒꯤ ꯅꯠꯇ꯭ꯔꯒ ꯃꯐꯝ ꯈꯨꯗꯤꯡꯃꯛꯀꯤ ꯀꯨꯀꯤꯁꯤꯡꯁꯦ ꯑꯌꯥꯝꯕ ꯑꯥꯎꯠꯁꯥꯏꯗꯇ ꯂꯣꯏꯅꯃꯛ ꯂꯩꯔꯕꯅꯦꯕꯀꯣ꯫ ꯃꯈꯣꯏꯗꯤ ꯑꯥꯎꯠꯁꯥꯏꯗꯇ ꯂꯩꯔꯒ ꯄꯩꯁꯥ ꯇꯥꯜꯂꯒ ꯃꯈꯣꯏꯗꯤ ꯀꯨꯀꯤ ꯇꯦꯔꯣꯔꯤꯁꯁꯤꯡꯁꯦ ꯌꯨꯁ ꯇꯧꯔꯒ ꯃꯈꯣꯏꯗꯤ ꯂꯥꯟꯁꯦ ꯇꯧꯔꯤꯕꯅꯦꯕ꯫ ꯁꯤꯃꯁꯨ ꯈꯪꯕꯤꯌꯣꯕ꯫ ꯃꯗꯨ ꯃꯈꯣꯏ ꯀꯨꯀꯤꯗ ꯑꯐꯕ ꯂꯩꯔꯝꯕ ꯌꯥꯏ, ꯐꯠꯇꯕ ꯂꯩꯔꯝꯕ ꯌꯥꯏ, ꯃꯗꯨ ꯑꯩꯈꯣꯏꯅ ꯎꯐꯝ ꯊꯣꯛꯇꯦꯕ꯫ ꯃꯔꯝꯗꯤ ꯑꯩꯒꯤꯅ ꯑꯩ ꯑꯦꯛꯖꯥꯝ ꯄꯥꯁ ꯇꯧꯅꯕ ꯑꯩ ꯂꯥꯏꯔꯤꯛ ꯄꯥꯒꯗꯕꯅꯤ꯫ ꯑꯩꯒꯤ ꯏꯃꯥꯟꯅꯕꯤ ꯐꯥꯁ ꯇꯥꯕꯗꯣ, ꯃꯥ ꯇ꯭ꯌꯨꯁꯟ ꯀꯔꯝ ꯀꯥꯟꯗ ꯆꯠꯂꯤ, ꯃꯥ ꯇ꯭ꯌꯨꯁꯟ ꯆꯠꯂꯤ, ꯆꯠꯇꯦ, ꯃꯥ ꯐꯩ ꯅꯠꯇ꯭ꯔꯒ ꯃꯥ ꯐꯠꯇꯦ, ꯑꯦꯛꯁꯂꯦꯟ ꯑꯣꯏ, ꯒꯨꯗ ꯑꯣꯏ ꯍꯥꯏꯕꯒꯤ ꯑꯩꯅ ꯃꯥꯒꯤ ꯃꯔꯝꯗ ꯅꯩꯅꯕꯒꯤ ꯃꯊꯧ ꯇꯥꯗꯦꯕ꯫ ꯍꯧꯖꯤꯛ ꯍꯧꯖꯤꯛ ꯑꯩꯒꯤ ꯃꯥꯡꯗ ꯇꯥꯒ ꯂꯩꯔꯤꯕ ꯑꯩ how two ꯑꯩ ꯀꯃꯥꯏꯅ ꯑꯩ ꯄꯥꯁ ꯇꯧꯒꯅꯤ ꯍꯥꯏꯕꯒꯤ ꯑꯦꯛꯖꯥꯝꯁꯦ ꯑꯩ ꯀꯃꯥꯏꯅ ꯄꯥꯁ ꯇꯧꯒꯅꯤ ꯍꯥꯏꯕꯁꯤꯗ ꯀꯣꯛꯁꯦ ꯊꯥꯗꯒꯗꯕꯅꯦꯕ꯫ ꯃꯁꯤꯗ ꯍꯧꯖꯤꯛꯇꯤ ꯑꯩꯈꯣꯏ ꯄꯨꯝꯅꯃꯛ ꯑꯩꯈꯣꯏ ꯃꯅꯨꯡꯗꯁꯨ ꯀꯩꯗꯧꯕ ꯑꯁꯣꯏꯕ ꯄꯦꯟꯗꯕ ꯃꯌꯥꯝ ꯂꯩꯅꯕꯁꯦ ꯉꯥꯡꯕ ꯌꯥꯕ ꯉꯥꯡꯉꯦ, ꯍꯥꯏꯕ ꯌꯥꯕ ꯍꯥꯏꯔꯦ, ꯉꯥꯡꯉꯒ ꯂꯥꯎꯔꯒ ꯀꯩꯗꯧꯕ ꯆꯨꯝꯊꯣꯛꯀꯗꯕꯁꯨ ꯅꯠꯇꯦ꯫ ꯕꯠ ꯑꯩꯈꯣꯏ ꯚꯣꯏꯁ ꯑꯃꯗꯤ ꯃꯊꯧ ꯇꯥꯏ ꯍꯥꯏꯕꯅꯦꯕ ꯑꯩꯅ ꯍꯥꯏꯅꯤꯡꯉꯤꯁꯦ꯫ ꯃꯔꯝ ꯑꯗꯨꯅ ꯑꯩꯈꯣꯏꯅ ꯖꯣ ꯖꯤꯇꯅ ꯗꯥ ꯀꯣꯔꯧꯉꯥꯟꯕꯗ NIA ꯂꯥꯛꯀꯦꯔꯥ, ꯑꯔꯥꯝꯕꯥꯏ ꯇꯦꯡꯒꯣꯜ ꯂꯣꯏꯅꯃꯛ NIA ꯂꯥꯛꯅꯤꯡꯕ ꯂꯥꯛꯁꯅꯨꯕ, ꯗꯔꯀꯥꯔ ꯑꯣꯏꯗꯦꯕ꯫ ꯌꯦꯛꯅꯕ ꯑꯃꯅ ꯑꯩꯒꯤ ꯃꯐꯝꯗ ꯆꯪꯁꯤꯜꯂꯒ ꯑꯩꯒꯤ ꯏꯟꯇꯤꯒ꯭ꯔꯤꯇꯤ, ꯑꯩꯒꯤ ꯏꯟꯗꯤꯖꯤꯅꯁ ꯇ꯭ꯔꯥꯏꯕ ꯑꯃꯕꯨ ꯍꯥꯠꯀꯦ ꯇꯨꯞꯀꯦ, ꯒꯚꯔꯟꯃꯦꯟ ꯑꯃꯕꯨ ꯁꯤꯡꯅꯔꯛꯄ ꯃꯇꯝꯗ ꯁꯤꯡꯅꯔꯤꯕ XYZ ꯑꯩꯅ ꯄꯥꯏꯅꯤꯡꯕ ꯈꯨꯠꯂꯥꯏ ꯑꯃ ꯄꯥꯏꯔꯒ ꯃꯥꯕꯨ ꯍꯥꯠꯇꯣꯛꯄ ꯑꯩꯒꯤ ꯔꯥꯏꯠꯐꯨꯜ ꯑꯣꯏꯌꯦꯕ꯫ ꯁꯣ ꯗꯣꯟ ꯋꯥꯔꯤ, ꯈꯪꯉꯕ? ꯀꯤꯒꯅꯣ, ꯁꯨꯛꯀꯤ ꯀꯤꯒꯅꯣ꯫ ꯑꯩ ꯐꯅ ꯋꯥ ꯉꯥꯡꯕ ꯇꯣꯛꯑꯣ ꯍꯥꯏꯔꯒꯁꯨ ꯑꯩꯗꯤ ꯋꯥ ꯉꯥꯡꯒꯅꯤꯕ, ꯈꯪꯉꯕ? ꯉꯥꯡꯗꯕ ꯌꯥꯗꯦ, ꯈꯪꯉꯕ? ꯃꯤꯑꯣꯏꯕꯒꯤ ꯄꯨꯟꯁꯤꯁꯦ ꯃꯍꯥꯎ ꯑꯃ ꯇꯝꯃꯣꯕ꯫ ꯍꯣꯁꯄꯤꯇꯥꯜꯗ ꯆꯠꯄꯤꯌꯣꯕ꯫ ꯅꯪ ꯀꯩ ꯈꯜꯂꯛꯀꯅꯤ? ꯄꯨꯝꯅꯃꯛ ꯑꯃꯠꯇ ꯃꯋꯥ ꯂꯧꯔꯣꯏꯕ꯫ ꯍꯛꯆꯥꯡ ꯐꯕꯅ ꯂꯟꯅꯤ ꯍꯥꯏꯕꯁꯦ ꯍꯥꯏꯔꯛꯀꯅꯦꯕ꯫ ꯅꯪ ꯖꯦꯜꯗ ꯆꯪꯕꯤꯌꯣꯕ, ꯀꯩ ꯈꯜꯂꯛꯀꯅꯤ? ꯈ꯭ꯋꯥꯏꯗꯒꯤ ꯐꯕꯁꯦ ꯐ꯭ꯔꯤꯗꯝꯁꯦ, ꯐ꯭ꯔꯤꯗꯝ ꯑꯃ ꯐꯪꯕ ꯍꯥꯏꯕꯁꯤꯅ ꯑꯩꯈꯣꯏꯒꯤ ꯈ꯭ꯋꯥꯏꯗꯒꯤ ꯌꯥꯝꯅ ꯄ꯭ꯔꯤꯁꯤꯌꯁ ꯑꯣꯏꯕ ꯊꯤꯡꯅꯤ ꯍꯥꯏꯕꯁꯦ ꯅꯪ ꯖꯦꯜꯗ ꯂꯩꯔꯀꯥꯟꯗ ꯈꯪꯉꯛꯀꯅꯦꯕ꯫ ꯃꯈꯥ ꯇꯥꯕ ꯃꯇꯝꯗ ꯅꯪꯒꯤ ꯃꯣꯡꯐꯝꯁꯤꯡꯗ, ꯅꯪꯒꯤ ꯑꯁꯤ ꯑꯅꯥꯒꯤ ꯑꯣꯏꯕ ꯄꯣꯠꯇ ꯃꯣꯡꯐꯝꯁꯤꯡ ꯐꯨꯝꯈꯤꯕ ꯃꯐꯝ ꯃꯐꯝꯁꯤꯡꯗ ꯑꯩꯈꯣꯏꯒꯤ ꯇꯔꯄꯟꯕꯨ ꯑꯣꯏꯔꯣ, ꯑꯃꯕꯨ ꯑꯣꯏꯔꯣ, ꯅꯣꯡꯃ ꯄꯥꯟꯕꯗ ꯍꯩꯀꯠ ꯂꯩꯀꯠ ꯇꯝꯕꯁꯦ ꯅꯪ ꯅꯤꯡꯁꯤꯡꯉꯣꯕ꯫ ꯅꯤꯡꯁꯤꯡꯕ ꯃꯇꯝꯗ ꯀꯩ ꯈꯜꯂꯛꯀꯅꯤ? ꯑꯣ, ꯑꯩꯈꯣꯏꯅ ꯉꯁꯤ ꯇꯧꯔꯤꯕ ꯃꯌꯥꯝ, ꯍꯤꯡꯒꯣꯜꯒꯤ ꯈꯟꯅꯔꯤꯕ, ꯂꯝꯒꯤ ꯈꯟꯅꯔꯤꯕ, ꯄꯩꯁꯥꯒꯤ ꯈꯟꯅꯔꯤꯕ, ꯑꯩꯈꯣꯏ ꯃꯁꯦꯟ ꯍꯥꯠꯇꯣꯛꯅꯔꯤꯕ ꯃꯌꯥꯝꯁꯦ ꯄꯨꯝꯅꯃꯛ ꯑꯩ ꯁꯤꯔꯒ ꯀꯥꯟꯗ ꯑꯃꯠꯇ ꯄꯨꯕ ꯉꯝꯃꯣꯏ ꯍꯥꯏꯕꯁꯦ ꯁꯤ ꯈꯜꯂꯛꯀꯅꯦꯕ꯫ ꯑꯗꯨꯅ ꯀꯩꯗꯧꯕ? ꯑꯩꯈꯣꯏꯗꯤ ꯌꯥꯝ ꯃꯊꯧ ꯇꯥꯏꯌꯦꯕ꯫ ꯑꯩꯈꯣꯏꯗꯤ ꯍꯦꯜꯊꯁꯨ ꯐꯒꯗꯕꯅꯤ, then freedom ꯍꯥꯏꯕꯁꯦ ꯃꯊꯧ ꯇꯥꯏꯌꯦꯕ꯫ ꯑꯩꯈꯣꯏ ꯌꯥꯝꯅ ꯄ꯭ꯔꯤꯁꯤꯌꯁ ꯊꯤꯡ ꯑꯣꯏꯕ ꯐ꯭ꯔꯤꯗꯝ, ꯈ꯭ꯋꯥꯏꯗꯒꯤ ꯋꯥꯔꯊ ꯑꯣꯏꯔꯤꯕ ꯑꯩꯈꯣꯏꯒꯤ ꯍꯦꯜꯊ ꯑꯁꯦ ꯌꯥꯝꯅ ꯃꯊꯧ ꯇꯥꯏꯌꯦꯕ ꯑꯩꯈꯣꯏ ꯀꯝꯃꯨꯅꯤꯇꯤ ꯑꯃꯗ꯫ ꯑꯗꯨ ꯑꯣꯏꯕ ꯇꯥꯔꯒꯗꯤ ꯀꯩꯇꯧꯏ? ꯍꯧꯖꯤꯛꯇꯤ ꯀꯨꯀꯤꯅ ꯇꯧꯔꯤꯕ ꯋꯥꯔꯁꯦ ꯃꯦꯟꯇꯦꯜꯒꯤ ꯑꯣꯏꯕ ꯋꯥꯔꯅꯦꯕ꯫ ꯃꯦꯟꯇꯦꯜꯁꯦ, ꯀꯣꯛꯁꯦ ꯆꯈꯥꯏꯍꯜꯂꯛꯏꯅꯦꯕꯀꯣ꯫ ꯑꯩꯈꯣꯏꯒꯤ ꯀꯣꯛꯁꯦ ꯆꯈꯥꯏꯍꯜꯂꯛꯏꯅꯦꯕ꯫ ꯀꯣꯛꯁꯦ ꯆꯈꯥꯏꯔꯛꯄ ꯃꯇꯝꯗ ꯑꯩꯈꯣꯏꯗꯤ ꯀꯣꯛ ꯆꯥꯛꯄ ꯌꯥꯗꯦꯕ꯫ ꯑꯔꯥꯝꯕꯥꯏ ꯇꯦꯡꯒꯣꯡꯒꯤ ꯏꯕꯨꯡ ꯏꯄ꯭ꯋꯥꯗ ꯀꯣꯛ ꯆꯥꯛꯄ ꯌꯥꯗꯦ꯫ VVFꯀꯤ ꯑꯣꯏꯔꯣ, ꯈꯨꯟ ꯉꯥꯛꯄ ꯃꯩꯇꯩ ꯏꯆꯤꯟ ꯏꯅꯥꯎ ꯌꯥꯎꯔ ꯑꯝꯇ ꯑꯩꯈꯣꯏ ꯀꯣꯛ ꯆꯥꯛꯄ ꯌꯥꯗꯦꯕ꯫ ꯁꯤ ꯑꯃ ꯅꯝꯕꯔ 1 ꯑꯩꯈꯣꯏ ꯐꯣꯀꯁ ꯇꯧꯒꯗꯕꯅꯦꯕ꯫ ꯀꯣꯛꯄꯨ ꯆꯥꯛꯑꯒꯗꯤ ꯂꯥꯟ ꯆꯪꯕꯤꯒꯅꯨ ꯁꯤꯗ ꯂꯩꯔꯦꯕ꯫ ꯀꯣꯛꯄꯨ ꯆꯥꯛꯑꯒꯗꯤ ꯃꯇꯦꯡ ꯄꯥꯡꯕꯁꯨ ꯆꯪꯕꯤꯒꯅꯨꯗ ꯂꯩꯔꯦꯕ ꯑꯩꯅ꯫ ꯁꯣ, ꯃꯔꯨ ꯑꯣꯏꯗꯅ ꯑꯩꯈꯣꯏꯒꯤ ꯐ꯭ꯔꯤꯗꯝ ꯑꯃ ꯃꯊꯧ ꯇꯥꯏꯌꯦꯕ꯫ ꯌꯥꯝꯅ ꯄ꯭ꯔꯤꯁꯤꯌꯁ ꯑꯣꯏꯔꯤꯕ ꯑꯩꯈꯣꯏꯒꯤ ꯂꯥꯏꯐꯇ ꯐ꯭ꯔꯤꯗꯝ ꯍꯥꯏꯕꯁꯦ ꯌꯥꯝ ꯃꯊꯧ ꯇꯥꯏꯌꯦꯕ꯫ ꯑꯩꯒꯤ ꯗꯤꯒꯅꯤꯇꯤ, ꯂꯤꯕꯔꯇꯤ, ꯐ꯭ꯔꯤꯗꯝ ꯍꯥꯏꯕꯁꯦ ꯌꯥꯝꯅ ꯃꯊꯧ ꯇꯥꯏꯌꯦꯕ꯫ ꯁꯣ, ꯑꯗꯨ ꯑꯣꯏꯇꯥꯔꯗꯤ ꯑꯩꯒꯤ ꯐ꯭ꯔꯤꯗꯝ ꯑꯃꯕꯨ ꯀꯝꯗꯧꯅ ꯐꯪꯒꯅꯤ? ꯑꯩꯒꯤ ꯑꯣꯏꯕ ꯀꯣꯛꯁꯤ, ꯃꯦꯟꯇꯦꯜ ꯁ꯭ꯇꯦꯕꯜꯁꯦ ꯀꯝꯗꯧꯅ ꯑꯣꯏꯒꯅꯤ ꯍꯥꯏꯕ ꯇꯥꯔꯒꯗꯤ, ꯑꯩꯈꯣꯏ ꯁꯨꯡꯂꯥꯟ ꯂꯥꯟꯗꯦ ꯍꯥꯏꯕ ꯋꯥꯈꯜꯁꯤꯗ ꯃꯥꯡꯗ ꯊꯥꯔ ꯆꯠꯄꯤꯌꯣꯕ꯫ ꯁꯣ, ꯀꯅꯥꯝꯇ ꯀꯤꯔꯣꯏꯕ꯫ ꯃꯔꯝꯗꯤ ꯑꯗꯨꯒꯨꯝꯂꯕ ꯃꯦꯒꯤ ꯇꯥꯔꯤꯛ 6 ꯖꯤꯝ ꯃꯩ ꯊꯥꯕ ꯃꯇꯝꯗ ꯑꯩꯈꯣꯏ MUꯗ ꯑꯩꯈꯣꯏꯁꯦ ꯀ꯭ꯂꯥꯁ ꯇꯧꯔꯤꯕ꯫ MUꯗ ꯀ꯭ꯂꯥꯁ ꯇꯧꯕꯗ ꯑꯩꯒꯤ ꯊꯥꯎꯖꯟꯁ ꯑꯣꯐ ꯀꯨꯀꯤ ꯏꯃꯥꯟꯅꯕꯤ ꯂꯩꯌꯦꯕ꯫ ꯃꯣꯏꯁꯨ ꯌꯥꯔꯝꯗꯦꯕ, "ꯑꯁ, ꯀꯔꯤꯒꯤꯅꯣ ꯃꯩ ꯊꯥꯔꯤꯁꯦꯅ?" ꯏꯚꯟ ꯃꯈꯣꯏ ꯐꯥꯎꯕ ꯄꯦꯟꯗꯦꯕ ꯃꯈꯣꯏꯅ ꯇꯧꯔꯤꯕ ꯑꯦꯛ ꯑꯗꯣ꯫ ꯕꯠ it's okay, ꯁꯔꯀꯥꯔꯒꯤ ꯄ꯭ꯔꯣꯄꯔꯇꯤ ꯊꯨꯒꯥꯏꯕꯅꯤ, ꯃꯣꯏ ꯄꯦꯟꯗꯕꯩ ꯈꯔ ꯂꯩꯔꯝꯒꯅꯤ ꯍꯥꯏꯕꯒꯤ ꯄꯣꯠ ꯑꯃꯗ ꯑꯩꯈꯣꯏꯁꯨ ꯈꯜꯂꯨꯏꯕ꯫ ꯇꯧꯕꯇꯕꯨ 3rd ꯃꯦ ꯑꯁꯤꯗ ꯀꯩꯗꯧꯕ? ꯃꯈꯣꯏ ꯆꯠꯀꯅꯤ, ꯄꯤꯁ ꯑꯗꯨ ꯆꯠꯀꯅꯤ ꯈꯣꯠꯀꯅꯤ, ꯑꯦꯒꯦꯟꯁ ꯗꯤ ST ꯑꯗꯨ ꯀꯩꯁꯨ ꯀꯥꯏꯗꯦ꯫ ꯑꯩꯈꯣꯏꯒꯤꯁꯨ ꯒꯚꯔꯟꯃꯦꯟꯠ STꯗꯣ ꯑꯩꯈꯣꯏꯒꯤ ꯏꯟꯗꯤꯖꯤꯅꯁ ꯇ꯭ꯔꯥꯏꯕ ꯑꯃ ꯑꯣꯏꯅ ꯀꯣꯟꯁꯇꯤꯇ꯭ꯌꯨꯠꯇ ꯐꯥꯏꯚ ꯀ꯭ꯔꯥꯏꯇꯦꯔꯤꯌꯥ ꯄꯤꯌꯦꯕ꯫ ꯀꯔꯤꯒꯨꯝꯕ ꯇ꯭ꯔꯥꯏꯕ, ꯁꯦꯗꯨꯜ ꯇ꯭ꯔꯥꯏꯕ ꯆꯪꯒꯦ ꯍꯥꯏꯕꯗꯤ ꯇ꯭ꯔꯥꯏꯕꯅꯤ, we are the tribe ꯍꯥꯏꯕꯁꯦ ꯗꯤꯐꯥꯏꯟ ꯇꯧꯒꯦ ꯍꯥꯏ ꯇꯥꯔꯗꯤ ꯍꯥꯏꯔꯤꯕ ꯐꯨꯔꯨꯞ ꯑꯗꯣ ꯑꯦꯅꯤꯃꯤꯖꯝ, ꯚꯨꯠ ꯄ꯭ꯔꯦꯠ ꯂꯝꯇꯥ ꯊꯥꯡꯖ ꯑꯩꯈꯣꯏ ꯊꯥꯖꯩꯀꯣ꯫ ꯃꯁꯥꯒꯤ ꯔꯤꯂꯤꯖꯟ, ꯃꯁꯥꯒꯤ ꯂꯦꯡꯒ꯭ꯋꯦꯖ, ꯃꯁꯥꯒꯤ ꯀꯜꯆꯔ, ꯃꯁꯥ ꯑꯗꯨꯒꯨꯝꯕ ꯂꯩꯖꯕ ꯑꯃ ꯑꯣꯏꯇꯥꯔꯒꯗꯤ ꯀꯝꯃꯨꯅꯤꯇꯤꯗꯣ ꯃꯗꯨ ꯑꯩꯈꯣꯏ ꯇ꯭ꯔꯥꯏꯕꯅꯦ ꯍꯥꯏꯅ ꯀꯣꯟꯁꯇꯤꯇ꯭ꯌꯨꯠꯅ ꯄꯤꯔꯤꯕ ꯀ꯭ꯔꯥꯏꯇꯦꯔꯤꯌꯥꯗꯨ ꯁꯨꯖꯕꯒꯤ ꯑꯩꯈꯣꯏꯗꯤ STꯗꯣ ꯐꯪꯐꯝ ꯊꯣꯛꯏ, we are the tribe ꯍꯥꯏꯕꯁꯦ ꯂꯥꯎꯖꯕꯅꯦꯕ꯫ ꯁꯣ, ꯑꯩꯈꯣꯏ ꯒꯚꯔꯟꯃꯦꯟꯠꯇ ꯂꯥꯎꯖꯕꯅꯦꯕ꯫ It's okay. ꯃꯈꯣꯏꯅ ꯁꯦꯄꯔꯦꯠ ꯑꯦꯗꯃꯤꯅꯤꯁꯇ꯭ꯔꯦꯁꯟ ꯄꯥꯝꯕ ꯄꯣꯠꯇꯣ ꯂꯥꯎꯕ, ꯒꯚꯔꯟꯃꯦꯟꯠꯇ ꯂꯥꯎ, ꯒꯚꯔꯟꯃꯦꯟꯠꯀꯤ ꯄ꯭ꯔꯣꯄꯔꯇꯤ ꯑꯣꯏꯅ ꯊꯨꯒꯥꯏꯕ ꯌꯥꯡꯈꯥꯏꯕ ꯑꯩꯈꯣꯏ ꯃꯥꯏꯟ ꯇꯧꯗꯦꯕ꯫ ꯑꯩꯈꯣꯏ ꯃꯥꯏꯟ ꯇꯧꯗꯦ, ꯔꯤꯌꯦꯂꯤ ꯑꯩꯈꯣꯏ ꯃꯥꯏꯟ ꯇꯧꯗꯦ꯫ ꯇꯧꯕꯇꯕꯨ ꯒꯚꯔꯟꯃꯦꯟꯠꯇ ꯇꯥꯏꯅꯕ ꯉꯝꯗ꯭ꯔꯒ, ꯏꯟꯗꯤꯌꯥ ꯒꯚꯔꯟꯃꯦꯟꯠꯇ ꯍꯥꯏꯒꯗꯕꯗꯣ ꯃꯣꯏꯅ ꯉꯝꯗ꯭ꯔꯒ, ꯑꯗꯨꯒꯨꯝꯂꯕ ꯃꯤꯆꯝ ꯄ꯭ꯔꯖꯥ ꯀꯌꯥꯒꯤ ꯃꯩ ꯊꯥꯕ, ꯅꯣꯡꯃꯩꯗꯨ ꯄꯥꯏꯔꯒ ꯆꯦꯟꯊꯔꯛꯄ, ꯔꯦꯂꯤ ꯑꯃ ꯆꯠꯄ ꯃꯇꯝꯗ AK ꯑꯦꯁꯇ꯭ꯔꯥ ꯌꯥꯜꯂꯒ ꯆꯦꯟꯊꯔꯛꯄ ꯍꯥꯏꯕꯁꯦ ꯑꯩꯈꯣꯏ ꯎꯔꯕꯅꯦꯕ꯫ ꯑꯗꯨꯒꯤ ꯀꯥꯏꯟ ꯑꯣꯐ ꯑꯦꯛꯇꯣ ꯃꯗꯨ ꯌꯥꯅꯤꯡꯗꯦ ꯍꯥꯏꯕ ꯈꯛꯇꯅꯦꯕ꯫ ꯁꯣ, ꯑꯗꯨ ꯑꯣꯏꯇꯥꯔꯗꯤ ꯀꯩꯇꯧꯔꯦ? ꯑꯩꯈꯣꯏꯒꯤꯁꯨ ꯔꯤꯄ꯭ꯂꯥꯏ ꯇꯧꯕ ꯍꯥꯏꯕꯁꯦ ꯃꯁꯥꯅ ꯇꯥꯕꯅꯤ, because we are human being. ꯑꯩꯈꯣꯏ ꯏꯃꯣꯁꯟ ꯂꯩ, ꯑꯩꯈꯣꯏꯒꯤ ꯐꯤꯂꯤꯡ ꯂꯩ, ꯑꯩꯈꯣꯏꯒꯤ ꯑꯣꯏꯕ ꯔꯤꯂꯤꯖꯟ ꯅꯨꯡꯁꯤ, ꯑꯩꯈꯣꯏꯒꯤ ꯐꯨꯔꯨꯞ ꯅꯨꯡꯁꯤ, ꯐꯨꯔꯨꯞ ꯅꯨꯡꯁꯤꯕ ꯈꯛꯇꯅ ꯏꯆ ꯑꯦꯟ ꯑꯦꯕ꯭ꯔꯤ ꯑꯩꯈꯣꯏꯒꯤ ꯏꯟꯗꯤꯖꯤꯅꯁ ꯇ꯭ꯔꯥꯏꯕꯁꯦ ꯑꯩꯈꯣꯏ ꯅꯨꯡꯁꯤꯌꯦꯕ꯫ ꯇꯥꯡꯈꯨꯜ ꯑꯩꯈꯣꯏ ꯅꯨꯡꯁꯤ, ꯅꯥꯒꯥ ꯑꯩꯈꯣꯏ ꯅꯨꯡꯁꯤ, ꯀꯕꯨꯏ ꯅꯨꯡꯁꯤꯕ, ꯅꯥꯒꯥ ꯐꯨꯔꯨꯞ ꯑꯩꯈꯣꯏ ꯅꯨꯡꯁꯤꯗꯕ ꯉꯝꯃꯣꯏꯕ, ꯅꯨꯡꯁꯤꯌꯦꯕ꯫ ꯅꯥꯒꯥꯒꯤ ꯃꯐꯝ ꯑꯃ ꯑꯇꯣꯞꯄ ꯀꯨꯀꯤ ꯇꯦꯔꯣꯔꯤꯁꯅ ꯃꯨꯟꯒꯦ ꯍꯥꯏꯔꯒꯁꯨ ꯃꯗꯨꯒꯤꯗꯃꯛꯇ ꯑꯩꯈꯣꯏꯗꯤ ꯆꯤꯡꯗꯨꯗ ꯆꯠꯂꯒ ꯑꯩꯈꯣꯏꯗꯤ ꯐꯥꯏꯠ ꯇꯧꯔꯨꯒꯅꯦꯕ꯫ ꯀꯧꯇꯥ ꯇꯥꯕ ꯃꯨꯁꯂꯤꯝ ꯇꯥꯕ ꯃꯐꯝꯗ ꯑꯦꯇꯦꯛ ꯇꯧꯔꯒꯁꯨ ꯃꯗꯨꯗ ꯃꯨꯁꯂꯤꯝꯅ ꯇꯥꯕ ꯖꯒꯥꯅꯤ, ꯑꯩꯈꯣꯏ ꯆꯠꯂꯨꯁꯦꯅ ꯍꯥꯏꯒꯗꯕ ꯃꯩꯇꯩ ꯑꯃꯠꯇ ꯂꯩꯇꯦꯕ꯫ Because we love our integrity, we love our indigenous tribe ꯈꯨꯗꯤꯡꯃꯛ ꯑꯩꯈꯣꯏ ꯂꯣꯏꯅꯃꯛ ꯅꯨꯡꯁꯤꯌꯦꯕ꯫ ꯃꯁꯤꯒꯤ ꯕꯣꯟꯗꯤꯡ ꯑꯁꯤꯅ ꯃꯌꯥꯝ ꯔꯦꯁꯄꯣꯟꯁꯤꯕꯤꯂꯤꯇꯤ ꯄꯨꯒꯤ꯫ ꯃꯅꯤꯄꯨꯔ ꯁꯅꯥ ꯂꯩꯄꯥꯛ ꯀꯪꯂꯩꯄꯥꯛ ꯑꯃ ꯁꯦꯝꯕ ꯃꯇꯝꯗ ꯀꯝꯃꯨꯅꯤꯇꯤ ꯃꯩꯇꯩ ꯍꯥꯏꯕꯁꯤꯅ ꯑꯗꯨꯛꯀꯤ ꯃꯇꯤꯛ ꯃꯦꯟ ꯔꯣꯜ ꯂꯤꯗ ꯇꯧꯔꯒ ꯊꯦꯡꯈꯥꯡ ꯊꯦꯡꯈꯥꯡ ꯀꯌꯥ ꯏꯇꯤꯍꯥꯁꯀꯤ ꯄꯨꯌꯥꯗ ꯑꯅꯧꯕ ꯏꯇꯤꯍꯥꯁ ꯀꯌꯥ ꯀꯌꯥ ꯁꯦꯝꯅꯕ ꯍꯣꯠꯅꯒꯦ ꯍꯥꯏꯗꯨꯅꯕꯨ ꯉꯁꯤ ꯐꯥꯎꯕ ꯀꯪꯂꯩꯄꯥꯛ ꯃꯅꯤꯄꯨꯔ ꯏꯃꯥ ꯍꯥꯏꯗꯅ ꯊꯣꯜꯂꯤꯕꯅꯤ꯫ ꯏꯆ ꯑꯦꯟ ꯑꯦꯕ꯭ꯔꯤ ꯇ꯭ꯔꯥꯏꯕ ꯈꯨꯗꯤꯡꯃꯛꯀꯤ ꯑꯩꯠ ꯁꯦꯗꯨꯜꯗ ꯆꯜꯂꯕ ꯃꯩꯇꯩꯒꯤ ꯂꯦꯡꯒ꯭ꯋꯦꯖ, ꯃꯩꯇꯩ ꯂꯣꯟꯁꯦ ꯉꯥꯡꯉꯤꯕꯅꯦꯕ꯫ ꯀꯣ, ꯂꯦꯡꯒ꯭ꯋꯦꯖ ꯑꯃꯕꯨ ꯑꯩꯠ ꯁꯦꯗꯨꯜꯗ ꯆꯟꯕ ꯍꯥꯏꯕꯁꯦ ꯑꯔꯥꯏꯕ ꯊꯕꯛ ꯅꯠꯇꯦꯕ꯫ ꯑꯗꯨꯗꯨꯅ ꯍꯧꯖꯤꯛꯇꯤ ꯄꯨꯝꯅꯃꯛ ꯈꯟꯊꯔꯒ, ꯄꯨꯝꯅꯃꯛ ꯏꯪꯊꯔꯒ, ꯑꯩꯈꯣꯏꯅ ꯂꯥꯜꯂꯨꯗꯕ, ꯑꯩꯈꯣꯏꯅ ꯂꯥꯜꯂꯨꯗꯕ, ꯑꯩꯈꯣꯏꯅꯁꯨ ꯈꯠꯅꯕꯁꯨ ꯍꯧꯕꯁꯨ ꯅꯠꯇꯕ ꯑꯁꯤꯗ ꯑꯩꯈꯣꯏꯅ ꯀꯤꯗꯣꯏꯁꯦ ꯀꯅꯥꯗ ꯀꯤꯗꯣꯏꯅꯣꯕ? ꯁꯣ, ꯃꯇꯝ ꯃꯇꯝꯒꯤ ꯃꯇꯨꯡ ꯏꯟꯅ ꯃꯅꯤꯄꯨꯔ ꯒꯚꯔꯟꯃꯦꯟꯠꯅ ꯃꯤ ꯑꯃꯕꯨ ꯑꯦꯂꯤꯒꯦꯁꯟ, ꯔꯣꯡ ꯑꯦꯂꯤꯒꯦꯁꯟ, ꯔꯣꯡ ꯗꯤꯐꯦꯃꯦꯁꯟꯗꯤ ꯇꯧꯔꯛꯄꯗꯤ ꯌꯥꯏ꯫ ꯃꯗꯨ ꯑꯩꯈꯣꯏ ꯃꯥꯌꯣꯛꯅꯕ ꯇꯥꯔꯦ꯫ We should fight. ꯑꯩꯈꯣꯏ ꯐꯥꯏꯠ ꯇꯧꯒꯗꯕꯅꯦ, ꯀꯤꯔꯣꯏꯗꯕꯅꯦ꯫ ꯑꯩꯈꯣꯏꯒꯤ ꯚꯣꯏꯁ ꯂꯥꯎꯅꯕꯒꯤꯗꯃꯛꯇ ꯊꯥꯎꯖꯟꯁ ꯑꯣꯐ ꯋꯦ ꯂꯩ꯫ ꯁꯨꯄ꯭ꯔꯤꯝ ꯀꯣꯔꯠ ꯈꯛꯇ ꯅꯠꯇꯦ ꯀꯩꯅꯣ, ꯏꯟꯗꯤꯌꯥꯒꯤ ꯈ꯭ꯋꯥꯏꯗꯒꯤ ꯆꯥꯎꯕ ꯁꯨꯄ꯭ꯔꯤꯝ ꯀꯣꯔꯠ ꯖꯨꯔꯤꯁꯗꯤꯛꯁꯟꯅ ꯃꯥꯅ ꯀꯣꯟꯕ ꯉꯝꯗꯕ ꯑꯩꯈꯣꯏ ꯏꯟꯇꯔꯅꯦꯁꯅꯦꯜꯗ ꯊꯥꯕ ꯌꯥꯏꯅ꯫ We have a right. ꯑꯩꯈꯣꯏ ꯀꯤꯔꯣꯏꯗꯕꯅꯦ, ꯊꯦꯡꯅꯒꯗꯕꯅꯦ ꯑꯩꯈꯣꯏꯒꯤ ꯍ꯭ꯌꯨꯃꯦꯟ ꯔꯥꯏꯠ ꯍꯥꯏꯕꯁꯦ꯫ ꯑꯗꯨꯗꯨꯅ ꯑꯩꯅ ꯍꯥꯏꯅꯤꯡꯉꯤꯗꯤꯀꯣ, ꯃꯌꯥꯝꯗ ꯖꯣ ꯆꯦꯇꯅ ꯑꯣꯏꯅꯤꯡꯕ ꯑꯣꯏꯌꯣꯕ꯫ ꯖꯣ ꯆꯦꯇꯅ ꯃꯌꯥꯝꯅ ꯄꯤꯅꯤꯡꯕ ꯀꯃꯦꯟ ꯄꯤꯌꯨ, ꯄꯤꯅꯤꯡꯗꯕ ꯄꯤꯌꯨ꯫ ꯑꯔꯥꯝꯕꯥꯏ ꯇꯦꯡꯒꯣꯟꯗꯣ ꯍꯨꯔꯥꯟꯕꯅꯤ ꯍꯥꯏꯒꯦꯔꯥ, BBA ꯃꯌꯥꯝꯁꯦ ꯍꯨꯔꯥꯟꯕꯅꯤ ꯍꯥꯏꯒꯦꯔꯥ, ꯈꯨꯟ ꯉꯥꯛꯄ ꯃꯌꯥꯝꯁꯦ ꯍꯨꯔꯥꯟꯕꯅꯤ ꯍꯥꯏꯒꯦꯔꯥ, ꯍꯥꯏꯅꯤꯡꯕ ꯍꯥꯏꯌꯣꯕ꯫ ꯏꯆꯟ ꯇꯣꯏꯕꯤꯁꯦ ꯍꯨꯔꯥꯟꯕꯤꯅꯤ ꯍꯥꯏꯒꯦꯔꯥ, ꯍꯥꯏꯅꯤꯡꯕ ꯍꯥꯏꯌꯣꯕ꯫ ꯑꯩꯈꯣꯏꯒꯤꯗꯤ ꯉꯝꯈꯩ ꯀꯥꯏꯕ ꯌꯥꯔꯣꯏ, ꯉꯝꯈꯩ ꯁꯣꯛꯄ ꯌꯥꯔꯣꯏ꯫ ꯂꯩꯃꯤꯟꯅꯔꯤꯕ ꯐꯨꯔꯨꯞ ꯈꯨꯗꯤꯡꯃꯛ ꯃꯁꯛ ꯈꯪꯗꯣꯛꯑꯒ ꯀꯣꯟꯁꯇꯤꯇ꯭ꯌꯨꯠ ꯇꯧꯍꯟꯒꯗꯕꯅꯦꯕ꯫ ꯁꯣ, ꯑꯣꯅꯔꯦꯕꯜ ꯆꯤꯐ ꯃꯤꯅꯤꯁꯇꯔꯗ ꯍꯥꯏꯔꯤꯕꯁꯦ, ꯑꯩꯈꯣꯏꯒꯤ ꯃꯅꯤꯄꯨꯔꯁꯤꯗ ꯐꯨꯔꯨꯞ ꯃꯁꯛ ꯈꯪꯗꯣꯛꯁꯤ, ꯏꯟꯗꯤꯖꯤꯅꯁ ꯇ꯭ꯔꯥꯏꯕ ꯍꯥꯏꯕꯁꯦ ꯈꯟꯗꯣꯛꯑꯒ, ꯁꯤꯒꯤ ꯍꯥꯏꯔꯤꯕ ꯇ꯭ꯔꯥꯏꯕꯁꯦ ꯏꯟꯗꯤꯖꯤꯅꯁ ꯇ꯭ꯔꯥꯏꯕꯅꯤ ꯍꯥꯏꯕꯁꯦ ꯈꯟꯗꯣꯛꯑꯒ ꯀꯣꯟꯁꯇꯤꯇ꯭ꯌꯨꯠ ꯇꯧꯍꯟꯒꯗꯕꯅꯦꯕ꯫ ꯀꯣꯟꯁꯇꯤꯇ꯭ꯌꯨꯠ ꯇꯧꯍꯟꯒꯗꯕꯅꯦꯕ꯫ We are Meitei ꯍꯥꯏꯕ ꯄꯣꯠꯁꯤꯁꯨ ꯀꯣꯟꯁꯇꯤꯇ꯭ꯌꯨꯠ ꯑꯃ ꯇꯧꯍꯟꯒꯗꯕꯅꯦꯕ꯫ ꯀꯣꯟꯁꯇꯤꯇ꯭ꯌꯨꯠ ꯇꯧꯍꯟꯗꯕ ꯌꯥꯗꯦꯕ꯫ ꯃꯥꯟꯅꯕ ꯆꯤꯡ ꯑꯃꯗꯤ ꯇꯝ ꯃꯥꯟꯅꯕ ꯂꯣ ꯑꯃ ꯁꯦꯝꯒꯦ ꯇꯥꯔꯗꯤ, ꯃꯥꯟꯅꯕ ꯈꯨꯟꯅꯥꯏ ꯑꯃ ꯁꯦꯝꯒꯦ ꯇꯥꯔꯗꯤ, ꯃꯥꯟꯅꯕ ꯋꯥꯈꯜꯂꯣꯟ ꯑꯃ ꯆꯦꯟꯕ ꯇꯥꯏꯕ꯫ ꯃꯥꯟꯅꯕ ꯋꯥꯈꯜ ꯂꯥꯛꯍꯟꯒꯦ ꯇꯥꯔꯗꯤ, ꯃꯥꯟꯅꯕ ꯈꯣꯜꯂꯥꯎ ꯑꯃ ꯂꯥꯎꯒꯗꯕꯅꯦꯕ꯫ ꯒ꯭ꯌꯥꯟ ꯇꯥꯏꯀꯣ? ꯑꯩꯅ ꯍꯥꯏꯖꯅꯤꯡꯉꯤꯕ, ꯑꯩꯒꯤ ꯐꯣꯡꯗꯣꯛꯅꯤꯡꯉꯤꯕ ꯄꯣꯏꯟ ꯑꯁꯤꯀꯣ꯫ ꯀꯅꯥ ꯈꯪꯅꯤ, ꯑꯩꯈꯣꯏ ꯏꯟꯗꯤꯌꯥꯒꯤ ꯃꯈꯥꯗ ꯂꯩꯔꯤꯕꯅꯦꯕ꯫ ꯑꯩꯈꯣꯏꯒꯤ ꯁꯣꯝ ꯅꯥꯀꯟꯗ ꯃꯣꯏ ꯄ꯭ꯔꯣꯖꯦꯛ ꯑꯃ ꯂꯩꯀꯣ, ꯊꯤꯒꯠꯄꯤꯌꯨ ꯃꯨꯟꯅꯀꯣ꯫ ꯁꯤ ꯔꯨꯠꯀꯤ ꯑꯣꯏꯕ ꯄ꯭ꯔꯣꯖꯦꯛꯅꯦꯕ꯫ ꯃꯈꯣꯏ ꯑꯩꯈꯣꯏꯒꯤ, ꯁꯤꯗꯤ ꯀꯣꯟꯅ ꯍꯥꯏꯔꯒꯦ, ꯁꯤꯅ ꯈꯤꯇꯪ ꯃꯅꯨꯡꯗ ꯑꯣꯏꯅ ꯈꯤꯇꯪ ꯅꯩꯅꯒꯗꯕ ꯋꯥꯠꯂꯤ꯫ ꯑꯩꯅ ꯍꯥꯏꯅꯤꯡꯉꯤꯗꯤ ꯃꯅꯤꯄꯨꯔꯒꯤ ꯄ꯭ꯔꯖꯥ ꯑꯃꯗ ꯀꯤꯒꯅꯣꯕ꯫ ꯑꯗꯨꯒ ꯑꯩꯅ ꯍꯥꯏꯅꯤꯡꯉꯤꯁꯦ, ꯏꯃꯥ ꯑꯃ ꯐꯥꯕ ꯃꯇꯝꯗ ꯐꯒꯦꯔꯥ ꯐꯔꯣꯏꯒꯦꯔꯥ, ꯏꯃꯥ ꯃꯩꯔꯥ ꯄꯥꯏꯕꯤ ꯑꯃ ꯊꯣꯛꯄ ꯐꯥꯕ ꯃꯇꯝꯗ ꯃꯆꯥ ꯃꯃꯣꯝ ꯀꯌꯥ ꯊꯣꯛꯀꯗꯕꯅꯤ, ꯄꯥꯔꯤ ꯃꯃꯣꯝ ꯀꯌꯥ ꯊꯣꯛꯀꯗꯕꯅꯦꯕ꯫ ꯃꯔꯝꯗꯤ ꯉꯁꯤ ꯃꯆꯥ ꯑꯃ ꯐꯥꯕ ꯃꯇꯝꯗ ꯃꯃꯥ ꯃꯌꯥꯝ ꯊꯣꯛꯄꯒꯨꯝ, ꯍꯧꯖꯤꯛꯇꯤ ꯑꯩꯈꯣꯏ ꯇꯧꯕ ꯃꯃꯥ ꯃꯆꯥ, ꯄꯥꯔꯤ ꯑꯃꯒ ꯃꯃꯣꯝ ꯑꯃꯒ ꯃꯃꯥ ꯍꯥꯏꯕꯁꯤ ꯌꯥꯝꯅ ꯑꯩꯈꯣꯏ ꯃꯊꯧ ꯇꯥꯏꯌꯦꯕ꯫ ꯄꯥꯔꯤ ꯑꯃ ꯐꯥꯕ ꯃꯇꯝꯗ ꯃꯃꯥ ꯀꯌꯥ ꯊꯣꯛꯀꯗꯕꯅꯤ, ꯃꯆꯟ ꯃꯃꯣꯝ ꯑꯃ ꯐꯥꯕꯗ ꯄꯥꯔꯤ ꯀꯌꯥ, ꯃꯃꯥ ꯀꯌꯥ ꯊꯣꯛꯀꯗꯕꯅꯦꯕ꯫ ꯃꯃꯥꯅꯦ, ꯄꯥꯔꯤꯅꯦ, ꯃꯃꯣꯝ ꯍꯥꯏꯕꯁꯦ ꯌꯨꯁꯤꯕꯤ ꯑꯍꯨꯝꯅꯦꯕ, ꯌꯨꯁꯤꯕꯤ ꯃꯈꯣꯛ ꯑꯍꯨꯝꯅꯦꯕ꯫ ꯃꯁꯤ ꯀꯥꯎꯒꯅꯨ꯫ ꯃꯁꯤ ꯄꯨꯌꯥꯗ ꯍꯥꯏꯔꯝꯃꯕꯅꯦꯕ꯫ ꯑꯩꯈꯣꯏꯒꯤ ꯃꯩꯇꯩ ꯀꯪꯂꯩꯄꯥꯛꯇ ꯄꯨ ꯑꯍꯨꯝꯒꯤ ꯂꯥꯟ ꯁꯣꯛꯀꯅꯤ, ꯃꯩꯇꯩ ꯌꯥꯝꯅ ꯋꯥꯒꯅꯤ, ꯐꯦꯔꯦ ꯐꯦꯔꯦ ꯍꯥꯏꯒꯅꯤ, ꯅꯂꯥꯒꯤ ꯏꯁꯤꯡ ꯐꯥꯎ ꯊꯛꯀꯅꯤ꯫ ꯇꯧꯕꯇꯕꯨ ꯑꯩꯈꯣꯏꯅ ꯃꯩꯇꯩꯅ ꯂꯥꯡꯉꯝ ꯐꯤꯔꯥꯟ ꯊꯦꯛꯀꯅꯤ꯫ ꯂꯥꯡꯉꯝ ꯐꯤꯔꯥꯟ ꯊꯦꯛꯄ ꯃꯇꯝꯗ ꯈ꯭ꯋꯥꯏꯗꯒꯤ ꯃꯊꯧ ꯇꯥꯔꯤꯁꯦ ꯃꯃꯥ, ꯑꯐꯕ ꯃꯃꯥ, ꯑꯁꯦꯡꯕ ꯃꯃꯥ, ꯑꯆꯨꯝꯕ ꯃꯃꯥ ꯑꯃꯒ, ꯑꯁꯦꯡꯕ ꯄꯥꯔꯤ ꯑꯃꯒ, ꯑꯁꯦꯡꯕ ꯃꯃꯣꯝ ꯑꯃ ꯃꯊꯧ ꯇꯥꯏꯌꯦꯕ꯫ ꯄꯥꯔꯤ, ꯃꯃꯣꯝ, ꯃꯃꯥ ꯍꯥꯏꯕꯁꯦ ꯑꯗꯨꯛꯀꯤ ꯃꯇꯤꯛ ꯃꯊꯧ ꯇꯥꯏꯌꯦꯕ꯫ ꯃꯃꯣꯝ ꯑꯃ ꯐꯥꯕ ꯃꯇꯝꯗ, ꯃꯆꯟ ꯑꯃ ꯐꯥꯕ ꯃꯇꯝꯗ ꯃꯕꯨꯡ ꯃꯌꯥꯝ ꯆꯣꯡꯊꯣꯛꯀꯗꯕꯅꯤ, ꯃꯃꯥ ꯃꯌꯥꯝ ꯆꯣꯡꯊꯣꯛꯀꯗꯕꯅꯦꯕ꯫ ꯃꯃꯥ ꯑꯃ ꯐꯥꯔꯛꯄ ꯃꯇꯝ, ꯁꯣꯛꯂꯛꯄ ꯃꯇꯝꯗ ꯃꯥꯒꯤ ꯃꯆꯥ ꯑꯣꯏꯔꯤꯕ ꯄꯥꯔꯤ ꯑꯃꯗꯤ ꯃꯃꯣꯝ ꯆꯣꯡꯊꯣꯛꯀꯗꯕꯅꯦꯕ꯫ ꯄꯥꯔꯤ ꯑꯃ, ꯑꯩꯒꯤ ꯏꯕꯨꯡ ꯑꯃ ꯐꯥꯕ ꯃꯇꯝꯗ, ꯏꯕꯣ ꯑꯃ ꯐꯥꯕ ꯃꯇꯝꯗ ꯃꯃꯣꯝ ꯑꯃꯗꯤ ꯃꯥꯒꯤ ꯃꯃꯥ ꯃꯌꯥꯝ ꯆꯣꯡꯊꯣꯛꯀꯗꯕꯅꯦꯕ꯫ ꯉꯁꯤ ꯐꯥꯎꯕ ꯂꯥꯟꯁꯤꯗ ꯄꯔꯤꯡꯁꯤꯗ ꯂꯥꯛꯏꯕ ꯄꯨꯝꯅꯃꯛ ꯏꯕꯨꯡ ꯏꯄ꯭ꯋꯥ ꯑꯃ ꯐꯥꯕ ꯃꯇꯝꯗ ꯃꯆꯟ ꯑꯩꯈꯣꯏ ꯌꯥꯎꯗꯕ ꯀꯅꯥ ꯂꯩꯒꯦ? ꯏꯃꯥ ꯀꯌꯥ ꯌꯥꯎꯗꯕ ꯀꯅꯥ ꯂꯩꯒꯦ? ꯃꯆꯟ ꯑꯃ ꯁꯣꯛꯂꯛꯄ ꯃꯇꯝꯗ ꯏꯃꯥ ꯃꯌꯥꯝ, ꯏꯕꯨꯡ ꯃꯌꯥꯝ, ꯏꯄ꯭ꯋꯥ ꯃꯌꯥꯝ ꯊꯣꯛꯂꯛꯀꯗꯕꯅꯦꯕ꯫ ꯃꯃꯥ ꯑꯃ ꯐꯥꯕ ꯃꯇꯝꯗ ꯍꯧꯅꯔꯨꯕ ꯅꯥꯏꯗꯅ ꯃꯆꯥ ꯄꯥꯔꯤ ꯀꯌꯥ ꯑꯃ, ꯃꯃꯣꯝ ꯀꯌꯥ ꯊꯣꯛꯂꯛꯀꯗꯕꯅꯦꯕ꯫ ꯃꯁꯤ ꯉꯥꯡꯕꯗ ꯀꯤꯕ ꯁꯨꯡꯌꯥ ꯌꯥꯗꯦꯕ꯫ ꯀꯤꯕ ꯁꯨꯡꯌꯥ ꯌꯥꯗꯦꯕ꯫ ꯑꯩꯒꯤ ꯌꯥꯎꯔꯤꯕ ꯗꯣꯜꯅ ꯄꯣꯂꯤꯇꯤꯛꯁꯅꯣ ꯑꯣꯏꯅꯤꯡꯕ ꯑꯣꯏꯖꯁꯅꯨ, ꯂꯨꯞ ꯑꯣꯏꯅꯤꯡꯕ ꯑꯣꯏꯕ, ꯑꯩꯒꯤ ꯂꯨꯞꯀꯤ ꯄ꯭ꯔꯁꯤꯗꯦꯟꯅ ꯑꯩꯉꯣꯟꯗ ꯌꯥꯎꯔꯨꯔꯒ ꯉꯥꯡꯁꯨ ꯗꯔꯀꯥꯔ ꯑꯣꯏꯗꯦꯕ꯫ ꯑꯩꯒꯤ ꯀꯪꯒ꯭ꯔꯦꯁ ꯌꯥꯎꯈ꯭ꯔꯦ, BJP ꯌꯥꯎꯈ꯭ꯔꯦ, NPP ꯌꯥꯎꯈ꯭ꯔꯦ, JDU ꯌꯥꯎꯈ꯭ꯔꯦ, ꯉꯥꯡꯅꯤꯡꯕ ꯌꯥꯎꯕ ꯅꯣꯏ ꯀꯩꯁꯨ ꯀꯥꯏꯗꯦꯕ꯫ ꯑꯃꯨꯀꯣ ꯀꯀꯥ ꯑꯃꯨꯀꯣ ꯌꯥꯎꯈ꯭ꯔꯦ, ꯀꯀꯥ ꯐꯣꯛꯁ ꯌꯥꯎꯈ꯭ꯔꯦ, ꯀꯀꯥ ꯀꯣꯀꯣꯃꯤ ꯌꯥꯎꯅꯤꯡꯕ꯭ꯔꯥ? ꯅꯣꯏ ꯌꯥꯎꯅꯤꯡꯕ ꯌꯥꯎꯕ꯫ ꯇꯧꯕꯇꯕꯨ ꯑꯩꯒꯤ ꯏꯃꯥ ꯑꯃ ꯁꯣꯛꯂꯛꯀꯗꯤ ꯄꯥꯔꯤ ꯑꯃ ꯑꯣꯏꯅ ꯑꯩ ꯆꯣꯡꯊꯣꯛꯀꯅꯤ꯫ ꯑꯩꯒꯤ ꯃꯃꯣꯝ ꯑꯃ ꯁꯣꯛꯂꯛꯄꯗꯗꯤ ꯑꯩ ꯌꯥꯎꯅꯤꯡꯕ ꯂꯨꯞ ꯌꯥꯎꯔꯒꯁꯨ ꯑꯩ ꯃꯃꯣꯝ ꯏꯆꯥꯒꯤꯗꯃꯛꯇ ꯆꯣꯡꯊꯣꯛꯀꯅꯤ ꯍꯥꯏꯒꯗꯕꯅꯦꯕ꯫ ꯄꯥꯔꯤ ꯑꯃ ꯁꯣꯛꯂꯛꯄꯗ ꯑꯩ ꯂꯨꯞ ꯌꯥꯎꯅꯤꯡꯕ ꯌꯥꯎꯔꯒꯁꯨ ꯃꯃꯥ ꯑꯃ ꯑꯣꯏꯅ ꯑꯩ ꯆꯣꯡꯊꯣꯛꯀꯅꯤ, ꯃꯆꯟ ꯑꯃꯅ ꯆꯣꯡꯊꯣꯛꯀꯅꯤ ꯍꯥꯏꯕ ꯍꯥꯏꯔꯤꯕ ꯌꯨꯁꯤꯕꯤ ꯑꯍꯨꯝꯁꯦ ꯉꯁꯤ ꯐꯥꯎꯕ ꯑꯩꯈꯣꯏ ꯌꯥꯝꯅ ꯁꯦꯡꯅ ꯂꯩꯕ ꯃꯇꯝꯗ ꯃꯇꯤꯛ ꯂꯩꯕ ꯀꯅꯥꯅꯣꯕ ꯃꯅꯤꯄꯨꯔ ꯑꯁꯤꯗ ꯃꯩꯇꯩ ꯑꯃꯕꯨ ꯃꯥꯏꯊꯤꯕ ꯄꯤꯕ ꯉꯝꯒꯗꯕꯁꯦ? Never, next to impossible ꯑꯣꯏꯒꯅꯤ ꯍꯥꯏꯕꯁꯦ ꯑꯩ ꯍꯥꯏꯔꯝꯒꯦꯕ꯫ ꯁꯨꯡꯀꯤ ꯀꯤꯒꯅꯣ, ꯀꯤꯕ ꯁꯨꯡꯌꯥ ꯌꯥꯗꯦ, ꯈꯪꯉꯕ? ꯁꯨꯡꯀꯤ ꯍꯦꯛ ꯀꯤꯒꯅꯣ ꯑꯩꯅ ꯍꯥꯏꯁꯦ, ꯈꯪꯉꯕ? ꯀꯤꯕ ꯁꯨꯡꯌꯥ ꯌꯥꯗꯦ꯫ ꯁꯨꯡꯀꯤ ꯀꯤꯔꯣꯏꯗꯕꯅꯦ, ꯈꯪꯕ꯭ꯔꯥ? ꯂꯥꯛꯅꯤꯡꯕ NIA ꯂꯥꯛꯁꯅꯨ, ꯂꯥꯛꯅꯤꯡꯕ ꯖꯣꯔ ꯆꯠꯇꯅ ꯂꯥꯛꯁꯅꯨ꯫ ꯑꯩꯈꯣꯏꯗꯤ ꯖꯦꯜꯗ ꯂꯩꯔꯨꯕꯅꯤꯅ ꯖꯦꯜꯗꯅꯦ ꯂꯩꯒꯦꯔꯥ ꯂꯣꯏꯔꯦ, ꯂꯥꯎꯒꯦꯔꯥ ꯈꯣꯡꯒꯦꯔꯥ, ꯋꯥꯠꯑꯦꯚꯔ ꯀꯣ, ꯋꯥꯠꯑꯦꯚꯔ, ꯋꯥꯠꯑꯦꯚꯔ ꯑꯩꯈꯣꯏ ꯃꯥꯌꯣꯛꯅꯒꯗꯕꯅꯦ꯫ ꯒ꯭ꯌꯥꯟ ꯇꯥꯏꯀꯣ? ꯀꯤꯕ ꯁꯨꯡꯌꯥ ꯌꯥꯗꯦ꯫ ꯑꯗꯨꯅ ꯃꯥꯅꯦ, ꯁꯤꯁꯤ ꯅꯤꯡꯊꯦꯝꯆꯥ꯫ Thank you ꯃꯌꯥꯝ, ꯑꯩꯒꯤ ꯂꯥꯏꯚ ꯌꯦꯡꯕꯤꯕ꯫ ꯂꯥꯏꯚ ꯂꯣꯏꯅ ꯁꯤꯌꯔ ꯇꯧꯕꯤꯌꯣ, ꯂꯣꯏꯅ ꯁꯤꯌꯔ ꯇꯧꯕꯤꯌꯣ ꯃꯌꯥꯝ꯫ ꯑꯗꯨꯅ ꯍꯧꯖꯤꯛꯇꯤ ꯑꯩꯁꯦ ꯁꯤꯒꯨꯝꯕꯁꯦ ꯉꯥꯡꯉꯅꯨ ꯍꯥꯏꯕꯅꯤ, ꯑꯗꯨꯝ ꯉꯥꯡꯉꯤꯁꯤꯅꯤ꯫ ꯑꯩꯒꯤ ꯌꯥꯋꯣꯜ ꯏꯕꯨꯡ ꯏꯄ꯭ꯋꯥꯗ ꯑꯩ ꯋꯥꯔꯧꯕ ꯂꯩꯇꯦ꯫ ꯑꯩ ꯌꯥꯝ ꯅꯨꯡꯁꯤ ꯃꯈꯣꯏ, ꯋꯥꯔꯧꯕ ꯁꯨꯡꯂꯩ ꯂꯩꯇꯦ꯫ ꯃꯈꯣꯏꯅ ꯑꯩꯕꯨ ꯋꯥꯔꯧꯒꯦꯔꯥ, ꯃꯆꯟꯅꯨꯄꯤ ꯑꯩꯁꯦ ꯑꯉꯥꯎꯕꯤꯅꯤ, ꯁꯣꯅꯣ ꯆꯨꯕꯤꯅꯤ ꯍꯥꯏꯅꯤꯡꯕ ꯍꯥꯏꯌꯨ꯫ ꯑꯩ ꯉꯁꯤ ꯐꯥꯎꯕ ꯏꯕꯨꯡ ꯏꯄ꯭ꯋꯥ ꯁꯣꯛꯂꯛꯄ ꯃꯇꯝꯗ ꯑꯩ ꯆꯣꯡꯊꯣꯛꯀꯅꯤ ꯍꯥꯏꯕꯁꯦ ꯑꯗꯨꯝ ꯂꯩꯖꯩꯀꯣ ꯋꯥꯈꯜꯁꯤꯗ꯫ ꯑꯣꯏꯅꯤꯡꯕ ꯑꯣꯏꯖꯁꯅꯨ, ꯖꯣꯔ ꯖꯤꯠꯇꯅ ꯍꯤꯡꯆꯥꯕꯁꯨ ꯄꯨꯟꯅꯤ, ꯍꯤꯡꯆꯥꯕꯤꯁꯨ ꯄꯨꯟꯅꯤ, ꯂꯝꯆꯠ ꯅꯥꯏꯕ ꯅꯥꯏꯗꯕꯤꯁꯨ ꯑꯩ ꯂꯣꯏ ꯄꯨꯟꯒꯅꯤ꯫ ꯂꯣꯏꯅꯃꯛ ꯊꯦꯡꯅꯩꯅꯦ꯫ ꯂꯨꯞ ꯈꯨꯗꯤꯡꯃꯛꯁꯨ ꯇꯤꯟꯅꯅꯤ, ꯄꯥꯔꯇꯤ ꯈꯨꯗꯤꯡꯃꯛꯁꯨ ꯇꯤꯟꯅꯅꯤ꯫ ꯑꯦꯅꯤ ꯃꯅꯤꯄꯨꯔꯁꯤꯗ ꯅꯥꯒꯥ ꯑꯣꯏꯒꯦꯔꯥ, ꯅꯤꯉꯣꯜ ꯃꯆꯥ ꯑꯣꯏꯒꯦꯔꯥ, ꯃꯩꯇꯩ ꯂꯣꯏ ꯇꯤꯟꯅꯅꯤ ꯑꯩꯗꯤ꯫ ꯂꯣꯏ ꯇꯤꯟꯅꯒꯗꯕꯅꯤ ꯈꯪꯕ꯭ꯔꯥ? ꯄꯨꯠꯁꯦ ꯂꯣꯏ ꯇꯤꯟꯅꯒꯗꯕꯅꯤ ꯁꯤ ꯈꯪꯉꯕ? ꯑꯩ ꯃꯊꯥꯗꯤ ꯌꯥꯝꯅ ꯁꯥꯏ ꯀꯣ, ꯃꯌꯥꯝ ꯃꯊꯥꯗꯤ ꯌꯥꯝ ꯁꯥꯏ꯫ ꯑꯩꯁꯨ ꯄꯩꯁꯥ ꯇꯣꯜꯂꯤꯕꯅꯤ꯫ ꯑꯩꯒꯤ ꯑꯣꯏꯕ ꯄꯥꯔꯁꯦꯜ ꯑꯩ ꯍꯧꯖꯤꯛ ꯃꯤꯒꯤ ꯂꯨꯄꯥ ꯂꯥꯈ 5 ꯄꯤꯗꯧ ꯋꯥꯠꯂꯤ꯫ ꯂꯥꯈ 5-6 ꯄꯤꯗꯧꯕ ꯋꯥꯠꯂꯤꯀꯣ꯫ ꯃꯊꯥ ꯌꯥꯝ ꯁꯥꯏꯌꯦꯕ, ꯃꯤꯒꯤ ꯂꯨꯄꯥ ꯂꯥꯈ 5-6 ꯋꯥꯠꯂꯤ ꯄꯩꯁꯥ ꯄꯤꯗꯧꯕ꯫ ꯑꯗꯨꯅ ꯑꯩꯒꯤꯁꯨ ꯃꯤꯒꯤ ꯄꯩꯁꯥ ꯇꯣꯜꯂꯤꯅꯤ, ꯑꯩꯈꯣꯏ ꯄꯥꯕꯨꯡꯁꯨ ꯑꯍꯜ ꯑꯣꯏꯁꯜꯂꯛꯏꯅꯤ, ꯑꯩꯁꯨ ꯁꯤꯡꯒꯜꯅꯤ, ꯌꯨꯝꯁꯨ ꯁꯦꯝꯖꯤꯟꯗ꯭ꯔꯤꯕꯅꯤ꯫ ꯑꯩꯒꯤ ꯑꯣꯏꯕ ꯄꯥꯔꯁꯣꯅꯦꯜ ꯂꯥꯏꯐꯇ ꯑꯋꯥꯠꯄꯒꯤ ꯑꯋꯥꯠꯄ ꯉꯥꯛꯇꯅꯦꯕ꯫ ꯇꯧꯕꯇꯕꯨ ꯑꯩꯈꯣꯏ ꯐꯅ ꯋꯥꯠꯂꯒꯁꯨ ꯑꯩꯒꯤ ꯄꯥꯔꯁꯣꯅꯦꯜ ꯂꯥꯏꯐꯁꯦ ꯈꯤꯇꯪ ꯈꯤꯇꯪ ꯁꯦꯀ꯭ꯔꯤꯐꯥꯏꯁ ꯇꯧꯒꯗꯕꯅꯤ, ꯗꯦꯗꯤꯀꯦꯁꯟ ꯇꯧꯒꯗꯕꯅꯤ, ꯈꯤꯇꯪ ꯑꯣꯏꯕ ꯂꯛꯖꯔꯤꯁꯁꯦ ꯈꯤꯇꯪ ꯊꯥꯗꯣꯛꯀꯗꯕꯅꯤ꯫ ꯏꯒꯣ ꯌꯥꯝ ꯋꯥꯡꯈꯠꯄ ꯌꯥꯗꯦ, ꯏꯒꯣ ꯁꯨꯡꯂꯩ ꯂꯩꯔꯣꯏꯗꯕꯅꯤ, ꯂꯩꯇꯅꯕꯁꯨ ꯍꯣꯠꯅꯒꯗꯕꯅꯤ ꯍꯥꯏꯕꯁꯦ ꯑꯩ ꯊꯝꯖꯒꯦꯀꯣ꯫ ꯑꯗꯨꯒ ꯃꯌꯥꯝ ꯇꯥꯕꯤꯔꯕꯣ ꯃꯌꯥꯝ? ꯑꯩ ꯋꯥ ꯑꯝꯇ ꯍꯥꯏꯖꯒꯦ꯫ ꯑꯩꯅ ꯅꯣꯏ ꯃꯌꯥꯝꯗ ꯑꯩꯅ ꯁꯥꯎꯅꯤꯡꯕ ꯑꯃ ꯂꯩꯌꯦ꯫ ꯀꯩꯅꯣ ꯍꯥꯏꯕꯤꯌꯨꯔꯥ? ꯅꯣꯏ ꯃꯌꯥꯝꯗ ꯑꯩꯅ ꯁꯥꯎꯅꯤꯡꯕ ꯑꯃ ꯂꯩꯒꯦ꯫ ꯀꯩꯅꯣ ꯍꯥꯏꯕꯤꯌꯨꯔꯥ? ꯀꯔꯤꯅꯣ ꯍꯥꯏꯅ ꯍꯪꯉꯣ ꯀꯃꯦꯟꯗ꯫ ꯀꯩꯅꯣ ꯅꯪꯅ ꯁꯥꯎꯅꯤꯡꯉꯤꯗꯣ ꯍꯥꯏꯅ꯫ ꯑꯩꯅ ꯅꯣꯏ ꯃꯌꯥꯝꯗ ꯍꯥꯏꯅ, ꯑꯩꯅ ꯅꯣꯏ ꯃꯌꯥꯝꯗ ꯁꯥꯎꯅꯤꯡꯕ ꯑꯃ ꯂꯩꯅ ꯍꯥꯏꯈ꯭ꯔꯦꯅ꯫ ꯑꯗꯨ ꯇꯥꯔꯗꯤ ꯅꯣꯏꯅ ꯍꯧꯖꯤꯛ ꯀꯩ ꯍꯥꯏꯔꯛꯀꯗꯕ ꯀꯃꯦꯟꯗ? ꯀꯔꯤꯅꯣꯅ ꯍꯪꯉꯛꯄꯁꯦ ꯃꯊꯧ ꯇꯥꯗ꯭ꯔꯣ? ꯇꯥꯏ ꯇꯥꯗꯦ? ꯍꯥꯏꯔꯣꯅꯦ꯫ ꯑꯩꯅ ꯅꯣꯏ ꯃꯌꯥꯝꯗ ꯁꯥꯎꯅꯤꯡꯕ ꯑꯃ ꯂꯩꯅ ꯍꯥꯏꯔꯁꯦꯕ꯫ ꯑꯗꯨ ꯅꯣꯏ ꯃꯌꯥꯝꯅ ꯀꯔꯤꯅꯣ ꯑꯩꯁꯦ ꯍꯪꯐꯝ ꯊꯣꯛꯇꯕ꯭ꯔꯣ ꯀꯃꯦꯟꯗ? ꯑꯗꯣ ꯍꯧꯖꯤꯛꯐꯥꯎ ꯍꯪꯕꯤꯔꯛꯇ꯭ꯔꯤꯁꯦ ꯀꯔꯤꯅꯣ? ꯑꯩ ꯁꯥꯎꯒꯦ ꯇꯧꯔꯦ꯫ ꯀꯔꯤꯅꯣ? ꯑꯣꯀꯦ, thank you. ꯀꯩꯝ ꯅꯠꯇꯦ꯫ ꯅꯣꯏꯅ ꯑꯩꯁꯤ ꯌꯥꯝꯅ ꯍꯦꯛ ꯆꯪꯉꯒꯒ, "ꯅꯪꯗꯤ ꯌꯥꯝ ꯐꯦꯃꯁꯅꯤ, ꯅꯪꯗꯤ ꯌꯥꯝ ꯁꯦꯂꯦꯕ꯭ꯔꯤꯇꯤꯅꯤ, ꯅꯪꯗꯤ ꯌꯥꯝ ꯂꯦꯚꯦꯜ ꯌꯥꯝꯅ ꯋꯥꯡꯉꯤ" ꯍꯥꯏꯕ ꯋꯥꯍꯩꯁꯦ ꯑꯩꯉꯣꯟꯗ ꯍꯥꯏꯔꯛꯀꯅꯨ꯫ ꯈꯪꯉꯕ? ꯑꯩꯅ ꯈꯨꯗꯣꯝꯕꯤ ꯊꯤꯜꯂꯒ ꯍꯥꯏꯁꯤꯅꯤ, ꯑꯩ ꯌꯥꯝ ꯁꯥꯎꯅꯤꯡꯉꯤ ꯑꯗꯨꯗꯣ꯫ ꯑꯩ ꯐꯦꯃꯁ ꯑꯣꯏꯗꯦ, ꯑꯩ ꯁꯦꯂꯦꯕ꯭ꯔꯤꯇꯤ ꯅꯠꯇꯦ, ꯑꯩ ꯌꯥꯝ ꯂꯦꯚꯦꯜ ꯋꯥꯡꯖꯗꯦ ꯀꯩꯁꯨ꯫ ꯈꯤꯇꯪ ꯇꯧꯕꯒ, "ꯏꯆꯟ ꯊꯣꯏꯕꯤ, ꯅꯪꯗꯤ ꯌꯥꯝ ꯐꯥꯎꯔꯦꯀꯣ, ꯅꯪꯗꯤ ꯌꯥꯝ ꯐꯦꯃꯁ ꯑꯣꯏꯔꯦꯀꯣ, ꯅꯪꯗꯤ ꯃꯌꯥꯝꯅ ꯃꯁꯛ ꯈꯪꯉꯦꯀꯣ, ꯅꯪꯗꯤ ꯌꯥꯝ ꯂꯦꯚꯦꯜ ꯌꯥꯝ ꯋꯥꯡꯉꯦꯀꯣ, ꯅꯪꯗꯤ ꯌꯥꯝ ꯏꯟꯐ꯭ꯂꯨꯌꯦꯟꯁꯔꯅꯤ, ꯁꯣꯁꯤꯌꯦꯜ ꯏꯟꯐ꯭ꯂꯨꯌꯦꯟꯁꯔꯅꯤꯀꯣ, ꯅꯪꯗꯤ ꯁꯣꯁꯤꯌꯦꯜ ꯑꯦꯛꯇꯤꯚꯤꯁꯅꯤ" ꯀꯥꯏꯅꯀꯣ꯫ ꯇꯨꯀꯠꯆꯩ, ꯇꯨꯀꯠꯆꯩ꯫ ꯖꯣꯏ, ꯖꯣꯏ, ꯑꯗꯨ ꯁꯨꯡꯍꯥꯏ ꯍꯥꯏꯔꯛꯀꯅꯨ ꯑꯩꯉꯣꯟꯗ꯫ ꯈ꯭ꯋꯥꯏꯗꯒꯤ ꯇꯥꯅꯤꯡꯗꯕ ꯗꯥꯏꯂꯣꯛ, ꯈ꯭ꯋꯥꯏꯗꯒꯤ ꯄꯛꯇꯕ꯫ ꯃꯔꯝꯗꯤ ꯑꯩ ꯌꯥꯝ ꯏꯔꯤꯇꯦꯠ ꯑꯣꯏꯕ ꯑꯗꯨ ꯋꯥꯍꯩꯗꯣ꯫ ꯑꯩ ꯀꯗꯥꯏꯗ ꯐꯦꯃꯁ ꯑꯣꯏꯔꯒꯦ? ꯑꯩ ꯀꯗꯥꯏꯗ ꯍꯥꯏ ꯄ꯭ꯔꯣꯐꯥꯏꯜ ꯑꯣꯏꯔꯒꯦ? ꯑꯩ ꯀꯗꯥꯏꯗ ꯌꯥꯝ ꯁꯪꯒ ꯂꯩꯔꯒꯦ, ꯍꯥ? ꯑꯩ ꯀꯗꯥꯏꯗ ꯍꯥꯏ ꯄ꯭ꯔꯣꯐꯥꯏꯜ ꯑꯣꯏꯒꯦꯕ? ꯌꯥꯝ ꯂꯦꯚꯦꯜ, ꯏꯃꯥꯟꯅꯕ ꯑꯃ ꯈꯪꯅꯔꯦ, ꯅꯨꯄꯥ ꯑꯃ ꯇꯤꯟꯅꯒꯦ ꯇꯧꯕ, "ꯑꯁ, ꯏꯆꯟ ꯊꯣꯏꯕꯤ, ꯅꯪꯗꯤ ꯌꯥꯝꯅ ꯂꯦꯚꯦꯜ ꯌꯥꯝ ꯋꯥꯡꯉꯤꯗ, ꯑꯩꯈꯣꯏꯗꯤ ꯌꯥꯝ ꯂꯦꯚꯦꯜ ꯅꯦꯝꯃꯦ"꯫ ꯆꯤꯟꯒꯁꯦ ꯊꯤꯅꯤꯡꯉꯦꯕ, ꯈꯪꯉꯕ? ꯐꯠꯇꯕ ꯋꯥꯍꯩꯒꯁꯦ ꯁꯤꯖꯤꯟꯅꯅꯤꯡꯉꯦꯕ꯫ ꯑꯩ ꯀꯗꯥꯏꯗ ꯂꯦꯚꯦꯜ ꯋꯥꯡꯉꯒꯦ, ꯍꯥ? ꯁꯣꯝ ꯅꯥꯀꯟꯗ ꯃꯌꯥꯝꯒꯤ ꯄꯩꯁꯥ ꯃꯌꯥꯝꯅ ꯗ꯭ꯌꯨ ꯇꯧꯔꯒ ꯌꯨꯝ ꯐꯥꯎꯕ ꯁꯦꯝꯖꯟꯗꯤ, ꯌꯨꯝ ꯍꯤꯡꯒꯣꯜ ꯐꯥꯎꯕ ꯐꯖꯅ ꯁꯦꯝꯖꯟꯕ ꯉꯝꯗ꯭ꯔꯤꯕ ꯑꯩꯅ ꯀꯗꯥꯏꯗꯒꯤ ꯂꯦꯚꯦꯜ ꯋꯥꯡꯉꯒꯦ, ꯍꯥ? ꯑꯩ ꯀꯗꯥꯏꯗ ꯐꯦꯃꯁ ꯑꯣꯏꯔꯦ? ꯑꯩ ꯁꯦꯂꯦꯕ꯭ꯔꯤꯇꯤꯔꯥ, ꯍꯥ? ꯑꯩ ꯌꯥꯝ ꯐꯦꯃꯁꯂꯥ? ꯁꯔꯨꯛ ꯈꯥꯟꯗꯧꯅ ꯑꯩꯈꯣꯏ ꯐꯥꯎꯕ꯭ꯔꯣ? ꯐꯦꯃꯁ ꯍꯥꯏꯕꯗꯤꯀꯣ, ꯋꯥꯔꯜꯅ ꯈꯪꯕꯁꯦ, ꯈꯪꯉꯦꯗꯅ? ꯐꯦꯃꯁ ꯍꯥꯏꯗꯤ ꯋꯥꯔꯜꯅ ꯈꯪꯕꯁꯦ ꯐꯦꯃꯁ ꯀꯧꯏ, ꯒꯙꯥ, ꯊꯤꯕꯨꯗꯨ꯫ ꯐꯦꯃꯁꯅꯤꯀꯣ, ꯌꯥꯝ ꯄꯛꯇꯕ, ꯄꯛꯇꯕ, ꯄꯛꯇꯕ꯫ ꯑꯗꯨꯒꯨꯝꯕ ꯋꯥꯍꯩꯗꯣ ꯑꯩꯉꯣꯟꯗ ꯁꯤꯖꯤꯟꯅꯔꯛꯀꯅꯣ꯫ ꯈꯪꯉꯕ? ꯑꯩ ꯁꯣꯁꯤꯌꯦꯜ ꯑꯦꯛꯇꯤꯚꯤꯁ ꯀꯥꯏ ꯑꯣꯏꯔꯒꯦ? ꯍꯥ? ꯑꯩꯅ ꯃꯅꯤꯄꯨꯔꯁꯤꯗ ꯀꯔꯤ ꯊꯕꯛ ꯇꯧꯗꯅ? ꯃꯅꯤꯄꯨꯔ ꯁꯣꯁꯤꯌꯦꯜ ꯑꯦꯛꯇꯤꯚꯤꯁ ꯍꯥꯏꯕ ꯇꯥꯔꯗꯤꯅꯦ, ꯃꯅꯤꯄꯨꯔꯒꯤ ꯀꯥꯆꯤꯟ ꯀꯥꯆꯤꯟ ꯀꯌꯥ ꯈꯨꯗꯤꯡꯒꯤ ꯑꯋꯥ ꯑꯅꯥ ꯃꯌꯥꯝꯁꯦ ꯃꯇꯦꯡ ꯄꯥꯡꯗꯅ ꯑꯔꯣꯏꯕꯤꯅꯦ꯫ ꯁꯣꯁꯤꯌꯦꯜ ꯑꯦꯛꯇꯤꯚꯤꯁ ꯀꯥꯏꯁꯤꯗꯤ ꯍꯥꯏ ꯄ꯭ꯔꯣꯐꯥꯏꯜꯅꯦ꯫ ꯈꯔ ꯋꯥ ꯉꯥꯡꯉꯒ, ꯈꯔ ꯅꯂꯥ ꯈꯔ ꯁꯦꯝꯖꯤꯜꯂꯒ, ꯃꯤ ꯈꯔ ꯃꯇꯦꯡ ꯄꯥꯡꯉꯒ, ꯈꯔ ꯀꯩꯅꯣ ꯇꯧꯔꯒ, ꯐꯟ ꯗ꯭ꯔꯥꯏꯚ ꯈꯔ ꯇꯧꯔꯒ, ꯑꯋꯥ ꯑꯅꯥ ꯈꯔ ꯃꯇꯦꯡ ꯄꯥꯡꯉꯒ, it is not a social activist. ꯒ꯭ꯌꯥꯟ ꯇꯥꯏꯀꯣ? ꯁꯣꯁꯤꯌꯦꯜ ꯍꯥꯏꯅ ꯀꯟꯖꯜꯂꯛꯀꯗꯕꯁꯦ, ꯁꯣꯁꯤꯌꯦꯜ ꯍꯥꯏꯅ ꯀꯟꯖꯕꯅꯤꯅꯦ꯫ ꯈꯪꯉꯕ? ꯁꯣꯁꯤꯌꯦꯜ ꯍꯥꯏꯕꯁꯦ ꯌꯥꯝ ꯆꯥꯎꯋꯦꯕ꯫ ꯁꯣꯁꯤꯌꯦꯜ ꯍꯥꯏꯕ ꯑꯃ ꯂꯥꯛꯄ ꯇꯥꯝ ꯑꯃꯁꯤꯗ ꯃꯥꯒꯤ ꯑꯦꯛꯇꯤꯚꯤꯁ ꯍꯥꯏꯕꯁꯦ ꯑꯗꯨꯛꯀꯤ ꯃꯇꯤꯛ ꯌꯥꯝꯅ ꯆꯥꯎꯋꯦꯕ꯫ ꯀꯥꯆꯤꯟ ꯀꯣꯏꯌꯥ ꯃꯤꯒꯤ ꯍ꯭ꯌꯨꯃꯦꯟ ꯔꯤꯁꯣꯔꯁꯇ ꯃꯇꯦꯡ ꯐꯖꯅ ꯄꯥꯡꯕꯁꯦ ꯁꯣꯁꯤꯌꯦꯜ ꯑꯦꯛꯇꯤꯚꯤꯁ ꯑꯣꯏꯔꯛꯀꯗꯣꯏꯅꯦꯕ꯫ ꯑꯩꯅ ꯀꯔꯝꯕ ꯁꯣꯁꯤꯌꯦꯜ, ꯑꯩꯅ ꯀꯔꯤ, ꯑꯥꯏ ꯑꯦꯝ ꯅꯣꯠ, ꯑꯩ ꯀ꯭ꯋꯥꯂꯤꯐꯥꯏ ꯑꯣꯏꯖꯗꯦꯕ꯫ ꯑꯩ ꯁꯣꯁꯤꯌꯦꯜ ꯑꯦꯛꯇꯤꯚꯤꯁ ꯑꯣꯏꯕꯒꯤ ꯑꯩ ꯀ꯭ꯋꯥꯂꯤꯐꯥꯏ ꯑꯣꯏꯗꯦ꯫ ꯃꯇꯨꯡ ꯃꯅꯥꯎ ꯑꯩꯉꯣꯟꯗꯅꯦ ꯁꯣꯁꯤꯌꯦꯜ ꯑꯦꯛꯇꯤꯚꯤꯁꯅꯦ ꯍꯥꯏꯔꯕ, ꯀꯤꯟ ꯊꯤꯟꯖꯟꯗꯣꯏꯅꯦ ꯑꯩꯗꯤ꯫ ꯄ꯭ꯔꯦꯁ ꯃꯦꯗꯤꯌꯥꯗ ꯍꯪꯉꯣ, ꯅꯪꯁꯦ ꯀꯩ ꯍꯥꯏꯗꯣꯏꯅꯣꯌꯦ? ꯁꯣꯁꯤꯌꯦꯜ ꯑꯦꯛꯇꯤꯚꯤꯁ ꯍꯥꯏꯗꯤ, ꯍꯥꯏꯕꯤꯅꯨ, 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 ꯑꯩ ꯁꯣꯁꯤꯌꯦꯜ ꯑꯦꯛꯇꯤꯚꯤꯁꯀ ꯅꯠꯆꯗꯦ ꯍꯥꯏꯕꯅꯦ꯫ ꯑꯩꯅ ꯃꯅꯤꯄꯨꯔꯁꯤꯗ ꯀꯔꯤ ꯇꯧꯔꯒꯦꯕ? ꯃꯅꯤꯄꯨꯔ ꯁꯅꯥ ꯂꯩꯄꯥꯛꯁꯤꯗ ꯑꯩ ꯀꯩ ꯇꯧꯔꯒꯦ? ꯑꯩ ꯑꯕꯨ ꯐꯦꯁꯕꯨꯛꯇ ꯋꯥ ꯈꯔ ꯉꯥꯡꯖꯕ꯫ ꯆꯨꯝꯗ꯭ꯔꯣ ꯑꯩꯅ ꯍꯥꯏꯁꯦ? ꯑꯩꯅ ꯀꯩ ꯇꯧꯔꯒꯦꯕ? ꯑꯗꯨꯅ ꯑꯩꯉꯣꯟꯗ famous celebrity, social activist, social influencer, ꯑꯩ ꯌꯥꯝ ꯍꯥꯏ ꯂꯦꯕꯦꯜꯅꯦ ꯍꯥꯏꯅꯅꯦ ꯈꯜꯂꯛꯀꯅꯣꯕ꯫ ꯏꯆꯟ ꯇꯤꯚꯤꯁꯤꯗꯤ ꯌꯥꯝꯅ ꯂꯦꯕꯦꯜ ꯌꯥꯝ ꯋꯥꯡꯈ꯭ꯔꯦꯗ, ꯑꯩꯈꯣꯏꯗꯤ ꯌꯥꯝ ꯂꯦꯕꯦꯜ ꯅꯦꯝꯖꯩꯗ ꯀꯥꯏꯅꯒ ꯈꯟꯕꯤꯕ ꯋꯥꯈꯜ ꯂꯩꯕꯤꯕ ꯅꯨꯄꯥ ꯂꯩꯔꯒꯗꯤ ꯉꯁꯤꯗꯒꯤ ꯊꯥꯗꯣꯛꯄꯤꯌꯣꯕ꯫ ꯒ꯭ꯌꯥꯟ ꯇꯥꯔꯅꯤꯀꯣ? ꯁꯤ ꯈꯛꯇꯅꯦ ꯑꯩꯅ ꯍꯥꯏꯅꯤꯡꯉꯤꯕ꯫ ꯑꯅ ꯋꯥꯅꯦꯕꯀꯣ꯫ ꯑꯩꯅ ꯉꯁꯥꯏꯗ ꯍꯥꯏꯈꯤꯕ ꯃꯌꯥꯝꯗꯣ ꯃꯌꯥꯝ ꯑꯟꯗꯔꯁꯇꯦꯟ ꯇꯧꯕꯤꯔꯕꯣ? ꯄꯣꯏꯟ ꯂꯣꯏꯅꯃꯛ ꯌꯥꯎꯈ꯭ꯔꯕꯅꯤꯀꯣ꯫ ꯁꯣ, ꯑꯗꯨꯅ ꯀꯤꯒꯅꯨ꯫ ꯀꯤꯒꯅꯨ꯫ ꯀꯗꯥꯏ ꯀꯤꯗꯣꯏꯅꯣ? ꯀꯤꯕ ꯌꯥꯗꯦꯀꯣ ꯑꯩꯈꯣꯏ꯫ ꯑꯃꯝꯕ ꯂꯩꯔꯒꯗꯤꯅꯦ, ꯑꯉꯥꯟꯕ ꯂꯩꯕ ꯇꯥꯕ ꯅꯠꯇ꯭ꯔꯣ? ꯑꯃꯨꯕ ꯂꯩꯔꯒꯗꯤꯅꯦ, ꯑꯩꯈꯣꯏ ꯑꯃꯨꯕ ꯂꯩꯕꯒꯤ ꯅꯠꯇ꯭ꯔꯣ ꯅꯣꯏ ꯑꯉꯧꯕ ꯂꯩꯗꯣ, ꯍꯥ? ꯑꯊꯨꯝꯕ ꯂꯩꯔꯒꯗꯤꯅꯦ, ꯑꯌꯥꯛꯄ ꯂꯩ ꯇꯥꯕ꯫ ꯆꯨꯝꯗ꯭ꯔꯣꯅꯦ ꯍꯥꯏꯁꯦ? ꯑꯊꯨꯝꯕ ꯂꯩꯔꯒꯅ ꯑꯁꯥꯕ ꯂꯩꯒꯗꯕ, ꯑꯌꯥꯛꯄ ꯂꯩꯔꯕꯅ ꯑꯆꯝꯕ ꯂꯩꯕ ꯇꯥꯕ꯫ ꯌꯥꯅꯤꯡꯉꯕꯣ ꯃꯌꯥꯝ ꯑꯩꯅ ꯍꯥꯏꯁꯦ? ꯑꯗꯨꯅ ꯑꯩꯈꯣꯏꯗꯁꯨ ꯑꯐꯕ ꯂꯩ, ꯐꯠꯇꯕ ꯂꯩ, ꯂꯣꯏ ꯂꯩꯒꯅꯦꯕ꯫ ꯑꯐꯕꯁꯨ ꯂꯩ, ꯐꯠꯇꯕꯁꯨ ꯂꯩ, ꯂꯣꯏꯅ ꯂꯩꯒꯅꯤ꯫ ꯑꯩꯈꯣꯏꯗꯁꯨ ꯑꯐꯕ ꯂꯩ, ꯐꯠꯇꯕ ꯂꯩꯒꯅꯤ, ꯂꯣꯏꯅꯃꯛꯀꯣ, ꯂꯣꯏꯅ ꯑꯐꯕꯁꯨ ꯂꯩꯒꯅꯤ, ꯐꯠꯇꯕꯁꯨ ꯂꯩꯒꯅꯤ꯫ ꯖꯣ ꯆꯦꯇꯟꯅ ꯅꯣꯏ ꯆꯠꯅꯤꯡꯕ ꯆꯠꯂꯣ ꯂꯥꯏꯅꯤꯡ, ꯑꯩꯒꯤ ꯑꯣꯏꯅꯗꯤ ꯂꯣꯏꯅ ꯑꯦꯛꯁꯦꯞ ꯇꯧꯏꯀꯣ꯫ ꯅꯣꯏ ꯆꯠꯅꯤꯡꯕ ꯆꯠꯂꯣ꯫ ꯃꯤ ꯑꯃꯅ ꯆꯠꯅꯤꯡꯕ ꯂꯥꯏꯅꯤꯡ ꯑꯃꯗ ꯑꯩꯈꯣꯏꯅ ꯏꯟꯐ꯭ꯂꯨꯌꯦꯟꯁ ꯇꯧꯒꯗꯕ ꯅꯠꯇꯦ, ꯑꯃꯗꯤ ꯑꯩꯈꯣꯏ ꯅꯝꯐꯨꯗ ꯇꯧꯒꯗꯕ ꯅꯠꯇꯦ꯫ ꯅꯪꯒꯤ ꯊꯃꯣꯏꯅ ꯅꯨꯡꯉꯥꯏꯒꯗꯕ ꯄꯣꯠꯇꯨꯗ ꯑꯗꯨꯝ ꯇꯧꯋꯣ꯫ ꯔꯥꯖꯀꯨꯃꯥꯔ ꯖꯣꯏꯁꯅꯥ, ꯉꯁꯥꯏꯗꯤ ꯍꯥꯏꯕ ꯄꯣꯏꯟꯗꯣ ꯁꯨꯝ ꯍꯟꯖꯟ ꯍꯟꯖꯟꯅ ꯍꯥꯏꯌꯨ ꯍꯥꯏꯔꯣ, ꯑꯉꯥꯎꯕ? ꯁꯨꯔꯣꯗꯤꯅꯤ ꯗꯦꯕꯤ, thank you so much. ꯖꯦꯜꯗ ꯂꯩꯕꯒꯤ ꯋꯥꯔꯤ ꯑꯦꯛꯁꯄꯤꯔꯤꯌꯦꯟꯁꯇꯣ ꯄꯥꯝꯕ꯭ꯔꯥ? ꯇꯥꯅꯤꯡꯕ꯭ꯔꯥ? ꯑꯦ, ꯇꯥꯏꯉꯣꯗꯣ ꯐꯥꯈ꯭ꯔꯦ, ꯀꯩ ꯃꯔꯝꯒꯤ ꯐꯥꯏꯅꯣ? ꯑꯁ, ꯒ꯭ꯌꯥꯟ ꯇꯥꯗꯦꯗ꯫ ꯁꯤꯇꯤ ꯄꯨꯂꯤꯁꯅ ꯇꯥꯏꯉꯣ ꯐꯥꯈ꯭ꯔꯦ, ꯀꯩꯒꯤꯅꯣ ꯈꯪꯗꯦ, ꯍꯌꯦꯡ ꯆꯠꯇꯣꯏꯅꯦ꯫ ꯑꯩꯅꯅꯦ, ꯑꯩ ꯃꯤ ꯑꯦꯅꯤ ꯐꯥꯔꯛꯄ ꯌꯥꯔꯣꯏ, ꯑꯩꯅ ꯆꯣꯡꯖꯟ ꯆꯣꯡꯖꯟꯗꯅꯦ ꯀꯣꯏꯆꯦꯟ ꯆꯦꯟꯕꯤꯗꯣꯏꯕ꯫ ꯑꯩ ꯑꯃ ꯐꯥꯔꯛꯄ ꯃꯔꯛꯇꯗꯤ ꯀꯅꯥ ꯆꯦꯟꯕꯤꯔꯛꯀꯗꯣꯏꯅꯣ ꯁꯤꯅꯦ ꯑꯩꯅ ꯈꯜꯂꯤꯁꯦ꯫ ꯑꯩ ꯁꯤ ꯑꯗꯨꯝ ꯈꯟꯖꯥꯅꯤ꯫ ꯑꯩꯗꯤꯀꯣ, ꯃꯤ ꯑꯃ ꯌꯨꯇ꯭ꯌꯨꯕꯔ ꯑꯃ ꯐꯥꯈ꯭ꯔꯣ, ꯐꯦꯁꯕꯨꯛꯇ ꯂꯥꯎꯕꯤꯅꯤ, ꯑꯃ ꯇꯧꯕꯤꯅꯤ, ꯍꯥꯏꯕꯤꯅꯤ, ꯑꯩ ꯈꯪꯅ ꯆꯥꯟꯅꯕꯗ꯫ ꯇꯥꯏꯉꯣ ꯐꯥꯈ꯭ꯔꯦ, ꯍꯧꯖꯤꯛ ꯈꯪꯅ ꯆꯥꯟꯅꯕ ꯐꯣꯟ ꯇꯧ ꯇꯧꯗꯅ ꯍꯥꯏꯕꯤꯔꯤꯁꯤꯅꯤ꯫ ꯏꯅꯦ ꯁꯨꯁꯤꯂꯥꯒꯤ ꯃꯇꯥꯡꯗꯁꯨ ꯑꯩ ꯉꯝꯖꯕ ꯂꯩꯕꯅꯦ, ꯑꯩ ꯍꯣꯠꯅꯖꯩꯀꯣ꯫ ꯑꯦꯅꯤ ꯃꯤ ꯑꯃ ꯐꯥꯉꯤ ꯃꯇꯝꯗꯅꯦ, ꯑꯩꯅꯅꯦ ꯑꯗꯨꯝ ꯆꯣꯡꯖꯟ ꯆꯣꯡꯖꯟ ꯆꯣꯡꯖꯟꯗ ꯌꯥꯎꯕꯤꯗꯣꯏꯕ ꯑꯩꯅ ꯃꯔꯣꯟ ꯑꯃ꯫ ꯑꯩꯒꯤꯗꯗꯤ ꯀꯅꯥ ꯌꯥꯎꯕꯤꯔꯛꯀꯗꯣꯏꯅꯣ ꯈꯪꯗꯦ꯫ ꯑꯩꯒꯤꯗꯗꯤ ꯑꯩ ꯀꯅꯥꯝꯇꯗꯤ ꯑꯦꯛꯁꯄꯦꯛ ꯇꯧꯗꯦ꯫ ꯑꯊꯨꯝꯕ ꯂꯩꯔꯒꯅ ꯑꯈꯥꯕ꯫ ꯑꯣꯀꯦ, ꯉꯥꯟꯊꯣꯏꯕ, thank you. ꯑꯩꯗꯤ ꯑꯃ ꯑꯃ ꯇꯧꯔ ꯆꯣꯡꯖꯟ ꯆꯣꯡꯖꯟ ꯂꯣꯏ ꯌꯥꯎꯕꯤꯅꯤꯕ꯫ ꯑꯃ ꯑꯃ ꯇꯧꯕꯗꯣ ꯆꯣꯡꯖꯟ ꯆꯣꯡꯖꯟ ꯌꯥꯎꯖꯒꯗꯕ ꯑꯩꯁꯦ꯫ ꯃꯤ ꯑꯃꯒꯤ ꯏꯁꯨ ꯈꯨꯗꯤꯡꯃꯛ ꯑꯗꯨꯝ ꯌꯥꯎꯁꯟꯖꯕꯗꯣ ꯑꯩꯁꯦ꯫ ꯅꯨꯡꯁꯤꯕ ꯅꯪꯁꯦ꯫ Thank you so much. ꯑꯩꯒꯤ ꯉꯥꯡꯅꯤꯡꯕ ꯄꯣꯏꯟ ꯂꯣꯏꯅꯃꯛ ꯉꯥꯡꯊꯣꯛꯈ꯭ꯔꯦ꯫ ꯑꯩꯗꯤ ꯌꯥꯝꯅ ꯊꯨꯅ ꯋꯥ ꯉꯥꯡꯗ꯭ꯔꯥ? ꯇꯥꯏꯉꯣ ꯐꯥꯈ꯭ꯔꯦ꯫ ꯑꯗꯣ ꯀꯩꯒꯤꯅꯣ ꯃꯔꯝꯗꯤ ꯈꯪꯗꯦ ꯑꯩꯗꯣ꯫ ꯑꯩꯗꯤ ꯕꯖꯥꯔꯗ ꯏꯃꯥ ꯃꯌꯥꯝ, ꯏꯃꯥ ꯐꯨꯕ ꯈꯣꯠꯄ ꯑꯃ ꯑꯃ ꯇꯧꯕꯁꯦ ꯑꯩꯗꯤ ꯈꯪꯍꯧꯗꯦꯕ꯫ ꯅꯦꯠꯋꯥꯛꯁꯤꯅ ꯑꯝꯇ ꯌꯥꯗ꯭ꯔꯕꯅꯤꯅ꯫ ꯆꯥꯛ ꯆꯥꯗ꯭ꯔꯤ꯫ ꯑꯁ, ꯀꯥ ꯀꯃꯜꯗꯨꯅ ꯀꯃꯥꯏꯅ ꯇꯧꯗꯣꯏꯅꯣ ꯈꯪꯗꯦ, ꯂꯩꯃꯈꯣꯡꯒꯤꯗꯣ ꯀꯩꯁꯨ ꯊꯤ ꯈꯪꯗꯧ ꯃꯥꯟꯗ꯭ꯔꯦ꯫ ꯑꯩ ꯊꯤꯕ ꯐꯪꯗꯧ ꯃꯥꯟꯗ꯭ꯔꯦ꯫ ꯗꯥ ꯕꯣꯕꯣ ꯈꯨꯟꯗ꯭ꯔꯥꯛꯄꯝ, ꯑꯩ ꯍꯩꯖꯤꯡꯄꯣꯠ ꯆꯠꯂꯨꯏꯌꯦ꯫ ꯑꯩ ꯐꯖꯕ꯭ꯔꯥ ꯗꯥ ꯕꯣꯕꯣ? Thank you. ꯈꯪꯗꯦ, ꯁꯤꯇꯤ ꯄꯨꯂꯤꯁꯅ ꯐꯥꯏꯌꯦ ꯇꯥꯏꯉꯣꯗꯣ, ꯀꯩꯒꯤꯅꯣ ꯈꯪꯗꯦ꯫ ꯑꯩ ꯆꯍꯤꯔꯣ 30 ꯀꯝꯄ꯭ꯂꯤꯠ, 31꯫ Thank you Reshma ꯕꯁꯩ ꯍꯥꯏꯔꯣ꯫ ꯑꯩ ꯋꯥꯏꯐꯥꯏꯅꯦ꯫ ꯑꯗꯨꯅꯦ, ꯀꯩꯒꯤꯅꯣ ꯈꯪꯗꯤꯌꯦ, ꯇꯥꯏꯉꯣ ꯐꯥꯏꯗꯣ ꯀꯩꯅꯣ ꯑꯩꯁꯨ ꯈꯪꯗꯦ, ꯀꯩ ꯇꯧꯔꯖꯥꯠꯅꯣ ꯃꯥꯅ꯫ ꯗꯤꯐꯦꯃꯦꯁꯟ ꯑꯦꯂꯤꯒꯦꯁꯟ ꯑꯣꯏꯕ ꯃꯥꯜꯂꯦ꯫ ꯀꯩꯗ ꯗꯤꯐꯦꯝ ꯇꯧꯔꯤꯅꯣꯗꯤ ꯈꯪꯗꯦ꯫ Thank you, ꯏꯆꯦ ꯍꯦꯃꯥꯕꯇꯤ꯫ ꯑꯗꯣ ꯃꯌꯥꯝ ꯐꯤ ꯂꯩꯕ ꯂꯥꯛꯑꯣ, ꯕ꯭ꯂꯥꯎꯁ ꯑꯅꯧꯕ ꯂꯥꯛꯑꯦ, ꯑꯗꯨꯒ ꯃꯄꯥꯟ ꯅꯥꯏꯕꯁꯨ ꯀꯩꯀꯩꯁꯨ ꯑꯗꯨꯝ ꯂꯩꯌꯦ꯫ Then ꯑꯗꯨꯒ ꯀꯥꯡꯒꯟ ꯃꯌꯥꯝ ꯂꯩꯌꯦ, ꯀꯥꯡꯒꯟ ꯂꯨꯍꯣꯡꯕꯒꯤ ꯌꯥꯝꯅ ꯐꯩꯖꯨꯞ ꯑꯍꯨꯝ ꯑꯦꯛꯁꯇ꯭ꯔꯥ ꯍꯥꯞꯇꯣꯏꯕ, ꯐꯩꯖꯨꯞ ꯀꯥꯡꯒꯟ ꯍꯥꯞꯇꯣꯏꯕ, ꯃꯣꯏ ꯂꯨꯍꯣꯡꯕꯒꯤ ꯀꯥꯟꯗꯗꯣ ꯑꯍꯨꯝ ꯍꯥꯞꯇꯣꯏꯕꯀꯣ꯫ ꯑꯗꯨꯁꯨ ꯑꯣꯐꯔ ꯂꯩꯌꯦ, ꯃꯌꯥꯝ ꯂꯩꯌꯦ ꯃꯌꯥꯝ꯫ ꯑꯗꯨꯒ ꯕꯦꯡꯒꯤ, ꯄ꯭ꯔꯥꯏꯚꯦꯠ ꯕꯦꯡꯗ ꯄꯩꯁꯥ ꯂꯣꯟ ꯄꯤꯕ ꯉꯝꯒꯗꯕ ꯃꯤ ꯑꯝꯇꯪ ꯈꯪꯅꯕ ꯄꯥꯝꯃꯦ꯫ ꯑꯩ ꯄꯩꯁꯥ ꯈꯤꯇꯪ ꯄꯨꯖꯒꯦ꯫ ꯕꯦꯡꯗꯒꯤꯗꯤ ꯄꯨꯕ ꯌꯥꯗ꯭ꯔꯦ, ꯃꯔꯝꯗꯤ ꯑꯩ ꯕꯦꯡ ꯑꯣꯐ ꯏꯟꯗꯤꯌꯥ ꯑꯦꯛꯖꯤꯁꯀꯤ ꯂꯣꯟ ꯂꯩꯌꯦ, ꯑꯗꯨꯝ ꯊꯤꯔꯤꯌꯦ ꯆꯥꯡ ꯅꯥꯏ ꯅꯥꯏꯅ꯫ ꯑꯗꯨꯒ ꯑꯩ ꯑꯦꯛꯁꯇ꯭ꯔꯥ ꯄꯩꯁꯥ ꯗꯔꯀꯥꯔ ꯑꯃ ꯑꯣꯏꯔꯦ, ꯑꯗꯨꯗꯨꯅ ꯄꯩꯁꯥ ꯈꯤꯇ ꯄꯨꯖꯒꯦ, ꯁꯥꯎ ꯌꯥꯗꯦ ꯃꯌꯥꯝ꯫ ꯗꯥ ꯔꯁꯇꯝ, ꯑꯩꯅ ꯍꯥꯏꯕ ꯊꯥꯖꯕꯤꯌꯨ, ꯇꯥꯏꯉꯣ ꯐꯥꯈ꯭ꯔꯦ ꯑꯩ꯫ ꯗꯥ ꯔꯁꯇꯝ ꯊꯣꯡꯕ꯭ꯔꯥ? ꯅꯪ ꯀꯩ ꯂꯝꯒꯤ ꯅꯨꯄꯥꯅꯣ? ꯅꯪ ꯃꯔꯦ, ꯑꯩ ꯂꯥꯛꯑꯝꯃꯦ, ꯕ꯭ꯂꯥꯎꯁ ꯐꯤ ꯂꯩꯌꯦ, ꯄꯥꯕꯨꯡ ꯂꯩꯔꯝꯃꯦ ꯅꯍꯥꯟ꯫ ꯑꯩ ꯅꯪ ꯂꯥꯛꯑꯒ ꯑꯩꯉꯣꯟꯗ ꯐꯣꯟ ꯇꯧꯔꯛꯇꯦ ꯀꯩꯒꯤꯅꯣ? ꯏꯆꯦ ꯃꯔꯥꯇꯤꯀꯥ, ꯅꯪ ꯆꯟ ꯑꯦꯂꯥꯡꯕ ꯅꯪ ꯄꯩꯁꯥ ꯄꯥꯏꯗꯕ꯭ꯔꯥ? ꯂꯨꯄꯥ 50,000ꯇꯪ ꯄꯨꯖꯒꯦ ꯍꯥꯏꯕ ꯃꯇꯝꯗ ꯄꯤꯅꯤꯡꯗ꯭ꯔꯤꯁꯦ ꯀꯔꯤꯒꯤꯅꯣ? ꯍꯣꯏ, ꯅꯣꯏ ꯃꯌꯥꯝꯅ ꯑꯩꯉꯣꯟꯗ ꯂꯨꯄꯥ 50,000 50ꯗ ꯄꯤꯁꯜꯂꯣ꯫ ꯏꯆꯟ ꯊꯣꯏ ꯕ꯭ꯂꯨ ꯂꯤꯠꯄ ꯌꯥꯝ ꯄꯛꯆꯩꯌꯦ, ꯐꯖꯩꯌꯦ꯫ ꯊꯣꯏ ꯂꯥꯏ꯫ 800 ꯄꯤꯕ ꯃꯄꯥꯟ ꯍꯛꯄꯤ ꯐꯤꯗꯣ ꯂꯩꯒꯦ ꯂꯥꯛꯑꯝꯕꯅꯦ, ꯂꯣꯏꯔꯝꯕꯗꯣ ꯌꯥꯝ ꯁꯥꯎꯅꯤꯡꯉꯦ꯫ ꯔꯣꯁꯤꯀꯥ, ꯀꯩꯅꯣ ꯑꯩꯉꯣꯟꯗ ꯁꯥꯎꯋꯦ꯫ ꯕ꯭ꯌꯨꯇꯤꯐꯨꯜ ꯑꯣꯏꯗ 800 ꯄꯤꯕ, 800 ꯄꯤꯕ ꯃꯄꯥꯟ ꯅꯥꯏꯕ ꯃꯁꯂꯥꯏ ꯃꯆꯥꯗꯨ ꯅꯠꯇ꯭ꯔꯣ? ꯑꯣ, ꯀꯟꯅ ꯁꯥꯔꯤꯌꯦ꯫ ꯃꯣꯏ ꯁꯥꯕ ꯍꯟꯗꯛ ꯆꯅꯥꯡꯒ ꯊꯥ ꯈꯣꯠꯂꯒ ꯂꯣꯏꯔꯛꯀꯅꯤ꯫ ꯑꯩꯒꯤ ꯂꯥꯏꯐꯁꯤꯗ ꯄꯩꯁꯥ ꯄꯥꯏꯕ ꯑꯃꯠꯇ ꯌꯦꯡꯗꯕ꯭ꯔꯣ? ꯇꯨꯀꯠꯆꯩ꯫ ꯂꯥꯏꯔꯕ ꯉꯥꯛꯇ ꯂꯥꯛꯑꯦ꯫ ꯑꯩꯁꯨ ꯏꯅꯥꯛ ꯈꯨꯟꯕ ꯁꯪꯒ ꯆꯥꯎꯕ ꯃꯆꯥꯅꯨꯄꯥ ꯇꯤꯟꯅꯅꯤꯡꯉꯛꯄꯁꯨ ꯐꯥꯎꯋꯦ ꯑꯩꯁꯦ꯫ ꯑꯗꯣ ꯑꯩꯒꯤ ꯄꯨꯟꯁꯤꯗ ꯄꯩꯁꯥ ꯄꯥꯏꯕ ꯃꯆꯥ ꯃꯁꯨꯒ ꯇꯤꯟꯅꯖꯗꯦꯗ꯫ ꯐꯖꯗꯦꯀꯣ꯫ ꯁꯥꯏꯔꯤꯀꯥ ꯋꯥꯏꯈꯣꯝꯅ ꯐꯖꯗꯦ ꯍꯥꯏꯁꯤꯅꯤ꯫ ꯉꯁꯤꯒꯤ ꯏꯆꯟꯊꯣꯏꯁꯦ ꯑꯉꯥꯡ ꯌꯥꯝ ꯃꯥꯜꯂꯦ, ꯀꯦꯔꯒ ꯑꯗꯨꯝ ꯂꯩꯌꯨ, ꯌꯥꯝ ꯐꯖꯩꯌꯦ꯫ ꯕꯤꯗ꯭ꯌꯥ ꯊꯥꯡꯖꯝ, thank you so much, ꯀꯦꯊꯗꯣꯏꯅꯦ꯫ ꯑꯩꯅ ꯍꯥꯏꯕꯤꯔꯤꯁꯦ ꯇꯥꯕꯤꯔꯕꯣ? ꯑꯩꯁꯨ ꯏꯅꯥꯛ ꯀꯩꯔꯥꯛ ꯈꯨꯟꯕ ꯃꯟꯇ꯭ꯔꯤ ꯃꯟꯗꯣꯟꯒꯤ ꯃꯆꯥ ꯇꯤꯟꯅꯅꯤꯡꯉꯦ꯫ ꯈꯔ ꯑꯣꯏꯖ ꯑꯣꯏꯊꯛ ꯈꯔ ꯊꯤꯔꯒ ꯃꯟꯇ꯭ꯔꯤ ꯃꯟꯗꯣꯟꯒꯤ ꯃꯆꯥꯗꯣ ꯇꯤꯟꯅꯔꯒ, "ꯚꯥꯏ, ꯅꯣꯏ ꯕꯕꯥꯒꯤ ꯕꯣꯠ ꯈꯣꯝꯕꯤꯗꯣꯏꯅꯦ, ꯄꯩꯁꯥ ꯂꯨꯄꯥ ꯂꯥꯈ ꯑꯝꯇ ꯄꯤꯌꯣꯅ" ꯍꯥꯏꯒꯗꯕ ꯃꯟꯇ꯭ꯔꯤ ꯃꯆꯥ ꯂꯩꯇ꯭ꯔꯕ ꯀꯩꯅꯣ ꯈꯪꯗꯦ꯫ ꯉꯁꯤꯗꯤ ꯄ꯭ꯔꯦꯛ ꯄ꯭ꯔꯦꯛ ꯀꯥꯞꯄꯦ꯫ ꯄ꯭ꯔꯇꯤꯃꯥ ꯂꯥꯏꯁ꯭ꯔꯝ, thank you. ꯕꯣꯕꯣꯛ ꯈꯨꯟꯗ꯭ꯔꯥꯛꯄꯝ, ꯀꯔꯤꯒꯤꯅꯣ ꯅꯪ ꯅꯣꯏꯗꯣ? ꯇꯥꯏꯉꯣ ꯐꯥꯔꯤꯁꯦ ꯀꯩ ꯃꯔꯝꯒꯤꯅꯣ ꯏꯆꯟꯇꯨ? ꯑꯩꯁꯨ ꯈꯪꯗꯤꯌꯦ꯫ ꯗꯥ ꯔꯁꯟ, ꯅꯪ ꯀꯌꯥꯝ ꯂꯥꯏꯔꯕ ꯄꯥꯈꯪꯅꯣ ꯍꯥꯏꯔꯣ꯫ ꯅꯪ ꯏꯟ ꯗꯤꯇꯦꯜ ꯍꯥꯏꯔꯣ꯫ ꯈꯪꯗꯦ ꯑꯗꯨꯅꯦ ꯀꯩꯒꯤꯅꯣ꯫ ꯈꯪꯗꯦꯕ, ꯀꯩꯒꯤꯅꯣ ꯈꯪꯗꯦꯕ, ꯑꯗꯣ ꯍꯌꯦꯡ ꯈꯪꯉꯅꯤ ꯑꯩ꯫ ꯑꯩ ꯍꯌꯦꯡ ꯆꯧꯗꯣꯏꯅꯦ ꯄꯨꯂꯤꯁ ꯁ꯭ꯇꯦꯁꯟꯗ꯫ ꯉꯁꯤ ꯅꯨꯡꯗꯥꯡ ꯆꯠꯂꯔꯣꯏ꯫ ꯍꯌꯦꯡꯗꯤ QRTꯒꯤ ꯄ꯭ꯔꯣꯒ꯭ꯔꯥꯝ ꯑꯃꯁꯨ ꯂꯩ꯫ ꯁꯣ ꯂꯩꯌꯦ ꯄ꯭ꯔꯤꯌꯥ ꯊꯣꯏꯕꯤ ꯁꯔꯃ꯫ ꯑꯩ ꯃꯊꯥ ꯌꯥꯝ ꯁꯥꯏ꯫ ꯆꯥꯛ ꯆꯥꯗ꯭ꯔꯤ꯫ ꯑꯗꯨꯅ ꯅꯣꯏ ꯀꯤꯕ꯭ꯔꯣ? ꯑꯩꯈꯣꯏ ꯊꯧꯅꯥ ꯍꯟꯂꯕꯣ ꯅꯣꯏ? ꯊꯧꯅꯥ ꯍꯟꯒꯅꯣ꯫ ꯊꯧꯅꯥ ꯍꯜꯂꯕꯣ ꯅꯣꯏ? ꯄ꯭ꯔꯣꯅꯤꯇꯥ ꯁꯤꯡꯍ, ꯃꯥꯅꯤ, ꯏꯁꯥꯅ ꯁꯨꯔꯒ ꯆꯥꯖꯩꯅꯦ꯫ ꯍꯧꯖꯤꯛꯁꯦ ꯃꯊꯥ ꯌꯥꯝ ꯁꯥꯏ ꯑꯩꯁꯨ꯫ ꯑꯗꯨꯅ ꯅꯣꯏ ꯃꯌꯥꯝꯅ ꯉꯁꯤ ꯍꯥꯏꯕ ꯅꯨꯃꯤꯠꯇꯒꯤ ꯑꯩꯉꯣꯟꯗ ꯑꯩꯁꯦ ꯌꯥꯝ ꯐꯦꯃꯁꯅꯤ, ꯁꯦꯂꯦꯕ꯭ꯔꯤꯇꯤꯅꯤ, ꯁꯣꯁꯤꯌꯦꯜ ꯑꯦꯛꯇꯤꯚꯤꯁꯅꯤ, ꯑꯩꯁꯦ ꯌꯥꯝꯅ ꯍꯥꯏ ꯂꯦꯚꯦꯜ, ꯌꯥꯝ ꯂꯦꯚꯦꯜ ꯌꯥꯝꯅ ꯋꯥꯡꯉꯦ, ꯁꯪꯒ ꯌꯥꯝꯅ ꯆꯥꯎꯋꯦꯅ ꯈꯟꯕ ꯌꯥꯗꯦꯀꯣ꯫ ꯌꯥꯅꯔꯁꯤꯀꯣ ꯁꯤ ꯃꯌꯥꯝ꯫ ꯑꯗꯨꯅ ꯑꯩꯈꯣꯏ ꯃꯩꯇꯩ ꯁꯨꯡꯂꯥꯟ ꯂꯥꯟꯗꯦ, ꯅꯝꯕꯔ 1 ꯄꯣꯏꯟꯠ ꯀꯣ꯫ ꯑꯔꯥꯝꯕꯥꯏ ꯇꯦꯡꯒꯣꯟ ꯊꯣꯛꯂꯛꯈꯤꯕ, EBBF ꯀꯩꯀꯩ ꯊꯣꯛꯂꯛꯏꯕ, ꯈꯨꯟ ꯉꯥꯛꯄ ꯃꯌꯥꯝ ꯊꯣꯛꯂꯛꯏꯁꯦ, ꯑꯩꯈꯣꯏꯒꯤ ꯏꯟꯇꯤꯒ꯭ꯔꯤꯇꯤ, ꯃꯅꯤꯄꯨꯔ ꯏꯟꯗꯤꯖꯤꯅꯁ ꯂꯩꯃꯤꯟꯅꯕ ꯏꯟꯗꯤꯖꯤꯅꯁ ꯇ꯭ꯔꯥꯏꯕ ꯀꯟꯅꯕꯒꯤꯗꯃꯛꯇ ꯊꯣꯛꯂꯛꯄꯅꯤ꯫ ꯁꯤꯃ ꯈꯪꯕꯤꯒꯗꯕ꯫ ꯆꯨꯝꯃꯦꯀꯣ? ꯑꯩꯈꯣꯏ ꯂꯥꯟꯗꯦ꯫ ꯑꯗꯨꯒ ꯃꯁꯤꯗ ꯑꯐ ꯐꯠꯇ ꯃꯌꯥꯝ ꯌꯥꯎꯕ ꯍꯥꯏꯁꯤꯗꯤꯅꯦ, ꯃꯁꯥꯅ ꯇꯥꯕꯅꯦ꯫ ꯂꯥꯏꯔꯦꯟꯅ ꯃꯆꯥ ꯃꯌꯥꯝ ꯄꯣꯛꯄꯗ ꯍꯥꯡꯀꯣꯛ ꯑꯃꯃꯝ ꯌꯥꯎꯅꯤ ꯍꯥꯏꯕꯁꯦ ꯅꯣꯏ ꯑꯟꯗꯔꯁꯇꯦꯟ ꯇꯧꯔꯕ ꯅꯠꯇ꯭ꯔꯣ? ꯑꯩꯈꯣꯏ ꯏꯃꯨꯡꯒꯤ ꯍꯥꯡꯀꯣꯛꯅ ꯑꯩꯅꯦ꯫ ꯑꯩꯈꯣꯏ ꯃꯃꯥꯅ ꯑꯩꯁꯦ ꯍꯥꯡꯀꯣꯛ ꯍꯥꯏꯔꯝꯃꯦ, ꯍꯥꯡꯀꯣꯛ꯫ ꯂꯥꯏꯔꯦꯟꯅ ꯃꯆꯥ ꯃꯌꯥꯝ ꯄꯣꯛꯄꯗ ꯍꯥꯡꯀꯣꯛ ꯑꯃ ꯌꯥꯎꯏ, ꯍꯥꯡꯀꯣꯛꯇꯣ ꯅꯪꯅꯤ ꯍꯥꯏꯔꯝꯃꯦ꯫ ꯑꯩꯁꯦ ꯑꯩꯈꯣꯏ ꯁꯥꯒꯩꯗ ꯈ꯭ꯋꯥꯏꯗꯒꯤ ꯂꯝꯍꯦꯟꯕ, ꯑꯩꯈꯣꯏꯒꯤ ꯂꯩꯀꯥꯏ ꯑꯃꯨꯗꯣꯟꯗꯁꯨ ꯈ꯭ꯋꯥꯏꯗꯒꯤ, ꯑꯩꯈꯣꯏ ꯂꯩꯀꯥꯏꯒꯤ ꯑꯃꯨꯗꯣꯟꯒꯤ ꯃꯃꯥ ꯑꯃ ꯂꯩꯌꯦ, ꯃꯥꯁꯤ ꯃꯥꯁꯤꯅ ꯑꯃ ꯂꯩꯀꯣ, ꯅꯨꯡꯁꯤꯌꯦ ꯃꯃꯥ, ꯑꯗꯨꯝ ꯂꯥꯛꯀꯗꯣꯏꯅꯦ꯫ ꯃꯥ ꯑꯗꯨꯝ ꯆꯩꯗꯣꯏꯅꯦ, "ꯅꯪꯁꯤꯕꯨ ꯒ꯭ꯌꯥꯟ ꯇꯥꯔꯣꯕ?" ꯑꯩꯁꯦ ꯑꯩꯈꯣꯏ ꯂꯩꯀꯥꯏ ꯑꯃꯨꯗꯣꯟꯅꯁꯨꯅꯦ ꯋꯥ ꯉꯥꯡꯉꯅꯨꯗ ꯍꯥꯏ ꯂꯩꯖꯥꯠꯅꯤ꯫ ꯑꯩꯈꯣꯏ ꯂꯩꯀꯥꯏꯅꯁꯨ ꯋꯥ ꯉꯥꯡꯉꯅꯨ, ꯑꯩꯈꯣꯏ ꯏꯆꯦꯁꯤꯅꯅꯦ ꯀꯩ ꯍꯥꯏ ꯈꯪꯉꯕ? ꯑꯩꯁꯦ ꯊꯣꯡ ꯂꯣꯟꯖꯜꯂꯒ ꯊꯝꯗꯣꯏꯅꯤ꯫ ꯆꯠꯂꯨꯔꯒꯦ ꯇꯧꯕꯁꯦ ꯍꯦꯛꯇ ꯉꯝꯗꯕ, ꯍꯦꯛꯇ ꯉꯝꯗꯕ, ꯍꯦꯛꯇ ꯆꯠꯅꯤꯡꯕ꯫ ꯑꯩ ꯍꯧꯖꯤꯛꯇꯤ ꯄꯨꯔꯥ ꯊꯣꯡ ꯂꯣꯟꯖꯜꯂꯦꯕ꯫ ꯍꯥꯏꯕꯗꯤ ꯐꯥꯖꯟ ꯄꯨꯟꯖꯟꯈ꯭ꯔꯦꯕ ꯑꯩꯁꯦ, ꯈꯪꯉꯕ? ꯑꯩ ꯋꯥꯔꯤ ꯂꯤꯔꯛꯀꯦꯕ꯫ ꯑꯩꯈꯣꯏ ꯏꯆꯦꯁꯤꯡ ꯂꯩꯔꯦꯅꯀꯣ, ꯑꯩꯗꯤ ꯍꯦꯛꯇ ꯌꯥꯗꯦꯕ꯫ ꯏꯔꯥꯡ ꯑꯃ ꯇꯧꯕꯁꯦ ꯍꯦꯛꯇ ꯆꯠꯅꯤꯡꯉꯦꯕ꯫ ꯉꯝꯈꯩꯗꯅꯦ ꯍꯦꯛꯇ ꯑꯁ ꯑꯩꯅ ꯑꯗꯨꯝ ꯈꯟꯗꯣꯏꯅꯦ, "ꯑꯁ, ꯏꯊꯛ ꯃꯣꯏꯔꯥꯡꯄꯨꯔꯦꯟꯒꯤ ꯈꯨꯟ ꯉꯥꯛꯄꯗꯨꯅ ꯀꯝꯗꯧꯍꯧꯗꯣꯏꯕ? ATꯒꯤ ꯑꯉꯥꯡꯁꯤꯡꯗꯨꯅ, ꯑꯗꯒꯤꯗꯤ ꯑꯁ ꯁꯨꯒꯨꯅꯨꯗ ꯂꯩꯔꯤꯕ ꯏꯕꯨꯡ ꯏꯄ꯭ꯋꯥ ꯃꯌꯥꯝꯗꯨꯅ ꯀꯩꯗꯧꯍꯧꯗꯣꯏꯕ? ꯀꯧꯇ꯭ꯔꯨ ꯄꯨꯈꯥ ꯃꯇꯣꯟꯗ ꯂꯩꯗꯨꯅ ꯀꯩꯗꯧꯍꯧꯗꯣꯏꯕ?" ꯑꯩꯁꯦ ꯑꯗꯨꯝ ꯈꯜꯂꯦ ꯍꯥꯏꯕ, ꯈꯪꯉꯕ? ꯃꯇꯦꯡ ꯄꯥꯡꯕꯗꯤ ꯉꯝꯗꯕ꯫ ꯑꯗꯣ ꯑꯩ ꯍꯧꯖꯤꯛ ꯑꯁ ꯈꯪꯗꯦꯗ, ꯀ꯭ꯋꯥ ꯀꯔꯕꯥꯔ ꯇꯧꯔꯁꯤꯔ ꯈꯪꯗꯦ, ꯀꯅꯥ ꯀꯟꯇꯦꯛ ꯇꯧꯅꯗꯣꯏꯅꯣ? ꯀ꯭ꯋꯥ ꯀꯔꯕꯥꯔ ꯇꯧꯔꯒ ꯑꯩꯁꯨ ꯕ꯭ꯂꯦꯛ ꯃꯥꯔꯀꯦꯠꯀꯗꯣ ꯇꯧꯔꯒ, ꯁꯪꯒꯒꯗꯣ ꯆꯥꯎꯔꯒ, MLA ꯃꯟꯇ꯭ꯔꯤꯒꯁꯦ ꯅꯞꯁꯜꯂꯒ, ꯊꯤꯀꯥꯒꯁꯦ ꯂꯧꯁꯜꯂꯒ, ꯄꯩꯁꯥ ꯃꯌꯥꯝ ꯃꯌꯥꯝꯁꯦ ꯄꯥꯏꯔꯒ, ꯈꯨꯟ ꯉꯥꯛꯄ ꯃꯌꯥꯝꯗ ꯃꯇꯦꯡꯒ ꯇꯧꯔꯕ, ꯑꯗꯩ ꯂꯩꯇ ꯂꯥꯏꯔꯕ ꯃꯌꯥꯝ, ꯀꯤꯗꯅꯤ ꯄꯦꯁꯦꯟ ꯃꯌꯥꯝ ꯑꯃ ꯗꯥꯏꯂꯥꯏꯁꯤꯁ ꯇꯧꯕꯒꯤ ꯄꯩꯁꯥ ꯃꯌꯥꯝꯁꯦ, ꯅꯣꯏ ꯃꯅꯤꯄꯨꯔꯗ ꯂꯩꯕ ꯀꯤꯗꯅꯤ ꯄꯦꯁꯦꯟ ꯃꯌꯥꯝꯁꯤꯅ ꯑꯩꯅꯒ ꯂꯨꯄꯥ ꯂꯥꯈ ꯑꯃꯃꯝꯒ ꯌꯦꯟꯊꯔꯕ, ꯑꯗꯒꯤꯗꯤ ꯑꯁ ꯑꯩꯅ ꯈꯜꯂꯤꯀꯣ, ꯑꯁ ꯑꯩꯅꯒ ꯄꯩꯁꯥ ꯄꯥꯏꯔꯗꯤ ꯀꯦꯟꯁꯔ ꯄꯦꯁꯦꯟ ꯃꯌꯥꯝꯁꯦ ꯂꯨꯄꯥ ꯂꯥꯈ ꯑꯃꯃꯝ ꯄꯤꯊꯔꯕ, ꯑꯗꯒꯤꯗꯤ ꯂꯝꯕꯤ ꯊꯣꯡ ꯅꯨꯡꯉꯥꯏꯇꯕ ꯀꯥꯁꯦ ꯃꯣꯏꯒꯤ ꯀꯦꯟꯗ꯭ꯔꯒꯤ MLAꯗꯨꯒ ꯇꯥꯟꯅꯔꯒ ꯑꯁ ꯑꯩꯅ ꯅꯣꯏ ꯅꯣꯏꯒꯤ ꯂꯩꯀꯥꯏꯒꯤ ꯀꯣꯏꯂꯥꯁꯦ ꯑꯩꯅ ꯊꯥꯔꯒꯦ ꯀꯟꯅ ꯈꯟꯖꯥꯠꯅꯤꯉꯣ ꯑꯩꯁꯦ꯫ ꯑꯗꯨꯅ ꯑꯩ ꯀꯅꯥꯗ ꯍꯥꯏꯗꯣꯏꯅꯣ? ꯑꯩ ꯆꯤꯐ ꯃꯤꯅꯤꯁꯇꯔꯗ ꯍꯥꯏꯔꯗ꯭ꯔꯥ? ꯀꯥ ꯕꯤꯁ꯭ꯋꯖꯤꯠꯇ ꯍꯥꯏꯒꯗ꯭ꯔꯥ? ꯀꯥ ꯈꯦꯝꯆꯥꯟ, ꯀꯥ ꯒꯣꯕꯤꯟꯗꯥꯁ, ꯀꯥ ꯁꯨꯁꯤꯟꯗ꯭ꯔꯣꯗ ꯍꯥꯏꯔꯗ꯭ꯔꯥ ꯈꯪꯗ꯭ꯔꯦ꯫ ꯃꯣꯏꯅ ꯍꯧꯖꯤꯛ BJP ꯍꯥꯏꯔꯤꯕ BJP ruling ꯄꯥꯔꯇꯤꯗꯨ ꯑꯣꯏꯔꯤꯕꯅꯤꯅ, ꯃꯈꯨꯠꯇ ꯊꯣꯛꯏꯕ ꯀꯧꯕꯅꯤꯅ ꯑꯩꯁꯤꯕꯨ ꯋꯥꯅꯣꯝ ꯑꯣꯏꯔꯁꯤꯔꯥ ꯈꯪꯗꯦꯅꯦ꯫ ꯀꯥꯟꯅꯗꯦ, ꯑꯩ ꯃꯣꯏꯗꯅꯦ ꯉꯥꯡꯗꯅ ꯁꯛꯇꯅ ꯈꯠꯅꯗꯅ ꯍꯧꯕꯗ ꯀꯥꯟꯅꯗ꯭ꯔꯦ꯫ ꯃꯣꯏꯗꯅꯦ ꯇꯤꯟꯅꯁꯜꯂꯒꯅꯦ, ꯑꯁ, ꯑꯝꯇ ꯍꯥꯏꯔꯨꯁꯤꯔꯥ ꯈꯪꯗꯦ꯫ ꯑꯩꯁꯦ ꯃꯅꯤꯄꯨꯔꯗꯒꯤ ꯈ꯭ꯋꯥꯏꯗꯒꯤ ꯄꯩꯁꯥ ꯄꯥꯏꯕ ꯃꯤꯗꯣ ꯅꯞꯁꯜꯂꯨꯔꯁꯤꯔꯥ ꯈꯪꯗꯦ꯫ ꯑꯗꯨꯒꯅꯦ, ꯑꯁ, ꯅꯣꯏ ꯀꯅꯥ ꯀꯅꯥꯅꯣ ꯀ꯭ꯋꯥ ꯀꯔꯕꯥꯔ ꯇꯧꯕ ꯑꯝꯇ ꯇꯧꯃꯤꯟꯅꯁꯤꯒ ꯍꯥꯏꯔꯒ ꯑꯩ ꯂꯥꯏꯚꯇ ꯊꯥꯗꯣꯛꯑꯦ꯫ ꯑꯩꯅ ꯍꯥꯏꯗꯣꯏꯁꯦ, ꯑꯩ ꯂꯥꯏꯚ ꯊꯥꯗꯣꯛꯑꯣꯏꯌꯦ, ꯑꯩ ꯇꯨꯃꯤꯟꯅ ꯑꯗꯨꯝ ꯇꯧꯗꯣꯏꯅꯦ, ꯂꯥꯏꯚ ꯁꯨꯡꯊꯥ ꯊꯥꯗꯣꯛꯑꯣꯏ꯫ ꯑꯩ ꯕ꯭ꯂꯦꯛ ꯀꯔꯕꯥꯔ ꯇꯧꯅꯤꯡꯉꯦ, ꯀ꯭ꯋꯥ ꯀꯔꯕꯥꯔ ꯇꯧꯅꯤꯡꯉꯦ, ꯗ꯭ꯔꯒ ꯀꯔꯕꯥꯔ ꯇꯧꯅꯤꯡꯉꯦ꯫ ꯑꯗꯣ ꯃꯤꯗꯣ ꯑꯝꯇꯪ ꯅꯣꯏ ꯈꯪꯅꯕ ꯂꯩꯔꯒꯗꯤ ꯑꯝꯇꯪ ꯃꯦꯁꯦꯖꯇ ꯊꯥꯏꯔꯣꯀꯣ, ꯑꯩ ꯇꯤꯟꯅꯁꯜꯂꯨꯒꯦ꯫ ꯑꯩ ꯄ꯭ꯔꯣꯃꯤꯁ ꯇꯧꯗꯣꯏꯅꯦ, ꯑꯩ ꯀꯩꯝꯇ ꯍꯥꯏꯗꯣꯛꯑꯣꯏ ꯍꯥꯏꯅ ꯑꯩꯅ ꯈꯜꯂꯦ꯫ ꯑꯩ ꯄꯩꯁꯥ ꯄꯥꯏꯗ ꯌꯥꯗꯦ꯫ ꯑꯩꯒꯤ ꯐꯤ ꯌꯣꯟꯕꯁꯤꯅꯗꯤ ꯄꯩꯁꯥ ꯄꯥꯏꯔꯔꯣꯏ, ꯃꯤꯒꯤ ꯁꯨꯝ ꯄꯩꯁꯥ ꯇꯣꯟꯖꯜꯂꯦ꯫ ꯑꯩꯅ ꯃꯌꯥꯝꯗ ꯃꯇꯦꯡ ꯄꯥꯡꯕꯤꯌꯨ, ꯑꯩ ꯀ꯭ꯋꯥ ꯀꯔꯕꯥꯔ ꯌꯥꯎꯅꯤꯡꯉꯦ꯫ ꯀꯥꯟꯇ ꯃꯩꯇꯩ, ꯑꯩ ꯀꯩꯗꯧꯕꯒꯤ ꯊꯝꯗꯣꯏꯅꯣ? ꯅꯣꯏ ꯊꯝꯅꯤꯡꯉꯗꯤ ꯅꯣꯏ ꯊꯝꯃꯣ꯫ ꯑꯩꯒꯤ ꯊꯝꯐꯝ ꯊꯣꯛꯄ ꯉꯁꯤ ꯊꯝꯈ꯭ꯔꯦ, ꯍꯦꯛ ꯍꯧꯕꯗꯒꯤ ꯂꯣꯏꯕ ꯐꯥꯎꯕ꯫ ꯋꯥ ꯉꯥꯡꯅꯤꯡꯗꯦ ꯑꯩ꯫ ꯑꯗꯨꯅ ꯃꯌꯥꯝ, ꯀꯩ ꯍꯥꯏꯅꯤ, ꯑꯩ ꯍꯩꯃꯥ, ꯍꯧꯖꯤꯛꯇꯤ ꯑꯩ ꯀ꯭ꯋꯥ ꯀꯔꯕꯥꯔ ꯇꯧꯗ꯭ꯔꯤꯅ꯫ ꯍꯧꯖꯤꯛꯇꯤ ꯇꯧꯗ꯭ꯔꯤꯅ ꯍꯥꯏꯗꯣꯛꯄ ꯌꯥꯏꯌꯦ, ꯏꯕꯦꯝꯃ꯫ ꯑꯩꯈꯣꯏꯁꯨꯅꯦ, ꯔꯣꯅꯤꯕꯂꯥ, ꯀ꯭ꯋꯥ ꯀꯔꯕꯥꯔꯗꯨꯕꯨ ꯇꯧꯔꯒꯗꯤ ꯑꯩꯈꯣꯏꯁꯨ ꯍꯥꯏꯗꯣꯛꯑꯔꯣꯏꯌꯦ, ꯃꯦ꯫ ꯇꯨꯃꯤꯟꯅ ꯑꯗꯨꯝ ꯂꯩꯒꯗꯣꯏꯅꯦ꯫ ꯗꯥ ꯗꯤꯄꯦꯟꯗ꯭ꯔ, ꯑꯩꯅ ꯄꯩꯁꯥ ꯄꯥꯏꯔꯛꯄꯗꯣ ꯅꯣꯏ ꯌꯦꯡꯅꯤꯡꯗ꯭ꯔꯣ? ꯑꯩꯅ ꯈꯜꯂꯤꯁꯦ, ꯑꯁ, ꯀꯨꯀꯤꯒꯤ ꯀꯦꯝ ꯑꯃꯁꯦ ꯊꯨꯒꯥꯏꯔꯕ ꯑꯩꯅ ꯈꯜꯂꯤꯁꯦ꯫ ꯑꯁ, ꯃꯣꯏꯒꯤ ꯄꯩꯁꯥ ꯃꯌꯥꯝ ꯂꯩꯔꯝꯅꯤ, ꯈꯨꯠꯁꯨ ꯈꯨꯠꯂꯥꯏ ꯃꯌꯥꯝ ꯄꯨꯊꯔꯕ꯫ ꯑꯁ, ꯑꯩꯁꯦ ꯂꯨꯠ ꯇꯧꯅꯤꯡꯉꯤꯅꯤꯅꯦ, ꯂꯨꯠꯁꯨ ꯇꯧꯅꯤꯡꯗꯕ ꯅꯠꯇꯦꯅꯦ ꯑꯩꯒꯤ ꯄꯨꯟꯁꯤꯁꯦ꯫ ꯈꯪꯗꯦ, ꯒ꯭ꯌꯥꯟ ꯇꯥꯗꯦ꯫ ꯑꯦꯅꯤ ꯕꯦꯡ ꯆꯠꯄ ꯀꯥꯟꯗ ꯑꯩꯅ ꯌꯦꯡꯉꯤꯁꯦ SBIꯗꯒꯅꯦ, ꯑꯦꯛꯁꯤꯁ ꯕꯦꯡꯗꯒ, ꯕꯦꯡ ꯑꯣꯐ ꯏꯟꯗꯤꯌꯥ ꯑꯩꯅ ꯆꯠꯂꯤꯁꯦ, ꯀꯦꯃꯦꯔꯥꯁꯦ ꯀꯥꯏ ꯀꯥꯏ ꯂꯩꯒꯦ? ꯑꯁ, ꯈꯪꯗꯦꯗ, ꯋꯥꯈꯜꯁꯦ ꯖꯥꯠ ꯖꯥꯠ ꯈꯟꯖꯜꯂꯛꯄꯗꯣ꯫ ꯈꯪꯗꯦ, ꯈꯪꯗꯦ, ꯑꯩ ꯀ꯭ꯋꯥ ꯀꯔꯕꯥꯔ ꯌꯥꯝ ꯇꯧꯅꯤꯡꯉꯦ꯫ ꯑꯗꯣ ꯑꯩ ꯄꯩꯁꯥ ꯌꯥꯝ ꯄꯥꯏꯅꯤꯡꯉꯦ ꯍꯥꯏꯇꯥꯔꯦ꯫ ꯖꯥꯠ ꯖꯥꯠ ꯈꯟꯖꯥꯠꯅꯤꯀꯣ꯫ ꯑꯩꯁꯨ ꯄꯩꯁꯥ ꯄꯥꯏꯕ ꯑꯃꯒꯤ ꯍꯨꯔꯥꯟꯕꯒꯤ ꯋꯥꯔꯤꯕꯨ ꯍꯨꯔꯥꯟꯅꯤ ꯍꯥꯟꯅ ꯍꯥꯏꯗꯣꯛꯂꯗꯤ ꯅꯪꯗꯤ ꯍꯥꯏꯁꯤꯅꯤ꯫ ꯅꯠꯇꯦ, ꯑꯩꯅ ꯈꯟꯖꯕꯅ ꯀꯔꯤꯒꯨꯝꯕ ꯑꯩ ꯑꯗꯨꯒꯤ ꯕ꯭ꯂꯦꯛ ꯀꯔꯕꯥꯔꯗꯣ ꯇꯧꯈꯤꯕ ꯇꯥꯔꯒꯗꯤ, ꯋꯥꯟꯁ ꯇꯧꯒꯗꯤ ꯑꯩ ꯇꯨꯃꯤꯟ ꯂꯩꯗꯣꯏꯅꯦ ꯅꯠꯇ꯭ꯔꯣ? ꯀꯩꯗꯧꯕꯩ ꯍꯥꯏꯗꯣꯛꯀꯗꯣꯏꯅꯣ ꯑꯉꯥꯎꯕꯤ ꯇꯥꯏꯞꯇ? ꯍꯧꯖꯤꯛꯇꯤ ꯇꯧꯗ꯭ꯔꯤꯕꯅꯤꯅ ꯍꯥꯏꯗꯣꯛꯄ ꯌꯥꯏ꯫ ꯍꯧꯖꯤꯛꯅ ꯑꯗꯨꯒꯨꯝꯂꯕ ꯕ꯭ꯂꯦꯛ ꯀꯔꯕꯥꯔ ꯇꯧꯕ ꯅꯣꯏ ꯈꯪꯅ ꯆꯥꯟꯅꯕ ꯂꯩꯔꯒꯗꯤ ꯑꯩꯉꯣꯟꯗ ꯃꯦꯁꯦꯖ ꯊꯥꯕꯤꯔꯛꯑꯣ, ꯑꯩ ꯃꯤꯗꯣ ꯇꯤꯟꯅꯖꯔꯨꯒꯦ ꯍꯥꯏꯕꯅꯤ꯫ ꯀꯌꯥꯝ ꯀꯥꯏꯒꯦꯁꯦ? ꯈꯪꯗꯦ ꯏꯕꯦꯝꯃ, SBI ATMꯒꯤ ꯄꯩꯁꯥ ꯍꯥꯞꯄ ꯂꯥꯛꯄ ꯒꯥꯔꯤꯗꯣ ꯈꯪꯉꯦꯗꯅ꯫ ꯑꯁ, ꯑꯩꯅꯒ ꯑꯦꯛꯁꯃꯦꯟꯒꯤ ꯑꯣꯏꯔꯝꯃꯒꯗꯤ ꯀꯥꯏꯅ ꯈꯟꯕꯤꯅꯤꯅꯦꯕꯣ꯫ ꯑꯁ, ꯑꯗꯨꯗꯒꯤꯗꯤ ꯑꯁ, ꯍꯤꯗꯥꯛ ꯑꯃ, ꯁꯤꯔꯤꯟꯖ ꯑꯃ ꯂꯩꯗꯥꯏꯅꯦ, ꯀꯥꯞꯁꯜꯂꯒ ꯑꯩꯅ ꯍꯥꯏꯒꯦ ꯌꯥꯕꯗꯣ ꯐꯤꯂꯝꯗꯒ ꯌꯥꯝ ꯎꯗꯥꯏꯅꯦ꯫ ꯏꯒꯅꯣꯔ ꯇꯧꯒꯅꯨꯅꯦ꯫ ꯗꯤꯄꯦꯟꯗ꯭ꯔ ꯀꯩ ꯍꯥꯏꯕꯅꯣ? ꯆꯨꯝꯃꯤ ꯍꯥꯏꯁꯤꯅꯤ꯫ ꯏꯆꯟ ꯇꯣꯏꯅ ꯄꯩꯁꯥ ꯍꯦꯛ ꯄꯥꯏꯈꯠꯂꯛꯄꯗ ꯀ꯭ꯋꯥ ꯀꯔꯕꯥꯔ ꯍꯧꯈ꯭ꯔꯦ ꯈꯟꯗꯣꯏꯅꯦ ꯃꯌꯥꯝꯅ꯫ ꯈꯪꯗꯦꯗ ꯑꯩ꯫ ꯈꯥꯃꯦꯟꯂꯣꯛꯇ, ꯑꯣꯏ, ꯑꯔꯨꯟ, ꯈꯥꯃꯦꯟꯂꯣꯛꯇ ꯂꯩꯕ ꯅꯣꯏꯁꯨ ꯈꯪꯉꯦ, ꯑꯔꯨꯟ ꯃꯌꯦꯡꯂꯝꯕꯝ ꯑꯉꯥꯎꯕ, ꯇꯨꯃꯤꯟ ꯂꯩꯌꯨ ꯌꯥꯝꯅ꯫ ꯈꯥꯃꯦꯟꯂꯣꯛꯇ ꯂꯩꯕꯁꯨ ꯈꯜꯂꯤꯅꯦ, ꯅꯣꯏ ꯏꯍꯥꯟ ꯍꯥꯟꯅ ꯉꯜꯂꯤꯉꯩ ꯈꯥꯃꯦꯟꯂꯣꯛ ꯂꯩꯕꯗ, ꯑꯩꯈꯣꯏꯅ ꯉꯜꯂꯤꯉꯩ ꯃꯇꯝꯗ ꯑꯩꯈꯣꯏ ꯔꯥꯎꯟ ꯂꯣꯏ ꯆꯠ ꯂꯣꯏꯈ꯭ꯔꯕꯅꯤ꯫ ꯍꯧꯖꯤꯛꯇꯤ ꯄꯩꯁꯥ ꯄꯥꯏꯗ꯭ꯔꯦ, ꯈꯥꯃꯦꯟꯂꯣꯛꯀꯤ ꯇꯤꯝꯁꯨ ꯅꯨꯡꯁꯤꯕꯅꯤꯅꯦ꯫ ꯇꯥꯡꯖꯦꯡꯗ ꯂꯩꯕ ꯈꯨꯟꯗꯨꯅ ꯀꯔꯤ ꯆꯥꯍꯧꯔꯤꯕꯅꯣ? ꯑꯩ ꯅꯨꯡꯕꯨ ꯅꯨꯡꯁꯤ꯫ ꯒ꯭ꯌꯥꯟ ꯃꯦꯟ ꯇꯥꯗꯦ꯫ ꯑꯗꯨꯗꯤ ꯇꯨꯃꯤꯟꯅ ꯂꯩꯈ꯭ꯔꯗꯤ ꯕ꯭ꯂꯦꯛ ꯀꯔꯕꯥꯔ ꯇꯧꯈ꯭ꯔꯦ ꯈꯟ ꯇꯥꯕꯅꯤꯅꯦ꯫ ꯄꯥꯛ ꯆꯩꯌꯦ ꯏꯆꯟꯊꯣꯏ ꯅꯪꯅ ꯁꯦꯠꯂꯛꯄ ꯃꯆꯨꯁꯦ꯫ ꯇꯣꯟꯗꯣꯟ ꯅꯥꯀꯦ ꯕꯦꯡ ꯂꯨꯠ ꯇꯧꯔꯨꯁꯤꯔꯣ? ꯍꯣꯏ ꯏꯕꯦꯝꯃ, ꯑꯩꯅ ꯄꯩꯁꯥ ꯄꯥꯏꯔꯒꯅꯦ ꯑꯗꯨꯝ ꯂꯥꯏꯞꯇ ꯑꯗꯨꯝ ꯊꯥꯗꯣꯏꯅꯦ꯫ ꯑꯗꯨꯝꯅꯦ ꯑꯗꯨꯝ ꯈꯜꯂꯣꯅ, ꯏꯆꯟ ꯊꯣꯏꯕꯤꯅ ꯄꯩꯁꯥ ꯑꯗꯨꯗꯤ ꯏꯕꯦꯝꯃ ꯅꯣꯏꯁꯨꯅꯤ ꯇꯥꯅꯤꯡꯗ ꯆꯠꯂꯣ꯫ ꯑꯩꯅ ꯄꯩꯁꯥ ꯄꯥꯏꯔꯦꯅ ꯈꯜꯂꯁꯤꯕ, ꯑꯩꯅ ꯃꯌꯥꯝ ꯖꯦꯅꯤꯝꯁꯇ ꯂꯩꯕ ꯀꯦꯟꯁꯔ ꯄꯦꯁꯦꯟ ꯂꯣꯏꯅꯃꯛ ꯂꯤꯁ ꯄꯤꯕꯤꯔꯣ, ꯑꯩꯈꯣꯏ ꯌꯨꯝꯗ ꯂꯥꯛꯑꯣ, ꯂꯨꯄꯥ ꯂꯥꯈ ꯑꯃꯃꯝ ꯌꯦꯟꯒꯦꯅ ꯍꯥꯏꯔꯕ꯫ ꯀꯤꯗꯅꯤꯒꯤ ꯄꯦꯁꯦꯟ ꯂꯣꯏꯅꯃꯛ ꯂꯥꯈ ꯑꯃꯃꯝ ꯄꯤꯒꯦ, ꯑꯗꯨꯒ ꯂꯝꯕꯤ ꯊꯣꯡ ꯅꯨꯡꯉꯥꯏꯇꯕ ꯂꯣꯏꯅꯃꯛ ꯑꯩ ꯁꯦꯝꯃꯒꯦꯅ ꯍꯥꯏꯔꯒꯗꯤ ꯑꯣꯕꯚꯤꯌꯁꯂꯤ ꯈꯟ ꯇꯥꯕ ꯑꯩꯁꯦ ꯕ꯭ꯂꯦꯛ ꯀꯔꯕꯥꯔ ꯇꯧꯔꯤꯁꯦ꯫ ꯑꯗꯨꯗꯤ ꯈꯪꯖꯗꯣ, ꯅꯣꯏꯁꯨ ꯑꯩꯉꯣꯟꯗ ꯁꯞꯄꯣꯔꯠ ꯇꯧꯔꯛꯀꯗꯣꯏꯅꯦ꯫ ꯑꯄꯪ, ꯍꯩꯁ, ꯏꯆꯟ ꯊꯣꯏꯕꯤꯒꯤ ꯕ꯭ꯂꯦꯛ ꯀꯔꯕꯥꯔ ꯈꯨꯇꯧꯁꯤꯗꯤ ꯐꯩꯅꯦ, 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 ꯑꯩꯈꯣꯏꯗ ꯃꯇꯦꯡ ꯄꯥꯡꯉꯦ, ꯃꯇꯦꯡ ꯄꯥꯡꯉꯦꯅ ꯈꯜꯂꯣꯏꯗ꯭ꯔꯣ ꯅꯣꯏꯅ? ꯆꯨꯝꯃꯤ ꯆꯨꯝꯗꯦ? ꯑꯗꯨ ꯅꯣꯏ ꯑꯩꯉꯣꯟꯗ ꯕ꯭ꯂꯦꯛ ꯀꯔꯕꯥꯔ ꯇꯧꯔꯗꯤ, ꯑꯩꯅ ꯕ꯭ꯂꯦꯛ ꯀꯔꯕꯥꯔ ꯇꯧꯔꯛꯄꯗꯤ ꯑꯩ ꯄꯩꯁꯥ ꯄꯥꯏꯔꯅꯤ꯫ ꯑꯩꯅ ꯄꯩꯁꯥ ꯄꯥꯏꯔꯗꯤ ꯅꯣꯏ ꯅꯨꯡꯉꯥꯏꯔꯅꯤ꯫ ꯁꯨꯁꯃꯥ, ꯅꯪꯁꯨꯅꯦ, ꯇꯥꯎꯅꯦ ꯗꯤꯄꯦꯟꯗ꯫ ꯁꯨꯁꯃꯥ, ꯅꯣꯏꯒꯤ ꯏꯃꯨꯡꯗ ꯀꯤꯗꯅꯤ ꯄꯦꯁꯦꯟ ꯑꯃꯒ, ꯗꯥꯏꯕꯦꯇꯤꯁ ꯄꯦꯁꯦꯟ ꯑꯃꯒ, ꯀꯦꯟꯁꯔ ꯄꯦꯁꯦꯟ ꯑꯃꯒ ꯂꯩꯔꯦꯅ ꯈꯜꯂꯁꯦ, ꯑꯍꯨꯝꯁꯤꯗ ꯂꯨꯄꯥ ꯂꯥꯈ 3 ꯐꯪꯗꯣꯏ ꯅꯠꯇ꯭ꯔꯣ? ꯍꯥ? ꯅꯣꯏꯒꯤ ꯌꯨꯝ ꯑꯃꯃꯝ, ꯅꯣꯏꯒꯤ ꯌꯨꯝ ꯑꯃꯗ ꯃꯤ ꯑꯍꯨꯝ ꯄꯦꯁꯦꯟ ꯑꯣꯏꯔꯒꯗꯤ, ꯑꯩ ꯅꯣꯏ ꯌꯨꯝꯗꯨꯗ ꯂꯨꯄꯥ ꯂꯥꯈ ꯑꯃꯃꯝ ꯄꯤꯔꯒꯗꯤ, ꯏꯆꯟ ꯊꯣꯏꯕꯤ thank you ꯍꯥꯏꯔꯣꯏꯗ꯭ꯔꯣ? ꯈꯜꯂꯨꯅꯦ ꯀꯣꯛꯁꯦ, ꯈꯜꯂꯨꯅꯦ ꯀꯣꯛꯁꯦ꯫ ꯑꯗꯨꯅ ꯑꯩ ꯃꯟꯇ꯭ꯔꯤ ꯑꯣꯏꯗꯕ ꯌꯥꯗꯦ, ꯈꯪꯉꯕ? ꯑꯩ ꯚꯣꯠ ꯂꯦꯞꯇꯕ ꯌꯥꯗ꯭ꯔꯦ꯫ ꯑꯩ BJP ꯌꯥꯎꯁꯤꯔꯥ, ꯀꯪꯒ꯭ꯔꯦꯁ ꯌꯥꯎꯁꯤꯔꯥ, ꯅꯠꯇ꯭ꯔꯒ ꯔꯤꯖꯅꯦꯜ ꯄꯥꯔꯇꯤ ꯑꯃ ꯐꯣꯔꯝ ꯇꯧꯔꯒ ꯑꯩ ꯚꯣꯠ ꯂꯦꯞꯇꯕ ꯌꯥꯗꯦ, ꯈꯪꯉꯕ? ꯑꯗꯨ ꯑꯣꯏꯔꯗꯤ ꯑꯩꯈꯣꯏ ꯑꯗꯨꯝ ꯈꯪꯅꯤꯕ꯫ ꯑꯗꯨ ꯈꯪꯉꯣ꯫ ꯑꯗ ꯑꯩꯅ ꯌꯨꯝ ꯑꯃꯟ ꯑꯃꯟꯕ ꯁꯥꯕꯤꯌꯨ꯫ ꯑꯗꯨꯅꯦ ꯁꯥꯕꯤꯗꯣꯏꯅꯦ꯫ ꯑꯩꯅ ꯄꯩꯁꯥ ꯄꯥꯏꯔꯒꯗꯤ ꯑꯩꯅ ꯃꯟꯇ꯭ꯔꯤ ꯑꯣꯏꯅꯤ, ꯀꯔꯣꯔ 5, MLA ꯍꯦꯛ ꯀꯥꯕꯒ ꯀꯔꯣꯔ 5 ꯐꯪꯉꯤ꯫ ꯑꯗꯣ ꯑꯩꯗꯤ ꯈꯪꯗꯦ, ꯆꯨꯝꯕ ꯂꯥꯟꯕ꯭ꯔꯥ? ꯃꯌꯥꯝꯅ ꯇꯥꯟꯅꯕꯅꯦ꯫ ꯑꯩ ꯍꯣꯔꯦꯟ ꯐꯣꯟ ꯇꯧꯔꯨꯁꯤꯔꯥ ꯈꯪꯗꯦ, ꯀꯀꯥ ꯃꯣꯏꯔꯥꯡ ꯁꯥꯟꯇꯤꯗ꯫ "ꯀꯥ ꯃꯣꯏꯔꯥꯡ ꯁꯥꯟꯇꯤ, MLA ꯃꯟꯇ꯭ꯔꯤ ꯍꯦꯛ ꯀꯥꯕꯒ ꯀꯔꯣꯔ 5 ꯐꯪꯉꯤꯁꯦ ꯆꯨꯝꯕ꯭ꯔꯥ?" ꯍꯥꯏꯅ꯫ ꯑꯗ ꯑꯩꯅ ꯍꯥꯏꯔꯗꯣꯏꯅꯦ, ꯀꯔꯣꯔ 5ꯁꯤꯗ ꯀꯔꯣꯔ 1ꯗꯤ ꯑꯩꯒꯤ ꯑꯣꯏꯒꯅꯤꯀꯣ꯫ ꯀꯔꯣꯔ 1ꯗꯤ ꯑꯩꯒꯤ ꯑꯣꯏꯒꯗꯣꯏꯅꯦ꯫ Then crore 4ꯅ ꯀꯩꯗꯧꯕ? ꯑꯩꯅ ꯁꯦꯝꯕꯤꯗꯣꯏꯅꯦ꯫ ꯑꯗꯩ ꯑꯩꯉꯣꯟꯗ ꯍꯔꯥꯎꯔꯣꯏꯗ꯭ꯔꯣ? ꯑꯗꯒꯤ ꯑꯩꯅ ꯄꯩꯁꯥ ꯐꯪꯉꯛꯄ ꯃꯌꯥꯝꯁꯤꯡꯁꯦ ꯑꯩꯅ ꯑꯩ ꯊꯤꯀꯥ ꯄꯥꯏꯔꯗꯣꯏꯅꯦ꯫ ꯑꯩꯒꯤ ꯊꯤꯀꯥ ꯄꯥꯏꯁꯜꯂꯗꯣꯏꯅꯦ꯫ ꯑꯩꯅ ꯊꯤꯀꯥꯁꯦ ꯄꯥꯏꯔꯒ, "ꯑꯁ ꯋꯥ, ꯑꯩ ꯃꯟꯇ꯭ꯔꯤ MLA ꯑꯣꯏꯅꯤꯡꯉꯦ" ꯍꯥꯏꯗꯣꯏꯅꯦ꯫ ꯂꯝꯗꯤ ꯁꯨꯖꯜꯂꯛꯑꯦ꯫ ꯍꯦꯟꯊꯣꯏꯕ, ꯏꯆꯟ ꯊꯣꯏꯅ ꯀꯣꯏꯇꯥꯟ ꯇꯥꯟꯅꯗꯣꯏꯅꯦ꯫ ꯃꯩꯀꯥꯞꯄꯤꯅꯗꯤ ꯂꯨꯍꯣꯡꯒꯅꯤ ꯍꯥꯏ, ꯆꯨꯝꯕ꯭ꯔꯣ ꯍꯟꯗꯛ ꯋꯤꯟꯇꯔꯁꯦ? ꯀꯅꯥꯒꯅꯣ ꯃꯥꯏ ꯀꯣꯏꯅꯖꯕ ꯅꯨꯄꯤ ꯂꯩꯔꯝꯒꯅꯤꯗ꯫ ꯆꯦ, ꯑꯩꯈꯣꯏ ꯐꯨꯜ ꯁꯞꯄꯣꯔꯠ ꯇꯧꯖꯔꯤ ꯏꯆꯦꯗ꯫ ꯑꯩꯒꯤꯗꯤ ꯊꯕꯛ ꯑꯃ ꯍꯥꯞꯄꯤꯌꯣ꯫ ꯑꯩꯗꯤ ꯄꯩꯁꯥ ꯄꯨꯕ ꯂꯥꯛꯀꯦ꯫ ꯚꯥꯏ, ꯇꯥꯏꯉꯣꯒꯤꯗꯣ ꯈꯪꯗꯦ, ꯇꯥꯏꯉꯣꯒꯤꯗꯣ ꯍꯌꯦꯡ ꯈꯪꯉꯅꯤ, ꯍꯌꯦꯡ ꯆꯠꯂꯨꯔꯅꯤ ꯁꯨꯖꯥꯇꯥ꯫ ꯑꯗꯨꯅ ꯑꯩꯅ ꯍꯧꯖꯤꯛ ꯈꯜꯂꯤꯁꯤ, ꯃꯅꯤꯄꯨꯔꯁꯤꯗ ꯀ꯭ꯋꯥ ꯀꯔꯕꯥꯔ ꯀꯅꯥ ꯇꯧꯔꯤꯒꯦ, ꯀꯅꯥꯅ ꯄꯩꯁꯥ ꯄꯥꯏꯕꯁꯦ ꯀꯅꯥ, ꯀꯔꯤ ꯕ꯭ꯂꯦꯛ ꯀꯔꯕꯥꯔ ꯇꯧꯕꯁꯦ ꯀꯔꯤ ꯇꯧꯕ ꯌꯥꯒꯦ ꯁꯤꯅꯦ ꯑꯩꯅ ꯈꯜꯂꯤꯁꯦ꯫ ꯑꯩ ꯄꯩꯁꯥ ꯌꯥꯝ ꯄꯥꯏꯅꯤꯡꯉꯦ꯫ I am serious. ꯑꯩ ꯄꯩꯁꯥ ꯄꯥꯏꯕ ꯏꯅꯥꯛ ꯈꯨꯟꯕ ꯅꯨꯄꯥꯁꯨ ꯀꯣꯏꯅꯤꯡꯉꯦ꯫ ꯑꯩ ꯍꯧꯖꯤꯛꯇꯤ ꯄꯩꯁꯥꯒꯤ ꯃꯇꯝꯅꯤꯅ ꯄꯩꯁꯥ ꯌꯥꯝꯅ ꯄꯥꯝꯃꯦ꯫ ꯈꯪꯗꯦꯗ, ꯑꯩ ꯍꯧꯖꯤꯛ ꯑꯩꯉꯣꯟꯗ ꯀꯔꯣꯔ 50 ꯄꯤꯒꯦ, ꯏꯆꯟ ꯊꯣꯏꯕꯤ, ꯁꯨꯒꯔ ꯗꯦꯗꯤ ꯑꯃ ꯊꯣꯛꯂꯛꯑꯦꯀꯣ, ꯏꯆꯟ ꯊꯣꯏꯕꯤ ꯀꯔꯣꯔ 50 ꯄꯤꯒꯦ, ꯑꯩꯒꯤ ꯊꯃꯣꯏ ꯊꯦꯝꯖꯤꯟꯕꯤꯌꯨ ꯀꯥꯏꯗꯤ꯫ ꯌꯦꯁ, it's okay, crore 50ꯗ ꯄꯤꯔꯣ ꯍꯥꯏꯅ꯫ ꯑꯗꯨꯗꯤ ꯅꯣꯏꯗꯤ ꯑꯃ ꯁꯞꯄꯣꯔꯠ ꯇꯧꯔꯣꯏꯗ꯭ꯔꯣ? ꯀꯔꯣꯔ 50ꯗꯣ ꯄꯥꯏꯔꯗꯤ ꯑꯩꯅ ꯇꯧꯊꯔꯛꯀꯗꯣꯏꯁꯦ, ꯈꯨꯟ ꯉꯥꯛꯄ ꯏꯕꯨꯡ ꯏꯄ꯭ꯋꯥ ꯃꯌꯥꯝꯁꯦ ꯑꯩꯅ ꯀꯧꯗꯣꯏꯅꯦ꯫ "ꯀꯔꯤ ꯏꯕꯨꯡ, ꯀꯌꯥ ꯋꯥꯔꯦ ꯅꯈꯣꯏꯒꯤ ꯇꯤꯝ ꯑꯃꯃꯝꯒꯤ? ꯑꯁ, ꯂꯣꯏꯅꯃꯛ ꯑꯔꯥꯝꯕꯥꯏ ꯇꯦꯡꯒꯣꯜ ꯌꯨꯅꯤꯠ 1ꯗꯒꯤꯅ ꯂꯩꯔꯤꯕ ꯌꯨꯅꯤꯠ 60ꯁꯦ ꯑꯩꯅ ꯂꯨꯄꯥ ꯂꯥꯈ 5 5, 10 10 ꯄꯤꯊꯔꯗꯤ, ꯍꯥ? ꯂꯥꯈ 10 10 ꯌꯨꯅꯤꯠ ꯑꯃꯃꯝꯒꯤ ꯀꯥꯏꯅ꯫ ꯁꯅꯥꯎꯁꯤꯒꯤ ꯅꯣꯏ ꯅꯣꯏꯒꯤ ꯇꯤꯝ ꯇꯤꯝꯒꯤ ꯐꯥꯏꯇꯤꯡ ꯀꯃꯥꯟꯗꯔꯒꯤ ꯂꯥꯈ 10 10 ꯀꯥꯏꯅ꯫ ꯑꯩꯅ ꯈꯜꯂꯤꯁꯦ ꯑꯗꯨꯒꯁꯨ ꯄꯤꯈꯥꯏꯔꯕꯀꯣ꯫ ꯑꯗꯒꯤꯗꯤ ꯄꯦꯁꯦꯟ ꯈꯨꯗꯤꯡꯃꯛꯀꯤꯁꯦ ꯑꯩꯅ ꯂꯨꯄꯥ ꯂꯥꯈ ꯑꯃꯃꯝ ꯄꯤꯊꯔꯕ꯫ ꯑꯗꯒꯤ ꯂꯝꯕꯤ ꯊꯣꯡ ꯅꯨꯡꯉꯥꯏꯇꯕꯒꯁꯦ ꯑꯩꯅ ꯊꯥꯛ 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 ꯁꯦꯝꯊꯔꯕ꯫ ꯑꯁ, ꯋꯥ! ꯑꯝꯇꯪ ꯖꯁ ꯏꯃꯦꯖꯤꯟ ꯇꯧꯋꯣꯕꯀꯣ, ꯀꯌꯥꯝ ꯅꯨꯡꯉꯥꯏꯒꯦꯅꯦ꯫ ꯑꯗꯨꯗꯤ ꯑꯣꯕꯤꯌꯁꯂꯤ ꯏꯆꯟ ꯊꯣꯏꯕꯤ, ꯑꯩꯅ ꯁꯨꯒꯔ ꯗꯦꯗꯤ ꯑꯃ ꯀꯣꯏꯔꯛꯄ ꯃꯇꯝꯗ ꯀꯅꯥꯒꯨꯝꯕ XYZ ꯃꯟꯇ꯭ꯔꯤ ꯑꯃ ꯀꯣꯏꯔꯦꯅ ꯈꯜꯂꯁꯦ꯫ ꯑꯩꯅ ꯃꯟꯇ꯭ꯔꯤꯁꯤ ꯑꯩ ꯊꯥꯔꯠ ꯋꯥꯏꯐ ꯑꯣꯏꯒꯦꯔꯥ, ꯁꯦꯀꯦꯟ ꯋꯥꯏꯐ ꯑꯣꯏꯒꯦꯔꯥ, ꯐꯣꯔꯠ ꯋꯥꯏꯐ ꯑꯣꯏꯒꯦꯔꯥ, ꯑꯣꯏꯅꯤꯡꯕꯁꯨ ꯗꯔꯀꯥꯔ ꯑꯣꯏꯗꯦ꯫ ꯑꯗꯨꯃꯥꯏꯅ ꯑꯩꯉꯣꯟꯗ ꯀꯔꯣꯔ 50, ꯀꯔꯣꯔ 50 50 ꯄꯤꯒꯦ ꯍꯥꯏ ꯇꯥꯔꯗꯤ, it's okay, ꯀꯩꯁꯨ ꯀꯥꯏꯗꯦꯁꯦꯅ ꯈꯜꯂꯤꯁꯦ꯫ ꯑꯩꯅ ꯇꯧꯒꯥꯏꯗꯣꯏꯅꯦ꯫ ꯑꯦꯅꯤ ꯑꯔꯥꯝꯕꯥꯏ ꯇꯦꯡꯒꯣꯜꯁꯦ ꯀꯩ ꯋꯥꯠꯂꯤꯒꯦ ꯍꯥꯏꯌꯨ ꯀꯥꯏꯅ ꯊꯥꯛ ꯊꯥꯛ ꯄꯤꯈꯥꯏꯕ꯫ BVFꯀꯁꯦ ꯊꯥꯛ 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 ꯄꯤꯈꯥꯏꯕ꯫ ꯀꯦꯁꯄꯔ ꯒꯥꯔꯤ 10 ꯂꯩꯌꯨ ꯀꯥꯏꯅꯀꯣ ꯂꯩꯈꯥꯏꯔꯗꯤ ꯅꯩꯔꯗ꯭ꯔꯣ? ꯅꯩꯔꯗ꯭ꯔꯣ? ꯑꯁ, ꯑꯩꯁꯦ ꯈꯜꯂꯤꯅꯦ ꯍꯧꯖꯤꯛ꯫ ꯑꯁ, ꯑꯩꯈꯣꯏꯁꯦ ꯅꯇꯨꯡ ꯏꯜꯂꯛꯀꯦ꯫ ꯑꯗꯨꯅ ꯑꯩ ꯍꯧꯖꯤꯛ how to become, ꯑꯩ ꯀꯃꯥꯏꯅ ꯄꯩꯁꯥ ꯄꯥꯏꯒꯦ ꯁꯤꯅꯤ꯫ ꯄ꯭ꯔꯇꯥꯞ ꯑꯣꯏꯅꯥꯝ, thank you. ꯍꯧꯖꯤꯛ ꯐꯥꯎꯕ ꯇꯨꯝꯗ꯭ꯔꯤꯕꯣ ꯏꯆꯟ? ꯀꯔꯤ ꯆꯥꯛ ꯆꯥꯗ꯭ꯔꯤꯌꯦ ꯕꯤꯗꯥꯅꯟꯗ? ꯇꯨꯝꯗꯧꯒ ꯇꯜꯂꯦ, ꯂꯥꯏꯚ ꯌꯦꯡꯕꯅ ꯍꯦꯟꯅ ꯕꯤꯠ ꯂꯩꯈꯠꯂꯦ꯫ ꯏ ꯌꯥꯝ ꯀꯟꯅ ꯍꯥꯏꯁꯤꯅꯦ, ꯇꯧꯗꯣꯏꯅꯦ ꯍꯥꯏꯁꯤꯅꯦ꯫ ꯅꯣꯏ ꯑꯗꯨꯗꯤ ꯑꯩꯉꯣꯟꯗ ꯁꯞꯄꯣꯔꯠ ꯇꯧꯔꯣꯏꯗ꯭ꯔꯣ? Think yourself. ꯑꯗꯨꯅ ꯀꯔꯕꯥꯔꯗꯨ ꯑꯩꯁꯨ ꯌꯥꯎꯒꯦ ꯍꯥꯏꯔꯝꯃꯣ꯫ ꯔꯁꯝ, ꯅꯪꯗꯤ ꯀꯩ ꯊꯤꯗꯦꯕ? ꯔꯁꯝ ꯊꯣꯡꯗ ꯅꯪꯅ ꯄꯩꯁꯥ ꯄꯥꯏꯕ ꯅꯨꯄꯤ ꯊꯤ ꯇꯥꯕꯅꯤꯅꯦ꯫ ꯑꯩꯅ ꯄꯩꯁꯥ ꯄꯥꯏꯔꯗꯤ ꯔꯁꯇꯝ ꯅꯪꯒꯁꯦ ꯑꯩꯅꯒ ꯊꯝꯗꯣꯏꯅꯦ꯫ "ꯍꯥꯏ ꯔꯁꯇꯝ, ꯀꯝ ꯑꯣꯟ" ꯀꯥꯏꯅ꯫ ꯑꯩꯒꯤ ꯍꯥꯡꯂꯕ ꯊꯃꯣꯏꯁꯦ ꯕꯁꯟꯇꯒꯤ ꯑꯍꯤꯡꯒꯤ ꯅꯣꯡꯉꯥꯜꯂꯝꯗꯥꯏ ꯊꯥꯖꯒꯤ ꯄꯨꯔꯅꯤꯃꯥꯗ ꯉꯥꯟꯊꯣꯏꯕꯤꯔꯣ ꯀꯥꯏꯅ꯫ ꯔꯁꯇꯝ, ꯅꯪꯁꯦ ꯆꯦꯜꯂꯛꯀꯗꯣꯏꯅꯦ꯫ ꯑꯩꯅ ꯍꯥꯏꯁꯤꯅꯦ, ꯔꯁꯇꯝ ꯊꯣꯡ, ꯑꯩꯒꯤ ꯊꯃꯣꯏꯒꯤ ꯍꯥꯡꯂꯕ ꯊꯃꯣꯏꯁꯦ ꯕꯁꯟꯇꯒꯤ ꯅꯣꯡꯉꯥꯜꯂꯝꯗꯥꯏ ꯐꯖꯈ꯭ꯔꯕ ꯄꯨꯔꯅꯤꯃꯥ ꯑꯁꯤꯗ ꯑꯩꯒꯤ ꯅꯥꯛꯇ ꯉꯥꯟꯊꯣꯏꯔꯣ ꯍꯥꯏꯕ ꯃꯇꯝꯗ, ꯑꯩꯅ ꯔꯁꯇꯝ, ꯅꯪ ꯍꯦꯛ ꯂꯥꯛꯄ ꯃꯇꯝꯗ ꯑꯩꯅ ꯅꯪꯉꯣꯟꯗ ꯂꯨꯄꯥ ꯂꯥꯈ 20 ꯄꯤꯒꯦ ꯍꯥꯏꯇꯥꯔꯦ꯫ ꯆꯦꯜꯂꯛꯀꯗꯣꯏꯅꯦ ꯔꯁꯇꯝ꯫ ꯑꯗꯨꯗꯒꯤ ꯔꯁꯝꯅ ꯍꯥꯏꯁꯤꯅꯦ, "ꯑꯁ ꯚꯥꯏ, ꯏꯆꯟ ꯊꯣꯏꯕꯤꯒꯤ ꯊꯃꯣꯏ ꯏꯪꯍꯜꯂꯨꯕꯅꯤ, ꯀꯅꯥ ꯀꯅꯥ ꯑꯩ ꯂꯨꯄꯥ ꯂꯥꯈ 20 ꯐꯪꯉꯦ꯫" ꯑꯁ, ꯅꯣꯏ ꯃꯃꯥ ꯍꯣꯏꯅ, "ꯆꯠꯂꯣ, ꯅꯨꯡꯇꯤꯒꯤ ꯆꯠꯂꯣ꯫" ꯑꯩ ꯁꯤꯔꯦꯗ꯫ ꯁꯟꯖꯣꯇꯥ, ꯑꯩ ꯒ꯭ꯌꯥꯟ ꯇꯥꯗꯦ꯫ ꯀꯣꯛ ꯆꯥꯛꯃꯟꯗꯅ ꯅꯨꯡꯉꯥꯏꯕ ꯇꯥꯏꯃꯤꯡꯗ꯫ ꯍꯥꯎꯏꯗ ꯑꯜꯇꯣ ꯉꯥꯏꯍꯥꯛ ꯊꯧꯕ ꯌꯥꯝ ꯅꯨꯡꯉꯥꯏ꯫ ꯍꯥꯎꯏꯗ ꯑꯜꯇꯣ ꯉꯥꯏꯍꯥꯛ ꯊꯧꯕꯗꯣ ꯌꯥꯝ ꯅꯨꯡꯉꯥꯏ꯫ ꯀꯅꯥꯅꯣ ꯁꯤꯅ? ꯗꯥ ꯁꯦꯅꯤꯅ꯫ ꯍꯥꯏ ꯗꯥ ꯁꯦꯅꯤ, ꯅꯨꯡꯉꯥꯏꯔꯤꯕꯣ ꯅꯪꯕꯨ? ꯑꯣ, ꯉꯁꯥꯏꯒꯤ ꯗꯥ ꯁꯦꯅꯤ꯫ ꯅꯪꯕꯨ ꯅꯨꯡꯉꯥꯏꯔꯤꯕꯣ? ꯏꯆꯟ ꯊꯣꯏ, ꯅꯪ ꯅꯤꯡꯕ ꯂꯣꯏꯅ ꯊꯨꯡꯖꯔꯣ꯫ ꯑꯩꯈꯣꯏ ꯀꯦꯟꯗ꯭ꯔꯒꯤ ꯃꯟꯇ꯭ꯔꯤ ꯎꯅꯔꯨꯗꯕ ꯌꯥꯗꯦ꯫ ꯑꯩꯁꯨ ꯑꯁꯥ ꯑꯃ ꯂꯩ꯫ ꯑꯁ, ꯑꯩ ꯑꯇꯦꯡꯕ ꯑꯍꯤꯡꯁꯤꯗ ꯋꯥꯔꯤ ꯍꯥꯏꯁꯤꯅꯤ꯫ ꯁꯣ ꯃꯌꯥꯝ, ꯑꯩꯒꯤ ꯂꯥꯏꯚ ꯌꯦꯡꯕꯤꯔꯤꯕ ꯃꯌꯥꯝ, 20ꯗꯤ ꯌꯥꯝꯗꯦꯗ, 50ꯃꯨꯛꯇꯤ ꯌꯥꯅꯤ꯫ ꯑꯗ ꯈꯤꯇꯪ ꯄꯩꯁꯥ ꯄꯥꯏꯕ, ꯀ꯭ꯋꯥ ꯀꯔꯕꯥꯔ ꯇꯧꯕ, ꯕ꯭ꯂꯦꯛ ꯀꯔꯕꯥꯔ ꯇꯧꯕ ꯅꯃꯥꯟꯅꯕ ꯁꯪꯒ ꯆꯥꯎꯕ ꯂꯩꯔꯒꯗꯤ ꯈꯤꯇꯪ ꯔꯤꯀꯃꯦꯟ ꯇꯧꯕꯤꯔꯣ ꯃꯦꯁꯦꯖꯇ꯫ ꯑꯩ ꯇꯤꯟꯅꯗꯕ ꯌꯥꯗꯦ꯫ ꯑꯩ ꯔꯤꯌꯦꯜꯂꯤ ꯑꯩ ꯇꯤꯟꯅꯗꯕ ꯌꯥꯗꯦ꯫ ꯐꯨ ꯀꯥꯏꯅꯤꯀꯣ, ꯆꯨꯈꯥꯏꯕꯨ ꯁꯪꯒꯤꯇꯥ ꯍꯦꯃ꯫ ꯑꯩꯗꯤ ꯉꯝꯃꯔꯣꯏꯗ꯫ ꯑꯩ ꯍꯧꯖꯤꯛ ꯈꯜꯂꯤꯁꯦ, ꯑꯗꯨꯅꯤ ꯈꯜꯂꯤꯁꯦ꯫ ꯑꯩ ꯃꯊꯥ ꯌꯥꯝ ꯁꯥꯔꯦ꯫ ꯅꯪꯁꯦ ꯊꯤꯕꯗꯤ ꯅꯠꯇꯦ, ꯅꯪꯒꯤ ꯈꯨꯅꯣꯛꯇꯨꯗ ꯅꯪ ꯅꯨꯄꯥꯈꯩꯅ ꯀꯤꯕ ꯑꯣꯏꯔꯝꯒꯅꯤ꯫ ꯇꯁꯦꯡꯅ ꯅꯪꯁꯦ ꯌꯥꯝ ꯐꯖꯩꯌꯦ꯫ ꯑꯩ, ꯗꯥ ꯁꯦꯅꯤ, ꯑꯩ ꯌꯥꯝ ꯊꯤꯕ꯭ꯔꯥ? ꯗꯥ ꯁꯦꯅꯤꯁꯦ ꯑꯩꯈꯣꯏ ꯉꯁꯥꯏ ꯍꯥꯎꯋꯤꯗ ꯊꯦꯡꯅꯕ ꯗꯗꯥꯗꯨꯔꯥ? ꯂꯤꯁꯇ ꯊꯥꯔꯛꯑꯒꯦꯍꯦ ꯁꯤꯅꯤ꯫ ꯑꯗꯣ ꯈꯪꯗꯦꯗ, ꯑꯩꯈꯣꯏꯗꯤ ꯁꯤꯡꯒꯜꯅꯤꯗ, ꯑꯩꯈꯣꯏ ꯀꯅꯥ ꯄꯥꯝꯕꯤꯗꯣꯏꯅꯣ? ꯑꯁ, ꯑꯩ ꯃꯊꯥ ꯌꯥꯝ ꯁꯥꯏ꯫ ꯑꯁ, ꯑꯩ ꯃꯊꯥ ꯌꯥꯝ ꯁꯥꯏ꯫ ꯑꯩ ꯄꯩꯁꯥ ꯌꯥꯝ ꯄꯥꯏꯅꯤꯡꯉꯤ ꯍꯧꯖꯤꯛ꯫ ꯑꯩ ꯄꯩꯁꯥ ꯄꯥꯏꯗ꯭ꯔꯦꯕ꯫ ꯑꯩꯒꯤ ꯂꯥꯏꯐꯁꯤꯕꯨ ꯅꯨꯡꯉꯥꯏꯕ꯭ꯔꯣ? ꯑꯅꯣꯞꯇꯣ ꯑꯝꯇ ꯎꯞꯄꯣ ꯌꯦꯡꯒꯦ꯫ ꯑꯥꯏ, ꯅꯍꯥꯟ ꯅꯠꯇ꯭ꯔꯥ ꯑꯩꯒ ꯊꯣꯛꯑꯣ ꯀꯥꯏꯅ ꯂꯥꯎꯈꯤꯕꯗꯣ? ꯅꯍꯥꯟ ꯅꯠꯇ꯭ꯔꯥ ꯑꯩꯒꯤ ꯊꯣꯛꯑꯣ ꯀꯥꯏꯅ, ꯀꯩ ꯍꯥꯏꯅꯣ ꯖꯦꯁꯟ, ꯑꯩ ꯒ꯭ꯌꯥꯟ ꯇꯥꯗ꯭ꯔꯦ꯫ ꯂꯩꯁꯦ ꯌꯥꯒꯤ ꯂꯩꯕ ꯃꯥꯟꯅꯗꯕꯅꯦ꯫ ꯕꯦ, ꯉꯁꯤ ꯕ꯭ꯂꯦꯛ ꯀꯔꯕꯥꯔ ꯇꯧꯅꯤꯡꯉꯦ, ꯈꯤꯇꯪ ꯃꯇꯦꯡ ꯄꯥꯡꯕꯤꯌꯨ꯫ ꯃꯅꯤꯄꯨꯔꯒꯤ BJP ꯁꯔꯀꯥꯔ, ꯀꯪꯒ꯭ꯔꯦꯁ ꯁꯔꯀꯥꯔ, ꯀꯪꯒ꯭ꯔꯦꯁꯇ ꯄꯩꯁꯥ ꯄꯥꯏꯕ ꯃꯤ ꯂꯩꯖꯥꯠꯂꯣ? ꯑꯝꯇꯪ ꯇꯤꯟꯅꯁꯜꯂꯨꯒꯦ꯫ ꯅꯪꯁꯦ ꯐꯖꯔꯝꯃꯗꯤ ꯀꯣꯏꯕ ꯌꯥꯕꯅꯦ꯫ ꯅꯦꯜꯁꯟ ꯁꯂꯥꯝꯅ ꯑꯩꯁꯦ ꯐꯖꯔꯝꯃꯗꯤ ꯀꯣꯏꯕ ꯌꯥꯕꯅꯤ ꯀꯥꯏꯁꯤꯗꯤ꯫ ꯅꯦꯜꯁꯟ, ꯑꯩ ꯊꯤꯕꯅꯦ, ꯔꯥꯁꯤꯗꯤ ꯂꯩꯕꯅꯦ꯫ ꯃꯥꯅꯤ, ꯑꯩꯅꯦ꯫ ꯗꯥ ꯁꯤꯅꯦ, ꯑꯩ ꯌꯥꯝ ꯊꯤꯕ꯭ꯔꯥ ꯑꯁꯦꯡꯕꯗ? ꯑꯣ ꯇꯥꯔꯦ, ꯄꯥꯡꯒꯦ, ꯖꯦꯜ ꯆꯪꯕꯗꯤ ꯉꯝꯃꯣꯏ꯫ ꯏꯁ! ꯕꯨꯟꯗ꯭ꯔꯤ ꯖꯀ꯭ꯔꯤꯌꯥꯁꯤꯅ ꯖꯦꯁꯟ ꯂꯨꯋꯥꯡ ꯃꯥꯅꯦ, ꯑꯗꯨꯅ ꯂꯥꯁ ꯑꯣꯞꯁꯟ ꯑꯣꯏꯔꯛꯀꯗꯣꯏꯅꯦ꯫ ꯑꯁꯄꯥ ꯂꯧꯊꯣꯛꯈꯤꯕꯗꯣ ꯅꯪ ꯀꯃꯥꯏꯅ ꯂꯧꯊꯣꯛꯈꯤꯅꯣ ꯈꯪꯕ꯭ꯔꯥ? ꯕꯤꯀꯣꯁ ꯑꯩꯈꯣꯏ ꯍꯛꯆꯥꯡ ꯐꯤ ꯊꯣꯡꯗꯕꯁꯦ ꯑꯩꯈꯣꯏꯒꯤ ꯖꯁ ꯗꯤꯒꯅꯤꯇꯤꯅꯦꯕ, ꯑꯩꯈꯣꯏ ꯂꯤꯕꯔꯇꯤ, ꯗꯤꯒꯅꯤꯇꯤꯅꯦꯕ ꯉꯥꯛꯏꯁꯦ ꯑꯩꯈꯣꯏ ꯍꯛꯆꯥꯡꯁꯤ, ꯅꯠꯇ꯭ꯔꯥ? ꯍ꯭ꯌꯨꯃꯦꯟ ꯔꯥꯏꯠꯁꯦ, ꯑꯩꯈꯣꯏꯒꯤ ꯍ꯭ꯌꯨꯃꯦꯟ ꯔꯥꯏꯠꯁꯦ ꯀꯩꯝ ꯃꯨꯟꯅ ꯌꯦꯡꯉꯣꯕ꯫ ꯑꯗꯨꯅ ꯑꯩꯈꯣꯏꯒꯤ ꯀꯪꯂꯥꯒꯤꯗ ꯑꯩꯈꯣꯏ ꯀꯃꯥꯏꯅ ꯑꯁꯄꯥꯗꯣ ꯀꯩꯅꯣ ꯇꯥꯟꯊꯣꯛꯈꯤꯒꯦ ꯍꯥꯏꯕꯁꯨ ꯈꯜꯂꯣꯕꯀꯣ꯫ ꯃꯗꯨꯗꯨꯅ ꯑꯩꯅ ꯌꯥꯝꯅ ꯐꯖꯗꯕ ꯋꯥꯍꯩ ꯍꯥꯏꯕꯒꯤ ꯋꯥ ꯅꯠꯇꯦꯕ, ꯐꯤ ꯂꯧꯊꯣꯛꯎꯔ ꯐꯤ ꯊꯣꯡꯗ꯭ꯔꯥ ꯍꯥꯏꯕꯗꯣ꯫ ꯏꯃꯣꯁꯟ ꯍꯦꯜꯂ, ꯑꯗꯨꯅ ꯂꯥꯁ ꯑꯣꯞꯁꯟ ꯂꯥꯛꯀꯗꯣꯏꯅꯤ꯫ ꯅꯪ ꯖꯁ ꯕꯤꯂꯤꯚ ꯃꯤ꯫ ꯑꯩꯅ ꯍꯥꯏꯕ ꯊꯥꯖꯧꯕ, ꯃꯗꯨ ꯑꯩꯅ ꯊꯣꯏꯀꯤ ꯄꯪꯍꯥꯏ ꯍꯥꯏꯕ ꯅꯠꯇꯦꯕ꯫ ꯒ꯭ꯌꯥꯟ ꯇꯥꯔꯕ? ꯊꯃꯣꯏꯗꯣ ꯆꯥꯛꯄ ꯍꯦꯜꯂꯦꯕ, ꯑꯗꯨꯅ ꯎꯄꯥꯏ ꯂꯩꯔꯣꯏꯕ꯫ ꯑꯩꯈꯣꯏꯒꯤ ꯏꯍꯧꯁꯤꯗ ꯍꯥꯏꯔꯒꯗꯤ ꯂꯥꯁ ꯑꯦꯟ ꯐꯥꯏꯅꯦꯜꯗꯀꯣ, ꯃꯔꯝꯗꯤ ꯑꯩꯈꯣꯏꯒꯤ ꯗꯨ ꯑꯣꯔ ꯗꯥꯏꯗ ꯑꯩꯈꯣꯏꯒꯤ ꯉꯝꯈꯩꯁꯦ ꯁꯣꯛꯂꯛꯄ ꯃꯇꯝꯗꯗꯤ꯫ ꯑꯗꯣ ꯍꯧꯖꯤꯛꯇꯤ ꯁꯥꯟꯅꯔꯤꯕ ꯕ꯭ꯂꯦꯛ ꯀꯔꯕꯥꯔꯁꯤ ꯅꯠꯇꯦ, ꯀꯩꯝ ꯅꯠꯇꯦ꯫ ꯍꯧꯖꯤꯛꯇꯤ ꯀꯩꯗꯧꯕ, ꯗꯨ ꯑꯣꯔ ꯗꯥꯏꯗꯣ ꯍꯧꯖꯤꯛꯃꯛꯇꯤ ꯇꯧꯗ꯭ꯔꯤꯕꯅꯤꯅ, ꯇꯧꯁꯤꯅ ꯍꯥꯏꯕ ꯋꯥꯅꯤ, ꯇꯧꯗ꯭ꯔꯤꯕꯅꯤꯅ ꯑꯩꯈꯣꯏꯁꯦ ꯄꯩꯁꯥ ꯄꯥꯏꯕ ꯃꯊꯧ ꯇꯥꯏ ꯍꯥꯏꯕ꯫ ꯒ꯭ꯌꯥꯟ ꯇꯥꯏꯀꯣ? ꯀꯥꯞꯊꯣꯛꯈꯤꯕ ꯃꯔꯨꯁꯦ ꯄꯩꯁꯥꯅꯦꯕ꯫ ꯑꯗꯨꯅ ꯑꯩꯈꯣꯏꯁꯦ ꯂꯥꯟꯁꯦ ꯁꯨꯝ ꯇꯧ ꯂꯩꯔꯒꯗꯤ ꯑꯩꯈꯣꯏꯁꯦ ꯂꯥꯏꯔꯕ ꯀꯝꯃꯨꯅꯤꯇꯤꯗꯨ ꯑꯣꯏꯔꯛꯀꯅꯦꯕ, ꯑꯣꯏꯔꯣꯏꯗ꯭ꯔꯥ? ꯑꯗꯨꯅ ꯑꯩꯈꯣꯏ ꯄꯩꯁꯥ ꯄꯥꯏꯕ ꯃꯊꯧ ꯇꯥꯏ꯫ ꯃꯔꯝ ꯑꯗꯨꯅ ꯕ꯭ꯂꯦꯛ ꯀꯔꯕꯥꯔꯁꯤ ꯇꯧꯅꯤꯡꯉꯛꯄꯒꯤ ꯑꯄꯥꯝꯕ ꯂꯩꯕꯅꯤ꯫ ꯕ꯭ꯂꯦꯛ ꯀꯔꯕꯥꯔꯁꯤ ꯇꯧꯔꯒ ꯑꯩꯅ ꯃꯌꯥꯝꯗ ꯃꯇꯦꯡ ꯄꯥꯡꯕꯗꯤ it may be ꯀꯩꯗꯧꯕ, ꯒꯨꯗ ꯋꯥꯔꯛ ꯑꯣꯏꯔꯣꯏꯗ꯭ꯔꯣ? ꯋꯥꯔꯛ ꯗꯟ ꯑꯣꯏꯔꯣꯏꯗ꯭ꯔꯣ? ꯑꯗꯨꯒꯤ ꯋꯥꯅꯦ ꯍꯧꯖꯤꯛ ꯅꯩꯅꯔꯤꯁꯦ꯫ ꯒ꯭ꯌꯥꯟ ꯇꯥꯏꯀꯣ, ꯖꯦꯁꯟ ꯂꯨꯋꯥꯡ? Are you getting my point? ꯊꯤꯔꯁꯨ ꯊꯤꯁꯅꯥꯅꯦ ꯅꯪꯗꯤ, ꯂꯤꯌꯣ꯫ ꯑꯣꯀꯦ, ꯄ꯭ꯔꯣꯅꯤꯇꯥ꯫ ꯃꯌꯥꯝ ꯌꯥꯅꯤꯡꯉꯤ ꯌꯥꯅꯤꯡꯗꯦ ꯑꯩ ꯍꯧꯖꯤꯛꯀꯤ ꯄꯣꯏꯟꯠꯇꯣ? ꯑꯩꯅ ꯍꯛꯆꯥꯡꯒꯤ ꯐꯤ ꯊꯣꯡꯗꯕ ꯍꯦꯛꯇ ꯄꯜꯂꯦ ꯍꯥꯏꯗꯨꯅ ꯑꯩꯁꯦ ꯌꯥꯝꯅ ꯏꯖꯠ ꯂꯩꯈꯥ ꯇꯥꯕꯒꯤ ꯋꯥ ꯅꯠꯇꯦꯕꯀꯣ꯫ ꯅꯨꯡꯉꯥꯏꯅ ꯂꯩꯊꯣꯛꯑꯁꯦ, ꯋꯥꯈꯜ ꯅꯨꯡꯉꯥꯏꯅ, ꯑꯆꯨꯝꯕ ꯃꯤꯗꯤ ꯌꯦꯡꯁꯤꯟꯕ ꯌꯥꯝꯃꯤ ꯀꯜꯂꯛꯄꯒꯤ꯫ ꯃꯥꯅꯦ ꯕꯦ꯫ ꯑꯗꯨꯗꯨꯅꯀꯣ, ꯖꯦꯁꯟ, ꯑꯗꯨ ꯍꯥꯏꯗꯣ, ꯑꯩꯅ ꯍꯧꯖꯤꯛꯇꯤꯀꯣ, ꯋꯥꯏꯠ ꯀꯔꯕꯥꯔꯁꯨ ꯇꯧ꯫ ꯃꯥꯅꯤ, ꯃꯥꯅꯤ, ꯄꯩꯁꯥꯕꯨ ꯄꯥꯏꯔꯗꯤ ꯂꯣꯏ ꯌꯥꯔꯦ꯫ ꯃꯔꯝꯗꯤ ꯄ꯭ꯔꯇꯥꯞ ꯑꯣꯏꯅꯥꯝ, ꯑꯗꯨꯅ ꯄꯩꯁꯥ ꯄꯥꯏꯔꯦ ꯍꯥꯏꯗꯨꯅꯁꯨ ꯀꯩꯗꯧꯕ? ꯅꯥꯀꯜ ꯑꯃꯔꯣꯝꯗ ꯌꯦꯡꯁꯤꯕ꯫ ꯄꯩꯁꯥ ꯄꯥꯏꯔꯦ ꯍꯥꯏꯗꯨꯅꯁꯨ ꯑꯩꯈꯣꯏꯒꯤ ꯌꯦꯛꯅꯕꯅ ꯂꯣꯏꯅꯃꯛ ꯀꯣꯏꯁꯜꯂꯒ ꯑꯩꯈꯣꯏꯁꯦ ꯍꯥꯠꯈ꯭ꯔꯗꯤ ꯑꯗꯨꯁꯨ ꯀꯥꯟꯅꯐꯝ ꯂꯩꯇꯦꯗꯅ꯫ ꯑꯗꯨ ꯄꯣꯠꯇꯨꯗꯗꯤ ꯑꯩꯈꯣꯏꯒꯤ ꯏꯃꯣꯁꯟꯅ ꯍꯦꯜꯂꯛꯄ ꯃꯇꯝꯗꯗꯤ, ꯑꯩꯈꯣꯏꯒꯤ ꯑꯣꯏꯕ ꯃꯩꯇꯩ ꯐꯨꯔꯨꯞꯅ ꯍꯦꯟꯅ ꯁꯣꯛꯆꯤꯜꯂꯛꯄꯒꯤ ꯃꯃꯤꯗꯗꯤ, ꯑꯩꯈꯣꯏꯒꯤ ꯃꯃꯥ ꯑꯣꯏꯕꯤ ꯀꯌꯥꯒꯤꯅꯦ ꯂꯥꯁ ꯋꯦꯄꯟꯁꯦ, ꯃꯆꯟ ꯃꯆꯦ ꯑꯣꯏꯕꯒꯤ ꯂꯥꯁ ꯋꯦꯄꯟꯁꯦ ꯑꯗꯨ ꯅꯠꯇꯅ ꯂꯩꯔꯣꯏ ꯍꯥꯏꯕ꯫ ꯐꯣꯟ ꯇꯧꯔꯤ, ꯀꯅꯥꯅꯣ ꯌꯦꯡꯁꯤꯀꯣ꯫ ꯌꯥꯝꯕꯨꯡ ꯐꯣꯟ ꯇꯧꯔꯤ꯫ ꯍꯜꯂꯣ, ꯌꯥꯝꯕꯨꯡ꯫ ꯈꯪꯗꯦꯗ ꯌꯥꯝꯕꯨꯡ, ꯃꯊꯥ ꯁꯥꯔꯦ꯫ ꯅꯆꯟꯁꯦ ꯄ꯭ꯔꯥꯏꯚꯦꯠ ꯕꯦꯡꯗꯒꯤ ꯄꯩꯁꯥ ꯈꯔ ꯄꯨꯅꯤꯡꯕꯅꯦ, ꯈꯪꯅꯕꯒ ꯂꯩꯕ꯭ꯔꯣ? ꯑꯦꯅꯤ ꯄ꯭ꯔꯥꯏꯚꯦꯠ ꯕꯦꯡ, ꯄꯩꯁꯥ ꯄꯤꯕ ꯉꯝꯕ ꯕꯦꯡ꯫ ꯈꯪꯗꯦꯅꯦ ꯌꯥꯝꯕꯨꯡ, ꯑꯩ ꯄꯩꯁꯥ ꯌꯥꯝ ꯄꯥꯏꯗ꯭ꯔꯦ, ꯃꯊꯥ ꯁꯥꯔꯦ꯫ ꯑꯩꯁꯦ ꯄꯩꯁꯥ ꯑꯆꯤꯟꯕ ꯑꯃꯒꯤ, ꯑꯊꯨꯕ ꯑꯃꯒꯤ ꯄꯤꯒꯗꯕ꯫ ꯃꯤ, ꯑꯉꯥꯡ ꯑꯃꯒꯤꯅꯦꯕꯀꯣ, ꯃꯥꯒꯤ ꯂꯨꯄꯥ ꯂꯥꯈ 4-5, 5ꯃꯨꯛ ꯄꯤꯒꯗꯕ꯫ ꯑꯗꯣ ꯑꯍꯥꯟꯕꯒꯤ ꯑꯣꯏꯅ ꯂꯨꯄꯥ ꯂꯥꯈ 2, 2ꯒꯨꯝꯕ ꯄꯤꯊꯣꯛꯀꯦ ꯇꯧꯕ꯫ ꯑꯩ ꯃꯊꯥ ꯌꯥꯝ ꯁꯥꯔꯦ ꯑꯗꯨꯒꯤꯅꯦ, ꯏꯌꯥꯝꯕ꯫ ꯈꯪꯗꯦ, ꯏꯌꯥꯝꯕ꯫ ꯊꯣꯛꯂꯛꯑꯣ ꯌꯥꯝꯕꯨꯡ, ꯈꯪꯗꯦ ꯌꯥꯝꯕꯨꯡ, ꯅꯪ ꯎꯄꯥꯏ ꯑꯝꯇ ꯌꯦꯡꯉꯣ꯫ ꯅꯃꯥꯟꯅꯕꯗꯒꯤ 50,000 50,000ꯒꯤ ꯄꯨꯔꯛꯑꯣ, ꯂꯨꯄꯥ ꯂꯥꯈ 2꯫ ꯑꯊꯨꯕ ꯃꯇꯝꯗ ꯑꯩꯒꯤ ꯄꯤꯔꯛꯀꯗꯕ ꯂꯩꯌꯦꯕꯀꯣ꯫ ꯅꯨꯄꯤ ꯑꯃꯅ ꯃꯥꯅ ꯁꯣꯏꯕꯅꯦꯕ, ꯃꯉꯣꯟꯗ ꯂꯨꯄꯥ 6,70,000 ꯇꯣꯟꯕꯅꯦꯕꯀꯣ꯫ ꯃꯥꯒꯤ ꯁꯔꯀꯥꯔꯒꯤ ꯊꯕꯛꯁꯨ ꯇꯧꯋꯦꯕ, ꯑꯗꯣ ꯃꯥꯒꯤ ꯕꯤꯜ ꯑꯃ ꯉꯥꯏꯕ, ꯃꯥꯒꯤ ꯕꯤꯜꯗꯣ ꯁꯨꯡꯊꯥ ꯊꯥꯗꯣꯔꯛꯇ꯭ꯔꯕ꯫ ꯃꯥꯒꯤ ꯕꯤꯜꯗꯣ ꯊꯥꯗꯣꯔꯛꯑꯒꯗꯤ ꯂꯨꯄꯥ 6,70,000ꯁꯦ ꯑꯩꯅ ꯃꯉꯣꯟꯗ ꯂꯧꯒꯗꯕꯅꯦꯕ꯫ ꯑꯗꯣ ꯃꯥꯒꯤ 7,00,000 ꯃꯌꯥꯗꯣ ꯄꯤꯊꯣꯔꯛꯑꯒꯗꯤ ꯑꯩ ꯂꯨꯄꯥ ꯂꯥꯈ 7, ꯑꯩꯒꯤ ꯄꯩꯁꯥ ꯃꯤꯉꯣꯟꯗ ꯂꯨꯄꯥ ꯂꯥꯈ 20 ꯍꯦꯟꯅ ꯂꯩꯌꯦꯕ꯫ ꯑꯗꯨ ꯃꯌꯥꯝꯗꯣ ꯄꯤꯈꯠꯅꯔꯛꯇꯕꯗ ꯑꯩꯁꯦ ꯃꯊꯥ ꯁꯥꯕꯅꯦꯕ, ꯑꯣꯟꯕ ꯉꯝꯃꯛꯇꯕ ꯄꯩꯁꯥꯗꯣ꯫ ꯃꯤꯉꯣꯟꯗ ꯂꯨꯄꯥ ꯂꯥꯈ 20 ꯍꯦꯟꯅ ꯂꯩꯔꯤꯅꯤ ꯀꯩꯅꯣ ꯑꯩꯒꯤ ꯄꯩꯁꯥ꯫ ꯌꯥꯝꯗ꯭ꯔꯣ? ꯌꯥꯝꯃꯤꯅꯦ, ꯂꯥꯈ 20ꯗꯣ ꯌꯥꯝꯃꯤꯅꯦ꯫ ꯑꯗꯣ ꯄꯤꯔꯛꯄꯗꯣ ꯉꯝꯗꯦ꯫ ꯃꯥꯅ ꯍꯟꯗꯛꯀꯤ ꯊꯥꯁꯤꯗ ꯂꯥꯈ 6ꯇꯣ ꯄꯤꯒꯦꯅ ꯍꯥꯏꯔꯒ ꯑꯗꯨꯝ ꯂꯩꯔꯕ꯫ ꯑꯩꯅꯁꯨ ꯃꯤꯉꯣꯟꯗ ꯄꯤꯊꯣꯛꯀꯦꯅ ꯍꯥꯏꯔꯨꯔꯕ꯫ ꯑꯗꯣ ꯃꯥꯅ ꯁꯣꯏꯔꯛꯑꯕ꯫ ꯑꯩꯗꯤ ꯏꯀꯥꯏꯕꯅꯤ ꯀꯧꯕꯅꯤꯅ, ꯂꯨꯄꯥ ꯂꯥꯈ 1ꯗꯤ ꯄꯤꯈ꯭ꯔꯦ, ꯂꯨꯄꯥ ꯂꯥꯈ 2ꯃꯨꯛ ꯄꯤꯈꯠꯀꯦ ꯇꯧꯕ꯫ ꯑꯩ ꯍꯟꯗꯛꯀꯤ 2024ꯁꯤꯗ ꯃꯤꯒꯤ ꯄꯩꯁꯥ ꯂꯨꯄꯥ ꯂꯥꯈ 15, ꯑꯩ ꯂꯥꯈꯇꯣ ꯌꯥꯝ ꯁꯤꯡꯉꯦꯕ꯫ ꯃꯔꯨꯞꯁꯨ ꯂꯨꯄꯥ ꯂꯥꯈ 2ꯒ ꯂꯤꯁꯤꯡ 10ꯇ ꯉꯥꯏꯔꯦ꯫ ꯑꯇꯩꯗꯤ, ꯑꯇꯩ ꯃꯔꯨꯞ ꯑꯩꯅ ꯂꯣꯏ ꯐꯥꯎꯗꯣꯛꯈꯤꯕꯗꯣ ꯑꯗꯨꯝ ꯍꯟꯗꯛ ꯑꯗꯨꯇ ꯉꯥꯏꯔꯦꯀꯣ꯫ ꯑꯩꯒꯤ ꯄꯥꯔꯁꯅꯦꯜ ꯑꯣꯏꯅ ꯃꯤꯉꯣꯟꯗꯩ ꯄꯨꯔꯤꯁꯦ ꯂꯥꯈ 2 ꯑꯃꯒ ꯍꯧꯖꯤꯛꯀꯤ ꯂꯨꯄꯥ ꯂꯥꯈ 5ꯗꯨꯒ ꯂꯥꯈ 1ꯒ ꯂꯤꯁꯤꯡ 20ꯀꯣ, ꯑꯗꯨꯃꯥꯏꯅ ꯂꯥꯈ 7 8 ꯂꯩꯔꯤꯀꯣ ꯃꯤꯉꯣꯟꯗꯩ ꯄꯥꯔꯁꯅꯦꯜ ꯄꯨꯕ꯫ ꯕꯤꯖꯤꯅꯦꯁꯀꯤꯁꯨ ꯑꯗꯨꯝ ꯗ꯭ꯌꯨ ꯑꯗꯨꯝ ꯆꯠꯂꯦ, ꯕꯤꯖꯤꯅꯦꯁꯁꯦ ꯑꯗꯨꯝ ꯗ꯭ꯌꯨ ꯆꯠꯀꯅꯤꯕ, ꯑꯩ ꯑꯆꯧꯕ ꯀꯔꯕꯥꯔꯗꯣ ꯑꯣꯏꯔꯨꯕꯅꯤꯅ, ꯅꯠꯇ꯭ꯔꯥ? ꯑꯗꯨꯅ ꯂꯣꯏꯅꯃꯛ ꯄ꯭ꯔꯣꯐꯤꯠꯇꯨꯅ ꯀꯩꯗꯒꯤ, ꯌꯨꯝꯗꯒꯤ ꯀꯩꯗꯒꯤ ꯏꯁꯤꯡ ꯂꯣꯏ ꯑꯩꯅ ꯑꯗꯨꯝ ꯑꯉꯝꯕ ꯂꯣꯏ ꯇꯧꯔꯦꯗꯅ꯫ ꯍꯥꯕꯤ ꯖꯥꯕꯤ ꯄꯣꯄꯥꯡꯁꯨ ꯇꯥꯗꯅ ꯂꯨꯄꯥ 2,000, 2,000, 5,000, 5,000 ꯂꯣꯏ ꯄꯤꯊꯣꯛꯑꯦ꯫ ꯑꯗꯨꯅ ꯃꯌꯥꯝꯁꯦ ꯋꯥꯔꯛꯄꯅꯤꯅ ꯑꯩꯁꯦ ꯃꯊꯥꯁꯦ ꯁꯥꯔꯕ ꯑꯗꯨꯒꯤꯅꯤꯅꯦ꯫ ꯑꯗꯨ ꯂꯣꯟ, ꯕꯦꯡꯒꯤ ꯂꯣꯟꯁꯨ ꯇꯣꯜꯂꯤꯕꯀꯣ, ꯕꯦꯡ ꯑꯣꯐ ꯏꯟꯗꯤꯌꯥꯒꯤꯁꯨ ꯇꯣꯜꯂꯤ, ꯑꯦꯛꯁꯤꯁꯀꯤꯗꯤ ꯂꯨꯄꯥ ꯂꯥꯈ 1ꯒ ꯁꯝꯊꯤꯡ ꯉꯥꯏꯔꯦꯕ ꯁꯤꯡꯗꯧꯕꯁꯦ꯫ ꯑꯗꯣ ꯕꯦꯡ ꯑꯣꯐ ꯏꯟꯗꯤꯌꯥꯒꯤ ꯈꯔꯁꯨ ꯇꯣꯜꯂꯤꯕ꯫ ꯑꯗꯨꯅ ꯀꯔꯕꯥꯔ ꯇꯧꯕ ꯍꯥꯏꯕꯁꯤ ꯑꯗꯨꯝ ꯄꯩꯁꯥ ꯌꯥꯝ ꯆꯪꯉꯤꯗꯅ꯫ ꯑꯩꯒꯤꯗꯤ ꯊꯥꯗꯕꯤꯔꯛꯅꯕ ꯏꯟꯚꯦꯁꯇꯔꯗꯣ ꯑꯝꯇ ꯂꯩꯇꯦꯕ, ꯁꯤꯀꯤ ꯑꯃ ꯂꯩꯇꯦꯕ ꯑꯩꯒꯤꯗꯤ꯫ ꯇꯁꯦꯡꯅ ꯑꯩꯒꯤ ꯏꯟꯚꯦꯁꯇꯔ ꯂꯩꯇꯦꯕ꯫ ꯑꯗꯨꯅ ꯑꯩ ꯇꯧꯔꯤꯕ ꯃꯄꯥꯟ ꯅꯥꯏꯕꯕꯨ ꯂꯧꯒꯗ꯭ꯔꯥ, ꯕ꯭ꯂꯥꯡꯀꯦꯠꯄꯨ ꯂꯧꯒꯗ꯭ꯔꯥ, ꯁꯥꯜꯕꯨ ꯂꯧꯒꯗ꯭ꯔꯥ, ꯃꯊꯛꯇ ꯂꯣꯏꯅꯃꯛ ꯂꯥꯛꯑꯦꯕ꯫ ꯐ꯭ꯂꯥꯏꯠꯇ ꯂꯣꯏꯅ ꯂꯥꯛꯄꯅꯤꯅ ꯆꯥꯔꯖꯇꯣ ꯀꯦꯖꯤ ꯑꯃꯃꯝꯗ, ꯀꯦꯖꯤ ꯀꯩꯅꯣꯗ ꯑꯗꯨꯝ ꯂꯨꯄꯥ 30 ꯌꯥꯝ ꯇꯥꯡꯉꯦꯕ꯫ ꯑꯗꯨꯅ ꯃꯌꯥꯝꯒꯤ ꯗꯤꯃꯥꯟꯁꯨ ꯕ꯭ꯂꯥꯎꯁꯄꯨ ꯑꯃꯨꯛ ꯂꯧꯊꯒꯗ꯭ꯔꯥ, ꯃꯄꯥꯟ ꯅꯥꯏꯕꯨ ꯇꯧꯒꯗ꯭ꯔꯥ, ꯃꯌꯥꯝ ꯇꯧꯒꯗ꯭ꯔꯥ, ꯑꯩꯁꯦ ꯃꯊꯥꯁꯦ ꯌꯥꯝ ꯁꯥꯔ ꯄꯣꯠ ꯍꯥꯞꯄ ꯉꯝꯗ꯭ꯔꯦꯕ ꯗꯨꯀꯥꯟꯁꯦ꯫ ꯑꯗꯣ ꯍꯟꯗꯛꯀꯤ ꯅꯤꯉꯣꯜ ꯆꯥꯛꯀꯧꯕꯗ ꯈꯛ ꯐꯪꯕ ꯄ꯭ꯔꯣꯐꯤꯠꯇꯨꯅ ꯌꯨꯝ ꯈꯔ ꯁꯦꯝꯒꯠꯂꯦ꯫ ꯑꯗꯒꯤꯗꯤ ꯃꯤꯒꯤ ꯄꯩꯁꯥ ꯈꯔꯗꯣ ꯁꯦꯡꯗꯣꯛꯑꯦꯕ ꯑꯩꯁꯦꯀꯣ꯫ ꯃꯤꯒꯤ ꯄꯩꯁꯥꯗꯣ ꯈꯔ ꯁꯦꯡꯗꯣꯛꯑꯦ꯫ ꯑꯗꯨꯗꯨꯅ ꯌꯥꯝ ꯋꯥꯕ ꯑꯩꯁꯦ, ꯈꯪꯕ꯭ꯔꯥ? ꯑꯗꯨꯅ ꯕꯦꯡꯗꯨꯁꯨ ꯑꯩ ꯑꯣꯏꯕꯒꯤꯁꯨ ꯄꯤꯕꯤꯔꯛꯑꯕꯅꯦ ꯂꯣꯟꯗꯨꯁꯨ꯫ ꯍꯥꯏꯗꯤ ꯃꯤ ꯑꯃꯗꯤ ꯕꯦꯡ ꯑꯃꯒꯤ ꯂꯣꯟ ꯇꯣꯡꯕꯗ ꯑꯇꯣꯞꯄꯗꯒꯤ ꯂꯣꯟ ꯂꯧ ꯌꯥꯗꯦꯗꯅ꯫ ꯑꯩꯒꯤꯗꯤ ꯑꯗꯨꯝ ꯑꯦꯅꯤ ꯕꯦꯡꯅ ꯑꯗꯨꯝ ꯂꯣꯟꯕꯨꯗꯤ ꯄꯤꯔꯛꯑꯦꯕ, ꯁꯔꯀꯥꯔꯒꯤꯕꯨꯗꯤ꯫ ꯑꯗꯣ ꯑꯩꯅ ꯑꯩꯁꯨ ꯏꯀꯥꯏꯁꯨ ꯏꯀꯥꯏꯖꯔꯦ꯫ ꯑꯗꯨꯅ ꯀꯩꯅꯣꯅꯦ, ꯄ꯭ꯔꯥꯏꯚꯦꯠ ꯕꯦꯡꯗꯒꯤ ꯈꯔ ꯈꯔ ꯄꯨꯔꯒ, ꯈꯔ ꯈꯔ ꯁꯤꯡꯗꯣꯛꯈ꯭ꯔꯒ ꯄꯩꯁꯥꯗꯨꯅ ꯑꯣꯜꯂꯒ ꯑꯗꯨꯃꯥꯏꯅ ꯇꯧꯒꯦ ꯈꯟꯕ꯫ ꯑꯗꯣ ꯃꯤꯒꯤ ꯑꯗꯨꯝ ꯑꯩꯒꯤ ꯄꯩꯁꯥ ꯃꯌꯥꯝ ꯄꯤꯔꯛꯀꯗꯕ ꯂꯩꯌꯦꯕꯀꯣ꯫ ꯑꯗꯨ ꯄꯤꯅꯔꯒꯗꯤ ꯌꯥꯝ ꯂꯥꯏꯕ ꯑꯩꯁꯦ꯫ ꯃꯤ ꯑꯃꯗꯅ ꯁꯣꯝ ꯅꯥꯀꯟꯗꯅ ꯂꯨꯄꯥ ꯂꯥꯈ ꯀꯩꯅꯣ ꯇꯣꯜ ꯂꯩꯔꯦ, ꯂꯥꯈ 7, ꯂꯥꯈ 6ꯀ ꯂꯤꯁꯤꯡ, ꯑꯗꯨꯁꯨ ꯂꯨꯄꯥ ꯂꯥꯈ 6ꯀ ꯂꯤꯁꯤꯡ 70ꯅꯦ꯫ ꯊꯥꯡꯃꯩꯕꯟꯗ ꯇꯣꯜꯂꯤꯗꯨꯁꯨ, ꯁꯣꯝ ꯅꯥꯀꯟꯒꯤꯅ ꯂꯥꯡꯒꯣꯜꯗ ꯇꯣꯟꯕꯅꯤ, ꯂꯥꯈ 6ꯀ ꯂꯤꯁꯤꯡ 70 ꯑꯗꯨꯃꯁꯨ꯫ ꯑꯗꯒꯤ ꯁꯣꯝ ꯅꯥꯀꯟꯗ ꯂꯥꯈ ꯃꯆꯦꯠ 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 ꯃꯌꯥꯝ ꯇꯣꯟꯈꯤꯕ, ꯂꯤꯁꯤꯡ 50 ꯄꯨꯈꯤꯕ, 50 50 ꯄꯨꯈꯤꯕ, ꯂꯥꯈ ꯑꯃꯃꯝ ꯄꯨꯈꯤꯕ, ꯑꯅꯤ ꯑꯅꯤ ꯄꯨꯈꯤꯕ ꯃꯌꯥꯝ ꯂꯩꯌꯦꯕ꯫ ꯑꯗꯨꯏ ꯑꯩꯁꯦ ꯃꯊꯥ ꯁꯥꯕ꯫ ꯑꯗꯨ ꯄꯩꯁꯥꯕꯨꯗꯤ ꯑꯩꯒꯤ ꯂꯝꯗꯣ ꯌꯣꯟꯅꯕ, ꯆꯅꯨꯡꯒꯤꯗꯣ ꯂꯝꯗꯣ 0.44ꯗꯣ ꯂꯥꯈ 18ꯗ ꯌꯣꯟꯕꯗꯣ ꯊꯤ꯫ ꯑꯩ ꯑꯗꯨ ꯌꯣꯜꯂꯒꯦ꯫ ꯑꯗꯣ ꯑꯩ ꯋꯥ ꯑꯃ ꯍꯥꯏꯒꯦꯕ, ꯗꯥ ꯌꯥꯝꯕꯨꯡ, ꯑꯝꯇ ꯃꯇꯦꯡ ꯄꯥꯡꯕꯤꯔꯣ ꯄ꯭ꯂꯤꯖ꯫ ꯑꯩꯅꯦ ꯂꯨꯄꯥ ꯂꯥꯈ 18ꯗ ꯌꯣꯟꯒꯗꯕꯅꯦꯕ, 0.44ꯅꯦꯕ꯫ ꯑꯗꯨ ꯂꯨꯄꯥ ꯂꯥꯈ, ꯑꯍꯥꯟꯕꯒꯤ ꯑꯣꯏꯅꯅꯦ ꯂꯥꯈ 6-7 ꯄꯤꯕ ꯉꯝꯕ ꯃꯤ ꯑꯝꯇ ꯊꯤꯕꯤꯔꯣꯕ꯫ ꯑꯗꯨꯒ ꯑꯋꯥꯠꯄ ꯄꯩꯁꯥꯗꯨꯗꯤ ꯊꯥ ꯊꯥ ꯈꯨꯗꯤꯡꯒꯤ ꯃꯆꯤꯠ ꯃꯆꯤꯠ ꯄꯤꯔꯁꯨ ꯑꯩ ꯀꯩꯁꯨ ꯀꯥꯏꯗ꯭ꯔꯦꯕ꯫ ꯍꯣꯏ, ꯍꯣꯏ꯫ 0.44, ꯂꯨꯄꯥ ꯂꯥꯈ 18꯫ ꯃꯥꯅꯦ, ꯑꯗꯨꯒꯤ ꯂꯧꯗ ꯂꯩ, ꯂꯣꯏ ꯍꯤꯡꯒꯣꯜ ꯀꯩꯅꯣ ꯇꯧꯗꯣꯔꯕꯅꯦꯕ꯫ ꯑꯗꯨ ꯂꯣꯏ NOC ꯀꯩꯀꯩ ꯂꯣꯏ ꯄꯤꯔꯕꯅꯦꯕ꯫ ꯑꯩꯒꯤ ꯃꯤꯡꯗꯣ ꯑꯣꯟꯁꯤꯟꯗ꯭ꯔꯤꯕ꯫ ꯍꯧꯖꯤꯛ ꯑꯣꯟꯁꯤꯟꯕ ꯊꯤꯡꯉꯤꯗꯅ꯫ ꯌꯥꯔꯦ, ꯂꯣꯏꯅꯃꯛ ꯌꯥꯔꯦꯕ꯫ ꯑꯗꯣ ꯑꯩꯅ ꯍꯥꯏꯕꯗꯤꯀꯣ, ꯌꯥꯝꯕꯨ, ꯑꯝꯇ ꯄ꯭ꯂꯤꯖ, ꯑꯥꯏ ꯕꯦꯒ ꯌꯨ, ꯑꯝꯇ ꯃꯇꯦꯡ ꯄꯥꯡꯕꯤꯌꯣꯕ꯫ ꯑꯩꯗꯣ ꯂꯨꯄꯥ ꯑꯍꯥꯟꯕꯒꯤ ꯑꯣꯏꯅ ꯑꯩ ꯗꯔꯀꯥꯔ ꯑꯣꯏꯁꯦ ꯂꯨꯄꯥ ꯂꯥꯈ 6 ꯃꯊꯧ ꯇꯥꯏꯌꯦꯕ꯫ ꯍꯥꯏꯕꯗꯤ ꯌꯥꯝ ꯑꯊꯨꯕꯤꯗꯅꯦ, ꯗꯤꯁꯦꯝꯕꯔ ꯐꯥꯔꯁ ꯋꯤꯛꯁꯤꯗ ꯑꯩ ꯂꯨꯄꯥ ꯂꯥꯈ 6ꯇꯣ ꯃꯊꯧ ꯇꯥꯏꯌꯦꯕ꯫ ꯂꯥꯈ 6ꯇꯣ ꯄꯤꯕꯤꯔꯛꯑꯒꯗꯤ ꯃꯤꯒꯤ ꯄꯩꯁꯥꯗꯣ ꯈꯔ ꯁꯤꯡꯗꯣꯛꯈ꯭ꯔꯒ, ꯑꯋꯥꯠꯄ ꯄꯩꯁꯥꯗꯨꯗꯤ, ꯂꯝꯗꯨꯗꯤ ꯊꯥ ꯊꯥ ꯈꯨꯗꯤꯡꯒꯤ ꯂꯥꯈ ꯑꯃꯃꯝ ꯄꯤꯔꯦꯒꯦꯔꯥ, ꯑꯅꯤ ꯑꯅꯤ ꯄꯤꯔꯦ, ꯑꯩ ꯀꯩꯁꯨ ꯀꯥꯏꯗ꯭ꯔꯦ, ꯕꯠ ꯂꯩꯇ꯭ꯔꯦꯕ ꯑꯗꯣ꯫ ꯑꯗꯨꯗꯤ ꯑꯩꯅ ꯅꯉꯣꯟꯗ ꯑꯉꯝꯕ ꯃꯇꯦꯡ ꯄꯥꯡꯉꯁꯨꯅꯦ, ꯍꯧꯖꯤꯛꯀꯤ ꯅꯪꯒꯤꯗꯣ ꯈꯪꯗꯦ, ꯑꯗꯨ ꯇꯧꯕꯤꯔꯣ ꯌꯥꯝꯕꯨꯡ꯫ ꯑꯩꯁꯦ ꯑꯗꯨꯗ ꯂꯝ ꯑꯃꯁꯨ ꯂꯩꯌꯦ, ꯑꯗꯨꯒ ꯁꯣꯝ ꯅꯥꯀꯟꯒꯤ ꯑꯩꯅ ꯈꯜꯂꯤꯁꯤꯅ ꯑꯗꯨꯗꯒꯤ ꯂꯥꯛꯇꯣ ꯈꯔ ꯌꯣꯜꯂꯒ ꯑꯩ ꯁꯣꯝ ꯅꯥꯀꯟꯗ ꯂꯝ ꯑꯃ ꯂꯧꯁꯜꯂꯦꯕꯀꯣ, ꯅꯛꯅꯕ ꯂꯝꯁꯦ ꯑꯅꯤ ꯂꯧꯁꯜꯂꯨꯕꯩ ꯑꯩꯁꯦ ꯗ꯭ꯌꯨ ꯄꯨꯊꯈꯤꯕꯅꯦꯕ꯫ ꯂꯝꯁꯦ ꯄꯪꯂꯧ ꯂꯧꯁꯜꯂꯨꯔꯦꯕ, ꯅꯠꯇꯦ, ꯂꯝ ꯁꯣꯝ ꯅꯥꯀꯟꯗꯅ ꯀꯩꯅꯣꯗ ꯀꯣꯟꯊꯧꯖꯝ ꯂꯣꯝꯗ ꯂꯧꯁꯟꯕꯅꯦꯕ꯫ ꯀꯣꯟꯊꯧꯖꯝ ꯌꯧꯗ꯭ꯔꯤꯉꯩꯗ ꯑꯩꯈꯣꯏ ꯔꯦꯜꯋꯦꯒꯤ ꯇ꯭ꯔꯦꯛꯀꯤ ꯃꯐꯝꯗꯅꯦ, ꯑꯗꯨꯒꯤꯗꯣ ꯂꯧꯁꯟꯈꯤꯕꯅꯦ꯫ ꯑꯗꯨꯅ ꯄꯣꯏꯟ 15 ꯂꯧꯕꯅꯦꯕ꯫ ꯑꯗꯣ ꯄꯣꯏꯟ 15 ꯑꯩꯁꯦ, ꯍꯥꯏꯕꯗꯤ ꯂꯥꯟꯁꯦ ꯂꯥꯛꯇ꯭ꯔꯤꯉꯩꯁꯤꯗ ꯑꯩꯅ ꯑꯩ ꯄ꯭ꯔꯣꯄꯔꯇꯤ ꯈꯔ ꯂꯦꯞꯁꯜꯂꯨꯔꯦꯕꯀꯣ, ꯑꯗꯨꯗꯩ ꯄꯨꯊꯕꯅꯦꯕ ꯑꯩꯁꯦ꯫ ꯍꯥꯏꯕꯗꯤ ꯀꯔꯕꯥꯔꯗꯣ ꯇꯧꯈꯤꯗ꯭ꯔꯕ ꯍꯥꯏꯇꯥꯔꯦ꯫ ꯀꯔꯕꯥꯔ ꯊꯥꯗꯔꯣ, ꯀꯔꯕꯥꯔꯁꯦ ꯂꯦꯞꯈ꯭ꯔꯕ, ꯑꯊꯤꯡꯕꯗꯤ ꯊꯤꯡꯕ ꯃꯌꯥꯝ ꯂꯩꯕꯅꯤꯅ꯫ ꯑꯗꯨꯅ ꯑꯩꯅ ꯍꯥꯏꯁꯤꯅ ꯁꯤꯒꯤ ꯄꯣꯠꯁꯦ ꯌꯣꯜꯂꯒ ꯑꯩ ꯁꯣꯝ ꯅꯥꯀꯟꯗ ꯑꯩ ꯄꯩꯁꯥ ꯇꯥꯟꯕ ꯋꯥꯔꯦꯕ, ꯁꯦꯡꯅꯀꯣ, ꯌꯥꯝꯕꯨꯡ꯫ ꯄꯩꯁꯥ ꯇꯥꯟꯕ ꯋꯥꯔꯦ, ꯑꯗꯨꯅ ꯑꯩ ꯐꯝꯃꯒ ꯄꯩꯁꯥ ꯂꯥꯛꯅꯕꯒꯤ ꯄꯣꯠꯅꯦꯕ ꯑꯩꯅ ꯁꯤꯜꯂꯤꯁꯦ꯫ ꯑꯩ ꯑꯗꯨꯝ ꯐꯝꯃꯒ ꯂꯩꯔꯁꯨ, ꯑꯩ ꯍꯛꯆꯥꯡ ꯁꯣꯛꯑꯒꯁꯨ ꯅꯥꯔꯒꯁꯨ ꯄꯩꯁꯥ ꯂꯥꯛꯀꯗꯕ ꯂꯝꯕꯤꯅꯦꯕ ꯑꯩꯅ ꯍꯧꯖꯤꯛ ꯇꯥꯟꯅꯔꯤꯁꯦ꯫ ꯑꯗ ꯑꯗꯨꯒꯤ ꯄꯩꯁꯥꯗꯣ ꯄꯣꯠꯇꯣ ꯊꯥꯗꯕ ꯉꯝꯗ꯭ꯔꯦꯕ꯫ ꯂꯨꯄꯥ ꯂꯥꯈ 5ꯃꯨꯛ ꯋꯥꯠꯂꯤꯕꯗꯨꯗ ꯊꯥꯗꯗꯣꯏꯁꯤꯅ꯫ ꯑꯗꯨꯒꯤ ꯂꯨꯄꯥ ꯂꯥꯈ 5ꯗꯣ ꯊꯥꯗꯈꯤ ꯇꯥꯔꯗꯤ, ꯁꯣꯝ ꯅꯥꯀꯟꯒꯤ ꯂꯥꯈ 18ꯒꯤ ꯄꯣꯠꯇꯣ ꯌꯣꯜꯂꯒꯗꯤ ꯂꯨꯄꯥ ꯂꯥꯈ 5ꯗꯣ ꯊꯥꯗꯔꯒ ꯑꯩ ꯑꯗꯨꯃꯥꯏꯅ ꯇꯧꯒꯦꯅ ꯈꯟꯕꯅꯦꯕ꯫ ꯑꯗꯣ ꯑꯩꯁꯦ ꯃꯤꯒꯤ ꯄꯩꯁꯥ ꯃꯌꯥꯝ ꯇꯣꯜꯂꯦꯕ꯫ ꯁꯣꯝ ꯅꯥꯀꯟꯗ ꯑꯩ ꯍꯧꯖꯤꯛ ꯗꯔꯀꯥꯔ ꯑꯣꯏꯁꯦ ꯃꯥꯒꯤ ꯄꯩꯁꯥ ꯁꯤꯡꯒꯗꯣꯏꯁꯦ ꯂꯨꯄꯥ ꯂꯥꯈ 5ꯃꯨꯛ ꯋꯥꯠꯂꯤꯌꯦ꯫ ꯑꯗꯨꯗꯒꯤ ꯑꯩꯒꯤ ꯃꯔꯨꯞꯀꯤ ꯂꯨꯄꯥ ꯂꯥꯈ 2ꯒ ꯂꯤꯁꯤꯡ, ꯑꯗꯨꯗꯤ ꯀꯌꯥꯅꯣ? ꯂꯥꯈ 5, ꯂꯥꯈ 6, ꯂꯥꯈ 7 ꯅꯠꯇ꯭ꯔꯥ? ꯃꯔꯨꯞ ꯑꯩꯅ ꯐꯥꯎꯈꯤ ꯃꯌꯥꯝꯗꯣ ꯂꯥꯟꯒꯤ ꯃꯃꯥꯡꯗ ꯐꯥꯎꯈꯤꯕꯅꯦꯕ꯫ ꯂꯥꯟꯁꯤ ꯂꯥꯛꯑꯒꯗꯤ ꯃꯔꯨꯞꯇꯣ ꯇꯣꯛꯑꯦꯗꯅ, ꯑꯗꯨꯗꯤ ꯑꯩꯅ ꯐꯥꯎꯈꯤꯕ ꯄꯩꯁꯥꯁꯦ ꯍꯟꯗꯣꯛꯐꯝ ꯊꯣꯛꯇ꯭ꯔꯦ ꯑꯩꯅ꯫ ꯑꯗꯨꯅ ꯑꯃ ꯂꯥꯈ 10ꯗꯤ ꯍꯟꯗꯣꯛꯈ꯭ꯔꯦꯕ, ꯃꯥ ꯂꯥꯈ 2 ꯈꯛꯇꯪ ꯉꯥꯜꯂꯤꯕ꯫ ꯑꯗꯨꯗꯣ ꯄꯩꯁꯥ ꯃꯔꯨꯞꯇꯣ ꯍꯟꯗꯣꯛꯑꯕ ꯑꯩꯅꯗꯤ ꯁꯥꯟꯇꯤ ꯑꯣꯏꯗꯣꯏꯁꯦ꯫ ꯑꯗꯨꯅ ꯑꯩ ꯅꯨꯄꯥ ꯀꯣꯏꯅꯕ ꯑꯝꯇ ꯆꯪꯗꯦ꯫ ꯂꯥꯏꯚꯁꯦ ꯊꯥꯔꯤ ꯃꯌꯥꯝꯁꯦ ꯕꯣꯔꯤꯡ ꯆꯨꯔꯝꯃꯅꯤ, ꯄꯩꯁꯥ ꯋꯥꯏ ꯁꯥꯟꯅꯔꯦꯅ꯫ ꯍꯥꯏꯕꯗꯤꯀꯣ ꯌꯥꯝꯕꯨꯡ, ꯑꯩ ꯇꯁꯦꯡꯅ ꯅꯨꯄꯥ, ꯍꯥꯏꯕꯗꯤ ꯀꯩ ꯍꯥꯏꯅꯤ, ꯑꯩꯁꯨ ꯄꯨꯔꯥ ꯅꯨꯄꯥ, ꯑꯩ ꯄꯨꯔꯥ ꯁꯤꯡꯒꯜꯅꯤꯀꯣ ꯌꯥꯝꯕꯨꯡ꯫ ꯑꯩ ꯅꯨꯄꯥꯁꯨ ꯑꯝꯇ ꯋꯥꯔꯤ, ꯑꯩ ꯀꯌꯥꯝ ꯁꯥꯟꯅꯗ꯭ꯔꯦꯕ, ꯑꯩꯁꯦ ꯌꯥꯝ ꯂꯣꯟꯂꯤ ꯑꯣꯏꯔꯦꯕ꯫ ꯑꯗꯨꯅ ꯀꯣꯛꯁꯦ, ꯑꯗꯨꯒ ꯑꯩꯒꯤꯗꯤ ꯌꯥꯝꯅ ꯇꯣꯡꯕꯁꯨ ꯅꯠꯇꯦꯗꯅ ꯀꯔꯕꯥꯔꯁꯦ, ꯌꯥꯝꯅꯁꯨ ꯁꯤꯠꯄ, ꯁꯤꯖꯟ ꯂꯥꯛꯑꯗꯨ ꯁꯤꯠꯄ ꯋꯥꯅꯤ꯫ ꯑꯗꯨꯅ ꯑꯩꯅ ꯀꯔꯤꯒꯨꯝꯕ ꯌꯨꯝ ꯀꯩꯝꯇ, ꯑꯩ ꯌꯨꯝ ꯁꯦꯝꯕꯗꯣ ꯄꯩꯁꯥ ꯌꯥꯝ ꯆꯪꯉꯦꯕ꯫ ꯑꯗꯨꯅ ꯑꯩꯁꯦ ꯀꯩꯝꯇ ꯁꯤꯖꯤꯟꯅꯗꯕ, ꯌꯨꯝꯗ ꯀꯩꯝ ꯊꯥꯗꯗꯕ ꯑꯣꯏꯇꯥꯔꯗꯤ ꯄꯩꯁꯥ ꯇꯨꯡꯖꯒꯗꯕꯁꯦ ꯑꯗꯨꯁꯨ ꯅꯠꯇ꯭ꯔꯦꯗꯅ꯫ ꯑꯗꯨꯅ ꯂꯣꯏꯅ ꯃꯩꯁꯨ ꯀꯩꯁꯨ ꯑꯃꯁꯨ ꯑꯃꯁꯨ ꯂꯣꯏ ꯇꯧꯕꯅꯤꯅ ꯑꯩꯁꯦ ꯋꯥꯔꯦꯕ꯫ ꯑꯗꯨꯅ ꯋꯥꯔꯦꯕ ꯑꯩꯁꯦ꯫ ꯑꯗꯨꯗꯒꯤ ꯑꯩꯁꯦ ꯀꯩꯅꯣ ꯉꯝꯈꯩꯒꯤꯗꯁꯨ ꯈꯔ ꯃꯇꯦꯡ, ꯉꯝꯈꯩ ꯃꯇꯦꯡ ꯄꯥꯡꯕꯗꯨꯁꯨ ꯂꯨꯄꯥ ꯂꯤꯁꯤꯡ ꯈꯔ ꯇꯣꯜꯂꯤꯕꯀꯣ꯫ ꯑꯗꯨꯒꯤꯗꯨꯗ ꯁꯤꯡꯗꯣꯛꯈ꯭ꯔꯒ, ꯃꯤꯒꯤ ꯂꯨꯄꯥ ꯂꯥꯈ 5-6 ꯇꯩꯁꯦ ꯁꯤꯡꯗꯣꯛꯈ꯭ꯔꯒ, ꯕꯤꯖꯤꯅꯦꯁꯀꯤ ꯇꯧꯔꯤꯕ ꯇꯣꯟꯕꯗꯨ ꯇꯦꯛ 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 ꯑꯗꯨꯝ ꯁꯤꯡꯒꯠꯄ ꯌꯥꯏꯑꯕ꯫ ꯑꯗꯨ ꯂꯣꯟꯒꯤꯅ ꯂꯣꯟꯒꯤꯅꯦ, ꯕꯦꯡ ꯂꯣꯟꯒꯤꯗꯤ ꯀꯩꯝ ꯑꯀꯤꯕ ꯂꯩꯇꯦꯕ꯫ ꯃꯔꯝꯗꯤ ꯊꯥ ꯑꯃꯗ ꯑꯃꯅ 24,000 ꯊꯤꯌꯦ, ꯑꯃꯅ 11,000 ꯊꯤꯌꯦꯕ꯫ ꯑꯩꯅ ꯊꯤꯁꯤꯗꯨ ꯀꯌꯥꯅꯣ? 30,000, 34,000, 35, 35ꯃꯨꯛ ꯊꯤꯔꯗ꯭ꯔꯥ? ꯊꯥ ꯊꯥ ꯈꯨꯗꯤꯡꯒꯤ ꯑꯩ ꯂꯨꯄꯥ 35,000, 35 ꯊꯤꯔꯤꯅꯦꯕ꯫ ꯁꯤꯒꯤꯗꯤ ꯑꯩ ꯏꯟꯀꯝ ꯂꯩꯖꯩꯌꯦꯕ꯫ ꯍꯥꯏꯕꯗꯤ ꯑꯩ ꯊꯥ ꯑꯃꯗ ꯑꯩꯅ ꯊꯣꯛꯏꯕ ꯄꯩꯁꯥꯁꯦ, ꯍꯥꯏꯕꯗꯤ ꯂꯣꯟꯒꯤ 35,000 ꯊꯤꯗꯣꯛꯄ ꯉꯝꯃꯒ, ꯃꯩ ꯏꯁꯤꯡ ꯅꯨꯡꯁꯤꯠꯁꯨ ꯉꯝꯃꯒ, ꯑꯩꯒꯤ ꯍꯥꯕꯤ ꯖꯥꯕꯤ ꯏꯃꯥꯟꯅꯕꯤ ꯄꯣꯌꯦꯡ ꯆꯦꯡ ꯂꯣꯏ ꯉꯝꯃꯤꯅꯦꯕ ꯑꯩꯅ ꯇꯣꯒꯥꯏꯁꯦ, ꯅꯩꯗ꯭ꯔꯣ? ꯑꯗꯨꯏꯗꯤ ꯑꯩ ꯊꯥ ꯑꯃꯗ ꯑꯗꯨꯝ 35,000 ꯍꯥꯏꯁꯦ ꯑꯗꯨꯝ ꯁꯔꯀꯥꯔꯒꯤ ꯇꯣꯂꯣꯞ ꯆꯥꯕ ꯄꯨꯂꯤ ꯑꯃꯗꯒꯤ ꯑꯗꯨꯝ ꯌꯧꯗ꯭ꯔꯥ? ꯑꯗꯨ ꯑꯗꯨꯝ ꯄꯤꯊꯣꯛꯄ ꯉꯝꯃꯦꯕ꯫ ꯊꯥ ꯑꯃꯒꯤ 35,000 ꯑꯃ ꯂꯣꯟ ꯊꯤꯈ꯭ꯔꯅꯤꯗꯅ ꯕꯦꯡꯒꯤ꯫ ꯑꯗꯨꯒꯤ ꯃꯇꯨꯡꯗ ꯑꯗꯨ ꯈꯛꯇꯅꯦ ꯑꯩꯅ ꯊꯤꯔꯤꯁꯦ꯫ ꯑꯗꯨꯒ ꯑꯇꯩ ꯑꯇꯩꯒꯤꯅ ꯃꯌꯥꯝꯒꯤ ꯇꯦꯛ ꯇꯦꯛ ꯁꯤꯡꯒꯠꯂꯤꯅꯦꯕ꯫ ꯑꯗꯨꯅ ꯑꯩꯅ ꯈꯜꯂꯤꯁꯤꯅ, ꯑꯩ ꯀꯣꯛ ꯌꯥꯝ ꯍꯦꯗꯦꯛ ꯑꯣꯏꯔꯦ ꯌꯥꯝꯕꯨꯡ, ꯄ꯭ꯂꯤꯖ, ꯑꯥꯏ ꯕꯦꯒ ꯌꯨ, ꯑꯩ ꯂꯝꯁꯦ ꯌꯣꯟꯊꯣꯛꯆꯔꯒꯦ, ꯂꯥꯈ 18ꯗꯣ ꯌꯣꯟꯊꯣꯛꯆꯔꯒꯦ, ꯂꯥꯈ 5-6ꯇꯣ ꯍꯥꯟꯅ ꯄꯤꯕꯤꯔꯣ, ꯑꯋꯥꯠꯄ ꯄꯩꯁꯥꯗꯨꯅ ꯃꯆꯤꯠ ꯃꯆꯤꯠ ꯊꯤꯔꯒꯦꯔꯥ, ꯆꯍꯤ 2-3 ꯆꯪꯉꯒ ꯊꯤꯔꯁꯨ ꯑꯩ ꯀꯩꯁꯨ ꯀꯥꯏꯗ꯭ꯔꯦꯕ꯫ ꯑꯗꯨꯃꯥꯏꯅ ꯇꯧꯕꯤꯔꯣ ꯌꯥꯝꯕꯨꯡ꯫ ꯑꯩꯁꯨ ꯂꯩꯕꯅꯤꯅꯀꯣ꯫ ꯑꯧ ꯌꯥꯝꯕꯨꯡ꯫ ꯑꯩꯁꯨ ꯅꯪ ꯍꯥꯏꯕꯗꯣ ꯊꯃꯣꯏ ꯌꯥꯝ ꯅꯨꯡꯉꯥꯏꯇꯦ꯫ ꯑꯩꯁꯨ ꯑꯗꯣ ꯌꯥꯝꯕꯨꯡ ꯑꯝꯇꯪ ꯌꯨꯝꯗ ꯊꯣꯛꯄꯤꯔꯛꯑꯣ, ꯑꯗꯨꯒ ꯑꯩꯒꯤ ꯄꯣꯠꯇꯣ ꯑꯝꯇ ꯃꯇꯦꯡ ꯄꯥꯡꯕꯤꯔꯣ, ꯄ꯭ꯂꯤꯖ, ꯑꯥꯏ ꯕꯦꯒ ꯌꯨ꯫ ꯑꯗꯨꯅ ꯑꯩ ꯍꯧꯖꯤꯛ ꯀꯩꯝ ꯃꯇꯦꯡ ꯄꯥꯡꯕ ꯉꯝꯗ꯭ꯔꯦꯕ, ꯍꯥꯏꯕꯗꯤ ꯑꯃ ꯑꯃꯁꯨ ꯃꯇꯦꯡ ꯀꯩꯝ ꯄꯤꯕ ꯉꯝꯗ꯭ꯔꯦꯕ, ꯆꯦꯡ ꯆꯥꯛ ꯏꯕꯨꯡ ꯏꯄ꯭ꯋꯥꯒꯤ ꯑꯝꯇ ꯄꯤꯕ ꯉꯝꯗꯦ, ꯁꯣꯝ ꯅꯥꯀꯟꯗ ꯄꯩꯁꯥ ꯊꯧꯖꯤꯜꯂꯛꯄꯅ ꯈꯥꯡ ꯉꯝꯗ꯭ꯔꯦꯕ꯫ ꯑꯩ ꯃꯊꯥ ꯁꯥꯏꯌꯦꯕ꯫ ꯑꯗꯨꯅ ꯑꯩꯒꯤ ꯂꯝꯗꯣ ꯌꯣꯟꯊꯣꯛꯈ꯭ꯔꯒꯗꯤ ꯂꯣꯏꯅꯃꯛ ꯁꯤꯡꯗꯣꯛꯑꯒ ꯑꯔꯦꯝꯕ ꯄꯩꯁꯥꯗꯨꯁꯨ ꯈꯔ ꯈꯔ ꯃꯇꯦꯡ ꯄꯥꯡꯊꯣꯛꯑꯒ ꯅꯧꯅ ꯏꯪꯅ ꯆꯤꯛꯅ ꯑꯩ ꯀꯔꯕꯥꯔ ꯑꯃ ꯍꯧꯔꯒꯦ ꯇꯧꯕꯅꯦꯕ꯫ ꯀꯔꯕꯥꯔꯗꯤ ꯀꯔꯕꯥꯔ ꯉꯥꯛꯇꯅꯦ꯫ ꯀꯣꯛꯁꯦ, ꯑꯩ ꯀꯣꯛꯁꯤꯗꯤ ꯀꯔꯕꯥꯔ ꯕꯤꯖꯤꯅꯦꯁꯀꯤ ꯀꯣꯛꯅꯦꯕ꯫ ꯃꯌꯥꯝ ꯑꯃ ꯂꯩꯌꯦꯕ ꯑꯩ ꯊꯥꯗꯒꯗꯕ, ꯑꯩꯒꯤ ꯁꯄ꯭ꯂꯥꯏꯒꯤ ꯃꯐꯝ ꯃꯐꯝ ꯃꯌꯥꯝ ꯂꯩꯈ꯭ꯔꯦꯕ ꯍꯧꯖꯤꯛꯇꯤ꯫ ꯑꯩꯒꯤ ꯁꯄ꯭ꯂꯥꯏ, ꯑꯩꯒꯤ ꯕ꯭ꯔꯥꯟꯁ ꯃꯌꯥꯝ ꯂꯩꯔꯦꯕ, ꯑꯩꯒꯤ ꯕꯤꯖꯤꯅꯦꯁ ꯇꯧꯕ ꯌꯥꯕ꯫ ꯑꯗꯨꯒ ꯑꯩꯒꯤ ꯕꯤꯖꯤꯅꯦꯁꯀꯤ ꯀꯣꯛꯇꯤ ꯑꯗꯨꯝ ꯆꯦꯟꯖꯕꯅꯤꯅ꯫ ꯑꯗꯣ ꯑꯩꯅ ꯍꯥꯏꯅ ꯑꯩꯒꯤ ꯂꯝꯗꯣꯇꯪ ꯌꯣꯜꯂꯒ ꯃꯤꯒꯤ ꯄꯩꯁꯥ ꯁꯤꯡꯗꯣꯛꯈ꯭ꯔꯒꯦ, ꯑꯗꯨꯒ ꯂꯦꯝꯍꯧꯔꯤꯕ ꯂꯨꯄꯥ ꯈꯔ ꯂꯥꯈ ꯑꯃ ꯑꯅꯤꯗꯨꯅ, ꯂꯥꯈ ꯑꯃꯗꯨꯅ ꯑꯗꯨꯝ ꯑꯇꯩ ꯑꯇꯩ ꯈꯨꯟ ꯉꯥꯛꯄꯗ ꯀꯩꯀꯩꯗ ꯆꯥꯅꯕ ꯆꯦꯡ ꯆꯥꯛ ꯈꯔ ꯈꯔ ꯊꯤꯜꯂꯒ ꯑꯩꯅ ꯈꯟꯖꯩꯁꯦ ꯑꯗꯨꯃꯥꯏꯅ ꯑꯗꯨꯝ ꯊꯤꯟꯖꯔꯒꯦ꯫ ꯑꯗꯨꯒ ꯑꯩ ꯅꯧꯅ ꯕꯤꯖꯤꯅꯦꯁꯁꯦ ꯅꯧꯅ ꯁꯦꯠꯑꯞꯁꯦ ꯇꯧꯔꯒ ꯑꯩ ꯒ꯭ꯌꯥꯟ ꯇꯥꯅ ꯄꯩꯁꯥ ꯑꯝꯇ ꯇꯣꯟꯗꯕꯤꯗ ꯕꯤꯖꯤꯅꯦꯁ ꯇꯧꯔꯒꯦ꯫ ꯑꯗꯨꯒ ꯐꯤ ꯀꯔꯕꯥꯔ ꯅꯠꯇꯕ ꯑꯇꯣꯞꯄ ꯀꯔꯕꯥꯔ ꯑꯃꯁꯨ ꯄꯥꯏꯒꯦ ꯇꯧꯔꯤꯕ꯫ ꯑꯇꯣꯞꯄ ꯀꯔꯕꯥꯔ ꯃꯆꯥ ꯑꯃ, ꯍꯥꯏꯕꯗꯤ ꯌꯥꯝꯅ ꯂꯣ ꯀꯦꯄꯤꯇꯦꯜꯗꯒꯤ ꯍꯧꯕ ꯀꯔꯕꯥꯔ ꯑꯃ ꯂꯩꯌꯦꯕ꯫ ꯂꯨꯄꯥ ꯑꯗꯨꯝ 200, 500, 1000ꯅ ꯑꯗꯨꯝ ꯍꯧꯕ ꯌꯥꯕ ꯀꯔꯕꯥꯔ ꯑꯃ ꯂꯩꯌꯦꯕ꯫ ꯑꯗꯨ ꯂꯨꯄꯥ 4,000-5,000ꯅ ꯍꯧꯕ ꯌꯥꯕ ꯀꯔꯕꯥꯔ ꯑꯃ ꯂꯩꯌꯦꯕ, ꯌꯥꯝꯅꯗꯤ ꯇꯣꯡꯕ, ꯌꯥꯝꯅꯗꯤ ꯇꯣꯡꯕ ꯀꯔꯕꯥꯔꯁꯦ, ꯑꯗꯨꯒ ꯈꯔꯗꯤ ꯋꯥꯒꯗꯕ꯫ ꯑꯗꯨꯒꯤ ꯀꯔꯕꯥꯔꯗꯣ ꯍꯧꯔꯒꯦꯅ ꯈꯜꯂꯒ ꯂꯩꯕ꯫ ꯑꯗꯨꯅ ꯑꯝꯇ ꯃꯇꯦꯡ ꯄꯥꯡꯕꯤꯔꯣ, ꯌꯥꯝꯃꯣ꯫ ꯑꯩꯈꯣꯏꯅ ꯁꯤꯂꯣꯡꯗꯒꯤ ꯒꯨꯍꯥꯇꯤ ꯑꯩꯈꯣꯏꯅ ꯄꯥꯡꯕ ꯌꯥꯕ ꯃꯇꯦꯡ ꯄꯥꯡꯖꯒꯦ꯫ ꯑꯗꯣ ꯌꯥꯝꯃꯣ ꯑꯝꯇ ꯃꯇꯦꯡ ꯄꯥꯡꯕꯤꯔꯣꯀꯣ, ꯄ꯭ꯂꯤꯖ꯫ ꯄꯥꯡꯒꯅꯤ, ꯑꯗꯨꯒ ꯃꯤꯁꯨ ꯑꯩꯅ ꯊꯤꯔꯛꯀꯦ, ꯑꯗꯨ ꯌꯥꯝ ꯑꯗꯣ ꯌꯥꯝꯕꯣ, ꯊꯤꯕꯁꯦ ꯗꯤꯁꯦꯝꯕꯔ ꯐꯥꯔꯁ ꯋꯤꯛꯁꯦ ꯑꯝꯇꯪ ꯄ꯭ꯂꯤꯖ ꯑꯝꯇ ꯅꯪꯍꯟꯕꯤꯌꯣꯕ꯫ ꯗꯦꯠ 7 ꯃꯃꯥꯡꯗ ꯊꯣꯛꯄꯤꯔꯛꯑꯣ꯫ ꯗꯦꯠ 7 ꯃꯃꯥꯡꯁꯤꯗ ꯌꯥꯝꯕꯨꯡꯅ ꯃꯤꯗꯣ ꯊꯤꯕꯤꯔꯣ꯫ ꯂꯝꯗꯣ ꯑꯗꯨꯃꯥꯏꯅ ꯌꯣꯜꯂꯒ ꯑꯗꯨꯃꯥꯏꯅ ꯇꯧꯃꯤꯟꯅꯅꯕ꯫ ꯆꯥꯗ꯭ꯔꯤꯌꯦ ꯌꯥꯝꯃꯨ꯫ ꯊꯝꯖꯔꯒꯦ ꯌꯥꯝꯃꯨ, ꯌꯥꯝ ꯅꯨꯡꯉꯥꯏꯖꯔꯦ ꯀꯣꯜ ꯇꯧꯔꯛꯄꯤꯕ꯫ ꯍꯣꯏ, ꯍꯣꯏ, ꯑꯩꯈꯣꯏ ꯄꯥꯎꯅꯤ ꯆꯥꯛ ꯆꯥꯈ꯭ꯔꯦ꯫ Thank you ꯌꯥꯝꯕꯨꯡ꯫ ꯊꯝꯖꯔꯒꯦ꯫ ꯑꯗꯣ ꯃꯇꯝ ꯆꯨꯞꯄꯗ ꯌꯥꯝꯕꯨꯡ ꯑꯣꯏꯅ ꯀꯥꯎꯗꯣꯏꯁꯦ ꯅꯆꯟꯁꯦ ꯁꯤꯡꯒꯜꯅꯤꯀꯣ꯫ ꯏꯪꯒꯤꯠꯇ ꯈꯪꯅꯁꯦ꯫ ꯊꯝꯃꯒꯦ꯫ ꯋꯥꯔꯤꯁꯦ ꯁꯨꯝ ꯇꯥꯊꯣꯛꯑꯣ, ꯀꯩꯁꯨ ꯀꯥꯏꯗꯦꯀꯣ꯫ ꯀꯩꯝ ꯀꯥꯏꯗꯕ ꯅꯠꯇ꯭ꯔꯣ? ꯑꯩ ꯂꯣꯏꯅ ꯍꯥꯏꯈ꯭ꯔꯕꯅꯦ, ꯂꯣꯏꯅ ꯉꯥꯡꯈ꯭ꯔꯕꯅꯦ꯫ ꯉꯁꯤꯒꯤ ꯂꯥꯏꯚꯁꯤꯗ ꯑꯩ ꯃꯤ ꯃꯃꯤꯡ ꯄꯟꯅꯤꯡꯗꯦꯀꯣ꯫ ꯂꯣꯏꯅ ꯉꯥꯡꯕ ꯌꯥꯎꯈ꯭ꯔꯕꯅꯦ꯫ ꯂꯣꯏꯕꯨ ꯇꯥꯕꯤꯌꯨꯀꯣ, ꯃꯀꯣꯛꯇꯤ ꯑꯃꯨꯛ꯫ ꯃꯤ ꯃꯃꯤꯡ ꯄꯜꯂꯒ ꯈꯣꯠꯂ ꯀꯩ ꯀꯥꯟꯗꯣꯏꯅꯣ? Oh my God. ꯍꯥꯏ ꯃꯌꯥꯝ꯫ ꯑꯁ, ꯑꯩ ꯃꯊꯥ ꯌꯥꯝ ꯁꯥꯔꯦ ꯃꯌꯥꯝ꯫ ꯑꯁ, ꯑꯩ ꯂꯥꯏꯚ ꯂꯣꯏꯁꯜꯂꯒꯦ꯫ ꯈꯔ ꯋꯥꯈꯜꯁꯦ ꯈꯔ ꯅꯨꯡꯉꯥꯏꯒꯦ ꯇꯧꯕꯁꯦ ꯄꯩꯁꯥꯒꯤ ꯋꯥꯔꯤ ꯇꯧꯁꯜꯂꯛꯇꯅ ꯑꯩ ꯃꯊꯥ ꯁꯥꯔꯦ꯫ ꯑꯁ, ꯑꯩ ꯃꯊꯥ ꯁꯥꯔꯦ, ꯇꯨꯝꯕꯒ ꯌꯥꯔꯔꯣꯏ꯫ ꯆꯥꯛ ꯆꯥꯗ꯭ꯔꯤ꯫ ꯑꯁ, ꯃꯊꯥ ꯁꯥꯏ꯫ ꯃꯌꯥꯝ, bye bye, love you. ꯑꯩ ꯃꯊꯥ ꯌꯥꯝ ꯁꯥꯔꯦ꯫ ꯋꯥꯈꯜ ꯈꯔ ꯅꯨꯡꯉꯥꯏꯒꯦ ꯇꯧꯕꯁꯦ ꯃꯊꯥ ꯁꯥꯔꯦ꯫ ꯑꯁ꯫ ꯃꯌꯥꯝ, bye bye, love you. ꯇꯨꯝꯃꯁꯦ꯫ ꯂꯥꯏꯚ ꯌꯦꯡꯉꯤꯕꯣ? ꯀꯅꯥ ꯀꯅꯥ ꯌꯦꯡꯉꯤꯖꯥꯠꯅꯣ? ꯄꯩꯁꯥ, ꯅꯣꯏ ꯀꯅꯥ ꯀꯅꯥ ꯄꯩꯁꯥꯒꯤ ꯃꯊꯥ ꯁꯥꯟꯅꯒꯦ? ꯑꯩꯈꯣꯏꯒꯤ ꯏꯆꯦ ꯑꯃ ꯔꯥꯙꯤꯀꯥꯗꯣ ꯆꯠꯈ꯭ꯔꯕ꯭ꯔꯥ ꯈꯪꯗꯦ꯫ ꯀꯅꯥ ꯀꯅꯥ ꯄꯩꯁꯥꯒꯤ ꯃꯊꯥ ꯁꯥꯟꯅꯒꯦ ꯍꯥꯏꯔꯣ? ꯑꯩꯒꯤ ꯑꯦꯛꯁ ꯕꯣꯏꯐ꯭ꯔꯦꯟꯁꯤꯡꯁꯦ ꯑꯩꯒꯤ ꯂꯥꯏꯚꯀ ꯑꯝꯇ ꯌꯦꯡꯗꯕ꯭ꯔꯥ ꯀꯩꯅꯣ ꯈꯪꯗꯦꯅꯦ꯫ ꯈꯪꯗꯦꯗ, ꯑꯩꯅ ꯅꯨꯡꯁꯤꯖꯕ ꯑꯩꯒꯤ ꯑꯦꯛꯁ ꯌꯥꯝ ꯂꯩꯗ꯫ ꯃꯣꯏꯗꯣ ꯑꯩ ꯅꯤꯡꯁꯤꯡꯉꯝꯒꯗ꯭ꯔꯥ? ꯅꯤꯡꯁꯤꯡꯉꯝꯃꯣꯏꯀꯣ꯫ ꯅꯪ ꯌꯨꯝ ꯄꯥꯜꯂꯁꯨ ꯍꯧꯖꯤꯛ ꯅꯪꯅ ꯇꯧꯔꯤꯕ ꯃꯌꯥꯝꯁꯦ ꯑꯗꯨꯝ ꯇꯧꯕꯗ ꯅꯪꯒꯤ ꯅꯨꯄꯥꯅ ꯌꯥꯅꯤ ꯈꯟꯕ꯭ꯔꯥ? ꯍꯦ, ꯑꯍꯣꯡꯕ ꯁꯨꯔꯖꯤ, ꯅꯪꯅ ꯑꯩꯒꯤ ꯅꯨꯄꯥ ꯑꯣꯏꯕꯤꯒꯗꯕꯁꯨ ꯅꯠꯇ꯭ꯔꯕꯅꯤꯅꯦ, ꯑꯗꯨꯒꯤ ꯋꯥꯈꯜꯗ ꯍꯥꯏꯔꯒꯗꯤ ꯁꯥꯒꯠꯄꯤꯔꯅꯨ꯫ ꯑꯩꯁꯨ ꯌꯥꯝ ꯁꯥꯔꯤ꯫ ꯗꯥ ꯔꯁꯇ, ꯅꯪꯅ ꯀꯩꯒꯤ ꯃꯊꯥ ꯁꯥꯏꯅꯣ? ꯀꯩ ꯂꯝꯗꯒꯤꯅꯣ? ꯄꯤꯀꯥ ꯊꯥꯡꯖꯝ꯫ ꯏꯕꯦꯝꯃ, ꯑꯩ ꯈꯪꯗꯦ, ꯑꯩꯈꯣꯏ RK ꯌꯥꯝ ꯂꯧꯅꯈꯠꯂꯛꯏ, ꯑꯩ ꯌꯥꯝ ꯍꯔꯥꯎꯋꯦ꯫ ꯂꯧꯅꯒꯗꯕꯅꯤ RKꯁꯦ, ꯀꯩꯁꯨ ꯀꯥꯏꯗꯦ꯫ ꯄꯩꯁꯥꯒꯤ ꯃꯊꯥ ꯁꯥꯗꯕ ꯃꯤ ꯂꯩꯔꯝꯃꯣꯏꯀꯣ꯫ ꯑꯩ ꯌꯥꯝ ꯁꯥꯏ꯫ ꯑꯗꯣ ꯑꯩ ꯋꯥ ꯍꯥꯏꯒꯦ, ꯑꯥꯏ ꯃꯤꯟ, RKꯁꯦ ꯃꯇꯝ ꯑꯃꯗꯤ ꯂꯧꯅꯔꯝꯃꯦ, ꯊꯤꯡꯈꯤꯕꯅꯦ꯫ ꯃꯔꯝꯗꯤ RK ꯑꯅꯤꯁꯤꯅ ꯃꯌꯦꯛ ꯃꯉꯥ ꯀꯟꯕꯁꯤꯅ ꯄꯣꯛꯊꯣꯔꯛꯄ ꯃꯆꯥ ꯄ꯭ꯔꯗꯛꯇꯨꯗꯤ ꯀꯟꯕꯒꯤ ꯂꯣꯏ ꯁꯥꯔꯝꯅꯤ ꯄꯩꯁꯥꯒꯤꯗꯤ꯫ ꯗꯥ ꯁꯦꯅꯤ ꯀꯣꯏꯖꯝꯁꯦ ꯑꯩꯅ ꯍꯪꯕ ꯑꯃ ꯈꯨꯝꯗꯦ, ꯑꯩ ꯑꯁꯦꯡꯕꯗ ꯊꯤꯕ꯭ꯔꯥ ꯐꯖꯕ꯭ꯔꯥ? ꯊꯦꯡꯉꯦ, ꯇꯨꯝꯃꯣ, ꯒꯨꯗ ꯅꯥꯏꯠ꯫ ꯗꯥ ꯕꯣꯏꯁ ꯈꯨꯃꯟ ꯇꯨꯝꯈꯤꯔꯣꯏ꯫ ꯀꯩꯀꯥꯟꯗꯣꯏꯅꯣ ꯁꯤ ꯂꯥꯏꯚ ꯂꯣꯏꯁꯤꯜꯂꯒ ꯀꯅꯥꯝꯇꯁꯨ ꯋꯥꯔꯤ ꯁꯥꯟꯅꯔꯣꯏ, ꯀꯅꯥꯝꯇꯁꯨ ꯃꯦꯁꯦꯖ ꯊꯥꯅꯔꯣꯏ, ꯇꯟꯗ꯭ꯔꯥ? ꯌꯥꯝ ꯕꯣꯔꯤꯡ ꯆꯨꯏ ꯏꯕꯦꯝꯃ ꯂꯥꯏꯐꯁꯦ꯫ ꯗꯥ ꯁꯦꯅꯤ, ꯗꯥ ꯔꯁꯇꯝ, ꯁꯤꯗ ꯑꯦꯅꯤ ꯅꯨꯄꯥ ꯄꯥꯈꯪ ꯑꯣꯏꯔꯁꯨ ꯑꯩ ꯄꯥꯈꯪ ꯄꯥꯝꯃꯤꯀꯣ꯫ ꯇꯥꯡ 6ꯁꯦ ꯂꯨꯍꯣꯡꯕ ꯌꯥꯝ ꯂꯩꯌꯦꯕ꯫ ꯀꯩꯅꯥ ꯑꯍꯨꯝꯒꯤ ꯂꯨꯍꯣꯡꯕꯒ ꯏꯃꯥꯟꯅꯕ ꯕꯣꯔꯒꯤꯒ꯫ ꯑꯃꯅ ꯕꯣꯔꯒꯤꯁꯤꯅ ꯗꯥ ꯖꯦꯛꯁꯟꯒꯤ ꯂꯨꯍꯣꯡꯕ ꯑꯃ, ꯅꯣꯡꯃꯩꯕꯨꯡꯗ ꯑꯃ, ꯑꯩꯈꯣꯏ ꯁꯤ ꯂꯩꯀꯥꯏꯗ ꯑꯃ, ꯑꯃꯅ ꯂꯣꯛꯂꯥꯎꯕꯨꯡ ꯈꯣꯡꯃꯟ ꯃꯥꯡꯖꯤꯟ ꯆꯠꯄꯒꯤꯗ ꯑꯃ, ꯑꯃꯅ ꯁꯤꯡꯖꯃꯩꯗ ꯑꯃ꯫ ꯍꯥꯏꯔꯤꯕ ꯃꯐꯝꯁꯦ ꯈꯤꯇꯪ ꯃꯇꯦꯡ ꯄꯥꯡꯕꯤꯕ, ꯀꯩ ꯍꯥꯏꯗꯣꯏꯅꯣ ꯈꯪꯗꯦꯗ꯫ ꯑꯗꯨꯝ ꯑꯩꯗꯣ ꯁꯨꯝ ꯀꯦꯔꯒ ꯐꯨꯜ ꯃꯦꯀꯞꯇꯣ ꯁꯨꯝ ꯏꯊꯟꯇ ꯒꯥꯔꯤ ꯊꯧꯕꯗꯣ ꯑꯩ ꯇꯟꯕ꯫ ꯑꯗꯨꯗꯨꯅ ꯑꯩ ꯐꯦꯁꯕꯨꯛ ꯂꯥꯏꯚꯇꯒꯤ ꯏꯃꯥꯟꯅꯕ ꯍꯥꯏꯇꯥꯔꯦꯀꯣ, ꯈꯨꯝꯈ꯭ꯔꯕꯅꯤ ꯌꯦꯡꯉꯨꯏ꯫ ꯑꯩ ꯀꯃꯦꯟ ꯑꯩ ꯄꯥꯍꯧꯗ꯭ꯔꯦ, ꯗꯥ ꯁꯦꯅꯤ ꯑꯃꯨꯛꯀ ꯍꯥꯏꯔꯛꯑꯣ꯫ ꯑꯗꯣ ꯊꯤꯟꯕꯤꯕ ꯌꯥꯒꯗꯕ ꯏꯃꯥꯟꯅꯕꯒ ꯂꯩꯕ꯭ꯔꯣ? ꯁꯨꯝ ꯐꯦꯁꯕꯨꯛ ꯂꯥꯏꯚꯁꯤꯗ ꯏꯃꯥꯟꯅꯕ ꯇꯤꯟꯅꯅꯤꯡꯉꯦ, ꯑꯩ ꯍꯧꯖꯤꯛꯀꯥꯟ ꯅꯨꯄꯥ ꯑꯝꯇ ꯇꯤꯟꯅꯗ꯭ꯔꯤ꯫ ꯑꯗꯣ ꯂꯩꯕ꯭ꯔꯣ? ꯇꯥꯔꯤꯛ 6, ꯇꯥꯔꯤꯛ 4ꯗꯕꯨꯗꯤ ꯍꯩꯖꯤꯡꯄꯣꯠꯇꯤ ꯑꯗꯨꯝ ꯑꯩ ꯒꯥꯔꯤꯗ ꯆꯠꯆꯔꯒꯦꯅꯦ꯫ ꯇꯥꯔꯤꯛ 6ꯅꯦ, ꯇꯥꯔꯤꯛ 7ꯅꯦ, ꯇꯥꯔꯤꯛ 9ꯅꯦ ꯂꯨꯍꯣꯡꯕ ꯂꯩꯌꯦ꯫ ꯌꯥꯕꯤꯗꯧ ꯃꯥꯟꯗꯦꯗ, ꯅꯣꯏ ꯅꯣꯏꯒꯤ ꯁꯥꯏ ꯊꯤꯟꯒꯦ ꯍꯥꯏꯔꯛꯀꯅꯤ꯫ ꯗꯥ ꯔꯁꯇꯝ, ꯅꯪ ꯒꯥꯔꯤ ꯑꯆꯧꯕ ꯊꯧꯕ ꯍꯩꯕ꯭ꯔꯣ? ꯊꯤꯟꯕꯤꯒꯦꯔꯣ? ꯁꯨꯃꯥꯏꯅꯒ ꯅꯨꯡꯁꯤꯅꯒ ꯍꯥꯏꯔꯒꯗꯤ ꯑꯝꯇ ꯈꯨꯝꯃꯛꯑꯔꯣꯏ꯫ ꯏꯁꯧ ꯂꯥꯡꯉꯣꯏ ꯇꯧꯏꯅꯦ꯫ ꯗꯥ ꯁꯦꯅꯤ, ꯑꯃꯨꯛꯀ ꯈꯨꯝꯈ꯭ꯔꯁꯨ ꯑꯃꯨꯛ ꯈꯨꯝꯃꯣ ꯀꯩꯅꯣ꯫ ꯅꯣꯏꯁꯦ ꯌꯥꯝ ꯇꯨꯀꯠꯆꯩꯌꯦ꯫ ꯍꯣ, ꯐꯖꯩꯌꯦ, ꯅꯃꯥꯟꯅꯕꯤꯗꯨꯁꯨ ꯐꯖꯩꯌꯦ, ꯑꯦꯅꯤ ꯒꯥꯔꯤ ꯊꯥꯎ ꯍꯩ꯫ ꯐꯖꯩꯌꯦ, ꯅꯃꯥꯟꯅꯕꯤꯗꯨꯁꯨ ꯐꯖꯩꯌꯦ꯫ Thank you, ꯗꯥ ꯁꯤꯅꯤ꯫ ꯑꯩꯈꯣꯏꯗꯤ ꯁꯤꯡꯒꯜ ꯉꯥꯛꯇꯅꯦ, ꯑꯗꯨꯅ ꯏꯃꯥꯟꯅꯕꯒ ꯂꯩꯖꯗꯦ ꯂꯥꯛꯃꯤꯟꯅꯅꯕ꯫ ꯏꯁꯥꯅ ꯀꯣꯐꯤ ꯊꯛꯅꯤꯡꯉꯦ, ꯏꯁꯥꯅ ꯆꯠꯆꯩꯗꯣ꯫ ꯍꯩꯇꯦꯗ꯫ ꯗꯥ ꯔꯁꯔꯝ ꯊꯣꯡꯕ꯭ꯔꯝꯁꯦ ꯒꯥꯔꯤ ꯊꯧꯕ ꯍꯩꯇꯦ, ꯏꯀꯥꯏꯖꯩ ꯅꯨꯄꯥꯅꯤ꯫ ꯇꯝꯕꯤꯌꯨꯔꯣ? ꯗꯥ ꯔꯁꯔꯝ, ꯅꯪꯁꯦ ꯌꯥꯝ ꯂꯥꯏꯔꯕ꯭ꯔꯥ? ꯅꯨꯡꯉꯥꯏꯇꯦ ꯂꯥꯏꯔꯕꯁꯦ꯫ ꯀꯩꯝ ꯈꯜꯂꯨꯅꯨꯍꯦ ꯗꯥ ꯔꯁꯔꯝ, ꯑꯩ ꯂꯩꯔꯤꯁꯤꯗꯤ, ꯃꯇꯦꯡ ꯄꯥꯡꯕꯤꯒꯦ꯫ ꯑꯗꯣ ꯗꯥ ꯔꯁꯔꯝ, ꯅꯪ ꯆꯥꯅ ꯊꯛꯅꯕꯗꯤ ꯀꯃꯥꯏꯅ ꯇꯧꯏ? ꯑꯗꯨꯝ ꯂꯩꯕ ꯅꯠꯇ꯭ꯔꯣ? ꯌꯨꯝ ꯀꯩ ꯍꯤꯡꯒꯣꯜꯗꯤ ꯑꯗꯨꯝ ꯂꯩꯕ꯭ꯔꯣ? ꯍꯥꯏꯗꯤ ꯅꯪ ꯌꯥꯝ ꯂꯥꯏꯔꯦ ꯍꯥꯏꯁꯦ ꯀꯔꯝꯕ ꯈꯨꯂꯥꯏꯔꯅꯣ? ꯗꯥ ꯁꯤꯅꯤ, ꯅꯪꯁꯨ ꯉꯥꯎꯁꯤꯟꯅꯅꯨ, ꯅꯌꯥꯡ ꯀꯪꯉꯤ, ꯉꯥꯎꯁꯤꯟꯅꯒꯅꯨ, ꯃꯔꯝ ꯃꯣꯛ꯫ ꯗꯥ ꯔꯁꯇꯝ, ꯅꯪꯅ ꯑꯉꯥꯡ ꯀꯌꯥ ꯁꯨꯔꯕ? ꯑꯩꯈꯣꯏ ꯗꯥ ꯔꯁꯇꯝꯁꯦ ꯌꯥꯝ ꯂꯥꯏꯔꯦ ꯍꯥꯏ, ꯅꯨꯡꯉꯥꯏꯇꯦ꯫ ꯂꯥꯏꯔꯕ ꯅꯨꯄꯥꯁꯦ ꯅꯨꯡꯉꯥꯏꯇꯦ, ꯃꯔꯝꯗꯤ ꯑꯩꯈꯣꯏ ꯂꯥꯏꯔꯕꯅꯤꯅ꯫ ꯑꯗꯣ ꯑꯗꯨꯝ ꯍꯥꯏꯔꯛꯑꯣ ꯗꯥ ꯔꯁꯇꯝ, ꯑꯩ ꯑꯗꯨꯝ ꯍꯦꯟꯖꯥꯡ ꯊꯤꯟꯕꯤꯔꯛꯀꯦ ꯅꯪꯒꯤ꯫ ꯈꯪꯗꯦꯗ, ꯂꯥꯏꯔꯕ ꯅꯨꯄꯥꯁꯤꯁꯨ ꯑꯋꯥꯕ ꯑꯃꯅꯤ꯫ ꯒꯥꯔꯤ ꯑꯆꯧꯕ ꯂꯩꯖꯗꯕ ꯅꯨꯄꯥꯁꯤꯡꯁꯦ ꯒꯥꯔꯤ ꯑꯆꯧꯕ ꯊꯧꯅꯤꯡꯉꯝꯒꯅꯤꯀꯣ꯫ ꯑꯗꯨꯏ ꯈꯜꯂꯨꯕꯗꯣ ꯅꯨꯡꯉꯥꯏꯇꯦ꯫ ꯗꯥ ꯁꯤꯅꯤ, ꯅꯪꯗꯤ ꯏꯅꯥꯛ ꯈꯨꯟꯕ꯭ꯔꯥ ꯂꯥꯏꯔꯕ꯭ꯔꯥ? ꯍꯥꯎꯋꯤꯗ, ꯑꯗꯨꯛ ꯌꯥꯝ ꯎꯅꯔꯤꯗꯨꯗꯤ꯫ ꯗꯔꯃꯦꯟ ꯍꯥꯏꯗꯤ ꯀꯅꯥꯅꯣ? ꯎꯅꯕ ꯀꯅꯥ ꯎꯅꯒꯦ? ꯏꯃꯥꯟꯅꯕꯤꯒꯤ ꯃꯃꯥꯟꯅꯕ ꯁꯨꯝ ꯐ꯭ꯔꯦꯟ, ꯃ꯭ꯌꯨꯆꯨꯑꯦꯜ ꯐ꯭ꯔꯦꯟ ꯊꯦꯡꯅꯕꯅꯦ꯫ ꯀꯥꯏ? ꯀꯅꯥꯅꯣ ꯗꯔꯃꯦ? ꯎꯅꯗꯦꯗ꯫ ꯏꯃꯥꯟꯅꯕꯤꯒꯤ ꯃꯣꯏ ꯃꯃꯥꯟꯅꯕꯅꯦ꯫ ꯑꯩꯒ ꯐꯖꯅ ꯅꯝꯕꯔꯒ ꯂꯩꯅꯗꯅ ꯇꯤꯟꯅꯕ ꯑꯝꯇ ꯅꯠꯇꯦ꯫ ꯀꯔꯤ ꯀꯔꯤ ꯊꯣꯡꯕ ꯍꯩꯒꯦ? ꯑꯩꯅ ꯍꯥꯏꯕꯗꯤ ꯅꯪꯒꯤ ꯆꯥꯅ ꯊꯛꯅꯕ ꯍꯦꯟꯖꯥꯡ ꯅꯥꯄꯤꯗꯣ ꯊꯤꯟꯕꯤꯔꯛꯀꯦ ꯍꯥꯏꯕꯅꯤꯅꯦ꯫ ꯅꯪ ꯂꯥꯏꯔꯦ ꯍꯥꯏꯕꯗꯨꯗ꯫ ꯀꯩꯅꯣꯅꯦ? ꯃꯇꯦꯡ ꯄꯥꯡꯅꯕ ꯌꯥꯏꯅ꯫ ꯑꯩꯅ ꯅꯉꯣꯟꯗ, ꯅꯪꯗꯨ ꯂꯥꯏꯔꯕ ꯅꯨꯄꯥꯅꯤꯅ ꯑꯩꯅ ꯉꯝꯖꯕ ꯆꯦꯡ ꯆꯥꯛ ꯍꯋꯥꯏ ꯆꯦꯡꯋꯥꯏ ꯄꯤꯕꯗꯤ ꯌꯥꯏꯅ, ꯑꯩꯅ ꯉꯝꯃꯤꯅ꯫ ꯑꯗꯨꯒꯤ ꯋꯥꯅꯤ꯫ ꯅꯪ ꯒꯥꯔꯤ ꯂꯩꯇ꯭ꯔꯒꯁꯨ, ꯒꯥꯔꯤ ꯃꯆꯥꯗꯤ ꯂꯩꯕ꯭ꯔꯥ? ꯑꯗꯣ ꯀꯩꯝꯇ ꯏꯀꯥꯏꯒꯅꯣ, ꯑꯗꯨꯝ ꯑꯣꯛꯇꯣꯗ ꯑꯗꯨꯝ ꯆꯠꯂꯣ꯫ ꯑꯩꯈꯣꯏꯁꯨ ꯑꯣꯛꯇꯣꯗ ꯑꯗꯨꯝ ꯆꯠꯂꯦ꯫ ꯑꯩ ꯋꯥꯏꯒꯦ ꯗꯥ ꯁꯦꯅꯤ ꯀꯣꯏꯖꯝ, ꯅꯣꯏꯒꯤ ꯅꯨꯄꯥꯒꯤ ꯋꯥꯈꯜ ꯑꯃ ꯂꯩꯌꯦ꯫ ꯑꯩꯈꯣꯏ ꯂꯩꯁꯥꯕꯤ ꯑꯃꯅ ꯅꯨꯄꯥ ꯑꯃꯒ ꯎꯅꯔꯒꯗꯤ, ꯊꯦꯡꯅꯔꯒꯗꯤ ꯍꯦꯛꯇ ꯑꯩꯈꯣꯏꯒ ꯀꯣꯏꯅꯕ ꯍꯦꯛꯇ ꯃꯥꯟꯕ꯭ꯔꯥ? ꯅꯨꯄꯤ ꯃꯥꯜꯂꯦ ꯍꯥꯏꯔꯝꯕꯗꯣ꯫ ꯑꯣ, ꯃꯥꯗꯣ ꯐꯦꯁꯕꯨꯛꯇ ꯑꯗꯨ ꯊꯥꯏꯅ ꯆꯦꯠ ꯇꯧꯔꯝꯕꯩ ꯋꯥꯅꯤ, ꯍꯧꯖꯤꯛꯇꯤ ꯅꯝꯕꯔꯒ ꯂꯩꯅꯗꯅ ꯀꯩꯝ ꯇꯧꯕ ꯅꯠꯇꯦꯗ꯫ ꯃꯥꯗꯨ ꯃꯆꯥ ꯆꯥꯎꯔꯝꯃꯅꯤꯀꯣ꯫ ꯑꯩꯒꯤ ꯏꯃꯥꯟꯅꯕꯁꯤꯡꯗꯤ ꯑꯌꯥꯝꯕꯅ ꯃꯇꯨ ꯑꯗꯨꯝ ꯊꯤꯈ꯭ꯔꯦ꯫ ꯑꯁ, ꯑꯩ ꯃꯊꯥ ꯌꯥꯝ ꯁꯥꯏꯗ ꯇꯧꯔꯤꯁꯦ, ꯒ꯭ꯌꯥꯟ ꯃꯦꯟ ꯇꯥꯗꯦ꯫ ꯍꯥꯏ, ꯅꯥꯟꯗꯩꯕꯝ ꯔꯣꯁꯝ꯫ ꯅꯥꯟꯗꯩꯕꯝ ꯌꯨꯝꯅꯥꯛꯁꯦ ꯈꯤꯔꯕꯅꯦꯅ ꯇꯥꯔꯣꯁꯦ꯫ ꯑꯌꯥ, ꯑꯩꯅ ꯆꯥꯖꯈꯤꯕ ꯁꯦꯡꯒꯝꯗꯣ ꯐꯣꯟꯗ ꯅꯞꯄꯦ꯫ ꯀꯩꯅꯣ ꯗꯥ ꯔꯁ ꯅꯪ ꯅꯣꯏꯗꯣ? ꯏꯀꯥꯏꯕ꯭ꯔꯣ? ꯂꯥꯏꯔꯕꯨ ꯏꯀꯥꯏꯕ꯭ꯔꯣ? ꯅꯣꯏꯒꯤ ꯄꯛꯇꯕ ꯑꯃ ꯂꯩ꯫ ꯊꯋꯥꯏ ꯅꯨꯡꯉꯥꯏꯇꯦꯗ꯫ ꯍꯥꯏ ꯄ꯭ꯔꯤꯇꯝ, ꯊꯋꯥꯏ ꯅꯨꯡꯉꯥꯏꯇꯦꯗ꯫ ꯂꯥꯏꯚ ꯂꯣꯏꯁꯟꯅꯤꯡꯉꯦ꯫ ꯊꯋꯥꯏ ꯅꯨꯡꯉꯥꯏꯇꯦ꯫ ꯂꯥꯏꯔꯕ ꯂꯩꯁꯥꯕꯤ ꯄꯥꯈꯪ ꯑꯩꯈꯣꯏꯁꯦ꯫ ꯀꯩꯒꯤꯅꯣ ꯗꯥ ꯁꯦꯅꯤ ꯀꯣꯏꯖꯝ, ꯅꯪꯁꯨ ꯂꯥꯏꯔꯕ ꯄꯥꯈꯪꯂꯥ? ꯅꯣꯏꯒꯤ ꯅꯨꯄꯥꯒꯤ ꯑꯃ ꯂꯩꯌꯦ, ꯄꯛꯇꯕ ꯑꯃ꯫ ꯌꯨꯝ ꯗꯣꯂꯥꯟ ꯁꯥꯗ꯭ꯔꯤ, ꯌꯨꯝ ꯁꯦꯝꯖꯤꯟꯗ꯭ꯔꯤ, ꯅꯨꯄꯤ ꯀꯣꯏꯈꯤꯔꯣꯏ, ꯀꯥꯔ ꯊꯧꯗ꯭ꯔꯤ, ꯁꯔꯀꯥꯔ ꯊꯕꯛ ꯇꯧꯗ꯭ꯔꯤꯅ꯫ ꯂꯥꯏꯔꯕ ꯄꯥꯡ, ꯏꯃꯥꯟꯅꯕꯤ ꯐꯣꯟ ꯇꯧꯒꯦꯀꯣ꯫ ꯃꯥꯁꯨ, ꯍꯜꯂꯣ? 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 ꯕꯦꯕꯤ, ꯇꯨꯝꯃꯕꯣ? ꯇꯨꯝꯒꯦ ꯇꯧꯔꯤꯌꯦ, ꯀꯩꯗꯧꯔꯦ? ꯅꯪ ꯃꯤꯒꯤ ꯍꯩꯖꯤꯡꯄꯣꯠ ꯁꯨꯝ ꯆꯠ ꯂꯩ, ꯅꯪ ꯀꯔꯝ ꯀꯥꯟ ꯇꯧꯗꯣꯏꯅꯣ? ꯑꯩ ꯍꯪꯉꯛꯏꯕ ꯅꯪꯗꯤ ꯀꯩ ꯍꯥꯏꯔꯛꯀꯗꯣꯏꯔꯕ ꯑꯃꯨꯛ? ꯍꯣꯏ꯫ ꯑꯩꯈꯣꯏꯒꯤ ꯄꯥꯔꯇꯤꯁꯤꯗ ꯍꯧꯖꯤꯛ ꯐꯥꯎꯕ ꯁꯤꯡꯒꯜ ꯑꯣꯏꯔꯤꯕ, ꯂꯨꯍꯣꯡꯕꯒꯤ ꯑꯁꯥ ꯎꯗ꯭ꯔꯤꯁꯦ ꯅꯪꯒ ꯑꯩꯒ ꯀꯅꯥꯒꯇ ꯉꯥꯏꯁꯜꯂꯦ? ꯅꯪꯗꯤ ꯅꯁꯛꯁꯨ ꯐꯖꯩ꯫ ꯇꯥꯕ꯭ꯔꯣ? ꯀꯩꯗꯧ ꯍꯥꯏꯅꯣ ꯑꯩꯗꯣ? ꯅꯪꯗꯤ ꯌꯨꯝꯁꯨ ꯁꯦꯝꯖꯤꯟꯕ ꯂꯣꯏꯔꯦ꯫ ꯑꯗꯣ ꯈꯪꯗꯦꯅꯦ, ꯀꯩ ꯇꯧꯁꯦ ꯍꯥꯏꯕꯅꯣ? ꯑꯩꯈꯣꯏ ꯂꯥꯏ ꯌꯦꯡꯉꯨꯁꯤꯅꯦ ꯑꯝꯇ꯫ ꯑꯩꯒꯤꯗꯣ, ꯅꯪꯒꯤ ꯅꯠꯇꯕ ꯑꯩꯒꯤꯗꯣ ꯑꯝꯇ ꯈꯣꯏꯔꯝꯕꯒꯤ ꯅꯪ ꯑꯝꯇ ꯍꯥꯏꯈ꯭ꯔꯣ, ꯑꯝꯇ ꯈꯣꯏꯔꯝꯃꯨꯁꯦ ꯑꯝꯇ꯫ ꯅꯪ ꯗ꯭ꯌꯨꯇꯤ ꯅꯥꯏꯠ ꯏꯚꯤꯅꯤꯡꯂꯣ ꯍꯌꯦꯡꯗꯣ? ꯏꯚꯤꯅꯤꯡꯗ ꯆꯠꯂꯁꯤꯔꯥ? ꯑꯗꯨꯗꯤ ꯅꯪ ꯃꯣꯔꯅꯤꯡꯗꯣ ꯄꯨꯡ ꯀꯌꯥ ꯗ꯭ꯌꯨꯇꯤꯅꯣ? ꯄꯨꯡ ꯀꯌꯥ ꯂꯣꯏꯗꯣꯏꯅꯣ? ꯑꯗꯨ ꯃꯇꯨꯡꯗ ꯅꯨꯡꯊꯤꯟꯗꯣ ꯆꯠꯂꯁꯦ꯫ ꯅꯪꯉꯣꯟꯗ ꯍꯥꯏꯔꯣ, ꯇꯨꯝꯃꯣ ꯌꯥꯔꯦ ꯏꯕꯦꯝꯃ꯫ ꯏꯃꯥꯟꯅꯕꯤꯁꯦ ꯑꯁ, ꯑꯩ ꯌꯥꯝ ꯇꯜꯂꯦ꯫ ꯑꯩ ꯌꯥꯝ ꯇꯜꯂꯦ꯫ ꯔꯁꯝ ꯊꯣꯡꯕ꯭ꯔꯝ ꯂꯥꯏꯔꯦꯅ ꯀꯩꯝꯇ ꯅꯨꯡꯉꯥꯏꯇꯕ ꯇꯧꯒꯅꯨ꯫ ꯑꯩ ꯑꯗꯨꯝ ꯑꯉꯝ ꯉꯝꯕ ꯍꯦꯟꯖꯥꯡ ꯈꯥꯡꯉꯛꯀꯅꯤ꯫ ꯅꯣꯡꯃ ꯁꯦ ꯆꯥ ꯕꯣꯔꯥ ꯍꯣꯇꯦꯜꯗ ꯊꯦꯡꯅꯕ ꯅꯠꯇꯦꯀꯣ ꯑꯩꯈꯣꯏꯗꯣ꯫ ꯀꯩ ꯍꯥꯏꯅꯣ ꯁꯦꯅꯤ ꯀꯣꯏꯖꯝꯅ ꯍꯥꯏꯁꯦ? ꯆꯥ ꯕꯣꯔꯥꯗ ꯊꯦꯡꯅꯕ ꯅꯠꯇꯦ꯫ ꯀꯩ ꯑꯥꯔꯊꯅꯣ? ꯑꯩ ꯒ꯭ꯌꯥꯟ ꯇꯥꯗꯦ꯫ ꯑꯗꯣ ꯗꯥ ꯁꯦꯅꯤ ꯀꯣꯏꯖꯝ, ꯉꯥꯎꯁꯟꯅꯅꯣ, ꯆꯨꯔꯨꯞ ꯊꯛꯀꯅꯣ, ꯈꯪꯉꯕ? ꯐꯨꯔꯛꯀꯅꯤ ꯅꯪ꯫ ꯁꯦꯟꯅꯕꯤꯅꯕ ꯂꯩꯇꯕ꯭ꯔꯣ? ꯁꯦꯟꯅꯕꯤꯌꯨꯔꯣ? ꯐꯨꯗꯠꯂꯨꯔꯣ ꯅꯪ? ꯅꯪ ꯅꯤꯁꯥ ꯆꯥꯒꯅꯨ, ꯆꯨꯔꯨꯞ ꯊꯛꯀꯅꯨ꯫ ꯃꯔꯝ ꯃꯣꯛꯎ, ꯉꯟꯅ ꯉꯟꯅ ꯍꯟꯖꯜꯂꯣ, ꯅꯁꯥ ꯐꯅꯕ ꯍꯣꯠꯅꯧ꯫ ꯈꯪꯉꯦꯗꯅ? ꯑꯩꯈꯣꯏꯁꯨ ꯁꯣꯏ ꯁꯣꯏ ꯂꯥꯛꯆꯕꯗ꯫ ꯆꯥꯛ ꯆꯥꯗ꯭ꯔꯤ꯫ ꯄꯥꯕꯨ, ꯑꯩꯈꯣꯏ ꯀꯌꯥꯝ ꯊꯣꯡꯒꯦ? ꯎꯇꯤ? ꯄꯨꯝꯗ꯭ꯔꯤꯕ ꯎꯇꯤꯗꯣ? ꯂꯩꯁꯥꯕꯤꯒꯤ ꯐꯣꯟꯅꯦꯅ ꯃꯦꯁꯦꯖ ꯑꯝꯇ ꯊꯥꯔꯛꯇꯦ꯫ ꯄꯦꯜꯂꯦ, ꯄꯥꯏꯅꯤꯡꯗ꯭ꯔꯦ ꯑꯝꯇ꯫ ꯃꯌꯥꯝ, ꯂꯥꯏꯚ ꯂꯣꯏꯁꯤꯜꯂꯒꯦ꯫ Thank you so much. Love you, love you, love you. Bye bye. Bye bye ꯇꯧꯔꯁꯤ ꯃꯌꯥꯝ, bye bye ꯇꯧꯔꯣ꯫ ꯐꯤꯂꯝ ꯅꯨꯡꯉꯥꯏꯕ ꯑꯝꯇ ꯍꯥꯏꯔꯛꯑꯣ ꯔꯤꯀꯃꯦꯟ꯫ ꯑꯩ ꯅꯦꯠꯐ꯭ꯂꯤꯛꯁꯀ ꯄ꯭ꯔꯥꯏꯝ ꯚꯤꯗꯤꯑꯣ ꯍꯥꯏꯕ꯭ꯔꯥ, ꯑꯗꯨꯁꯨ ꯍꯥꯞꯄꯦ꯫ ꯃꯌꯥꯝ ꯐꯣꯇꯣ ꯐꯖꯕ ꯑꯃ ꯊꯥꯒꯠꯂꯛꯀꯦ꯫ ꯃꯌꯥꯝ ꯄꯄꯥ, ꯂꯚ ꯌꯨ꯫ ꯑꯩ ꯁ꯭ꯇꯦꯇꯁ ꯊꯝꯒꯦ ꯐꯣꯇꯣ ꯐꯖꯕ ꯑꯃ꯫ Good night. ꯗꯥ ꯔꯁꯇꯝ, ꯅꯪ ꯀꯌꯥꯝ ꯆꯥꯔꯒꯦ? ꯅꯪ ꯀꯌꯥꯝ ꯂꯥꯏꯔꯒꯦ? ꯅꯨꯡꯉꯥꯏꯇꯦ꯫ ꯑꯩꯒꯤꯅꯦ, ꯐꯖꯕ ꯑꯝꯇꯪ ꯈꯜꯂꯛꯑꯣꯀꯣ, ꯐꯣꯇꯣ ꯊꯥꯒꯠꯀꯦꯕ꯫ ꯁꯤ ꯐꯖꯕ꯭ꯔꯥ? ꯁꯤ ꯐꯖꯕ꯭ꯔꯥ? ꯑꯩ ꯐꯤꯒꯔ ꯇꯥꯔꯕꯅꯤ꯫ ꯐꯤꯒꯔ ꯇꯥꯗ꯭ꯔꯣ ꯑꯩꯁꯦ? ꯈꯨꯃꯟ ꯗꯤꯀꯦ꯫ ꯑꯦ, ꯅꯨꯡꯉꯥꯏꯔꯤꯕꯣ ꯈꯨꯃꯟ ꯗꯤꯀꯦꯁꯦ? ꯈꯨꯃꯟ ꯗꯤꯀꯦ, ꯅꯪ ꯉꯥꯛꯀꯣ꯫ ꯑꯩꯒꯤ ꯐꯖꯕ ꯑꯝꯇꯪ ꯈꯜꯂꯝꯃꯨ꯫ ꯁꯤ ꯐꯖꯕ꯭ꯔꯥ? ꯀꯔꯝ ꯐꯖꯩ? ꯂꯣꯏ ꯐꯖꯕ꯭ꯔꯥ ꯑꯩꯁꯦ? ꯁꯤ ꯐꯖꯕ꯭ꯔꯥ? ꯑꯩ ꯐꯤꯒꯔ ꯇꯥꯔꯕꯅꯦ ꯌꯦꯡꯉꯣ ꯇꯣ꯫ ꯇꯥꯗ꯭ꯔꯣ ꯐꯤꯒꯔ? ꯑꯩ ꯐꯤꯒꯔ ꯇꯥꯏ ꯇꯥꯗꯦ ꯍꯥꯏꯔꯣ? ꯇꯥꯏ ꯇꯥꯗꯦ? ꯑꯩ ꯐꯤꯒꯔ ꯇꯥꯔꯕꯅꯦ꯫ ꯑꯦꯁꯇꯦꯠꯇ ꯑꯩ ꯐꯨꯅꯕ ꯇꯝꯕ ꯆꯠꯂꯤ꯫ ꯀꯔꯝ ꯐꯖꯕꯅꯣ ꯈꯪꯗ꯭ꯔꯦꯅꯦ, ꯐꯖꯕ ꯉꯥꯛꯇ ꯉꯥꯏꯔꯦ꯫ ꯁꯤꯒꯤ ꯏꯃꯥꯟꯅꯕꯤꯁꯨ ꯁꯤꯡꯒꯜꯅꯦ꯫ ꯑꯩꯒꯤ ꯐꯖꯕꯁꯦ ꯀꯔꯝꯕꯅꯣ? ꯀꯔꯝ ꯐꯖꯒꯦ ꯑꯍꯥꯟꯕꯒꯤꯗꯣ? ꯑꯩ ꯐꯤꯒꯔ ꯇꯥꯔꯗ꯭ꯔꯣ? ꯐꯤꯒꯔ ꯇꯥꯔ ꯇꯥꯗꯦ ꯍꯥꯏꯔꯣ? ꯑꯩ ꯐꯤꯒꯔ ꯇꯥꯔꯕꯅꯦ꯫ ꯁꯤ ꯌꯥꯏ ꯈꯜꯂꯤ, ꯁꯤꯗꯤ ꯐꯤꯒꯔ ꯇꯥꯔꯕꯅꯦ꯫ ꯌꯥꯝ ꯊꯤ ꯍꯤꯒꯠꯄꯅꯦ ꯑꯩꯁꯦ꯫ ꯑꯁ, ꯐꯖꯕ ꯉꯥꯛꯇꯅꯦ꯫ ꯑꯣꯐꯤꯁꯥꯔ ꯃꯥꯟꯗ꯭ꯔꯣ? ꯁ꯭ꯇꯦꯇꯁ ꯊꯝꯒꯦ ꯇꯧꯕꯅꯦ꯫ ꯁꯤ ꯈꯔ ꯇꯥꯕ ꯑꯃ ꯇꯝꯒꯦ꯫ ꯁꯤꯗꯤ ꯕ꯭ꯂꯔ ꯆꯠꯂꯦ꯫ ꯑꯩ ꯐꯤꯒꯔ ꯇꯥꯕ ꯑꯃ ꯇꯝꯒꯦ꯫ ꯃꯌꯥꯝ, ꯑꯩ ꯑꯝꯇ ꯐꯖꯕ ꯑꯝꯇ ꯈꯜꯂꯨ꯫ ꯂꯦꯝꯕ꯭ꯔꯥ? ꯐꯤ ꯄꯤꯅꯕꯗꯣ ꯀꯩ ꯍꯥꯏꯅꯣ? ꯀꯔꯝꯕꯅ ꯐꯖꯒꯦ ꯃꯌꯥꯝ? ꯑꯩ ꯁ꯭ꯇꯦꯇꯁ ꯊꯝꯒꯦ ꯇꯧꯕꯅꯦ꯫ ꯁꯤ ꯐꯖꯕ꯭ꯔꯥ? ꯐꯖꯗꯦ꯫ ꯁꯤ ꯐꯖꯕ꯭ꯔꯥ? ꯊꯝꯖꯟꯈ꯭ꯔꯒꯦ, ꯃꯊꯪ ꯃꯊꯪ ꯄꯪꯊꯝ ꯇꯧ꯫ ꯁꯤ ꯐꯖꯕ ꯃꯥꯜꯂꯦ꯫ ꯁꯤ ꯊꯝꯃꯒꯦ꯫ ꯁꯤꯒ ꯁꯤꯒ ꯃꯥꯟꯅꯕ꯭ꯔꯥ? ꯁꯤꯒ ꯁꯤꯒ ꯃꯥꯟꯅꯕ꯭ꯔꯥ? ꯍꯩꯃꯥ, 30 ꯁꯦꯀꯦꯟꯗ ꯑꯩꯒꯤ ꯕꯦꯇ꯭ꯔꯤ ꯇꯠ ꯇꯧꯔꯦ꯫ ꯍꯩꯃꯥ, ꯑꯣ ꯃꯥꯏ ꯒꯣꯗ, ꯕꯥꯕꯨ! ꯑꯁ, ꯑꯩꯒꯤ ꯒꯥꯔꯤꯗꯒꯤ ꯄꯥꯋꯔ ꯕꯦꯡꯛ ꯆꯥꯔꯖꯔ ꯂꯧꯊꯣꯛ